ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ngasisu mayamgi nungainabagidamag manipuri horror story amamuk puduna laksari horror story asigi maming khulgi umang lai laibung wari asi hingliba amati sikraba kanagumbi amattaga mari nejadi ai bana wakhana sagacharaga tabidi basinginga pothana bagidamakta semjaba warini hojik mayamda khudol tamjari manipuri horror story khulgi umang lai laibung khul adugi miyoi khudimak yamna nuksi sanana laiminai khul adugi mi ayambana lawu singu tawduna samna hingjabani khul adugi wona lairiba umang lai laibung adu khul adu da siliba turen adugi hek manakta lai umang lai laibung adugi akoiba adu da saura sauraba u kaya hauri u sing adugi manungda haibong mange haino amati hayel pambisu marang kaina hawi laibung adu sahi khudingi oina harawi hanadi sahi khudingi harawa ngamlamdi maramdi umang lai adu harawbada aru aruba polam kaya sangi polam sing adugi manungta khwaidagi maru oiba posangdi sendrang anguba ama yawba sini adubu haujikti sendrang anguba adugi mahutta moidana oina saraga mahut sille asomna sanagi mahut jaigangna sin lupagi mahut pana sin tawduna haujikti sahi khudingi harauri nores khul aduda leipa akhang masani nongma mahakna magi nuksinajabi thangnaba laikai da leibi nupi ama unaba chakhi kanaso hogdi matomta lai mahakna laklibadu nungthilgi pung ani helabani lambida asum satna isai sungangli yum dai thoklak le ai kabita hoida chatke unaraga mabu themlu asumna monda yamna nungaina satlingai khul adugi ahan monbana kauri hai nores kaide nore nangbo mama namong nupidu ngahakta unaruge na tawbani ngarang yam saukhrene amukta tawsinaruge tawbani hono lawjingai khara nolu ha adu nangbu hayengsi sangadro nang mamagi phramda u khara yansi haibabo nangbu sangadro mama sangnida ayuktagi yandiro mani jeki ne robertson ne nakhoi ai humna ayuktagi yalabadi loibasu yaida mama moisu yaudiro hoin hei aisi moiga unaruribani o yai mama yai yalaga loire kaino dubo fare adudi ai mi atopa thiraroi ko hoi mama asumna norestu ahan aduga wari sanaramlaga mag nusinajabi kabita ge manakta lai asumna lakpana kabita hoi gi lekai yoroklei norestu kabita ga ngainasi hainaba mafam maduda ngairi aduga phone tawduna ai lae tholo o hainasu haiki kabita su ikat kanadana adumak thoraklei aduga khulgi labuk chatpagi lambi aduta satna wari sanari kabita kai mathil sage kaino aisibo saksibu nongda kairak sagadoribno anira khatani kaino ayuk amuk nundang amuk aduga karigi hanjin hangiba ha ngasai nangna phone torokpada natro aina injang haikibdo adu haujisu mo haraga loire anira haibu bukai doyege yare wado haningai electricine kaimta hairanu sabitriga message to adum thanaruro nung siriba mi manabidubo nang pa phakre he oiba o ngarangna ichinupi ni hairga haujikna imanabi oikraba ho huran bo namaidane hamuk teraga chafu kote haibado adu thajagadabado ai nati haima ai ngarang ichinupi ni haikraba o adu madi aina halli aduna ichinupi gumani adu aina haidi chumdro o chumba natro chumatine message to adum thanaruro kaironi phagi tobuni ne se ngai khoba aigi imanabagi nupi ni ngarang do imanabado phone pairakte kaidonaba yarogen hangakpaduda sum message to thanarumbane ba hauji so ida basi adum ngangi se ho se farase amabu ere ai lalese ai phambule putara toroge ba asumna noreska kabita gatu mari khara tawnaduna wa hainaraba matung makhoi ani yanaduna wari ngehak sanari
ꯃꯁꯤꯗꯒꯤ ꯅꯣꯔꯦꯁꯇꯨ ꯅꯨꯃꯤꯠ ꯇꯥꯗꯣꯔꯦ ꯍꯜꯂꯒꯦ ꯍꯥꯏꯕꯗꯒꯤ ꯀꯕꯤꯇꯥꯁꯨ ꯍꯣꯏ ꯍꯥꯏꯗꯨꯅ ꯃꯈꯣꯏ ꯑꯅꯤ ꯌꯨꯝꯂꯣꯝꯗ ꯂꯥꯛꯂꯤ꯫ ꯃꯁꯤꯗꯒꯤ ꯀꯕꯤꯇꯥꯕꯨ ꯃꯥꯒꯤ ꯌꯨꯝꯗ ꯊꯤꯜꯂꯝꯂꯒ ꯅꯣꯔꯦꯁꯁꯨ ꯃꯌꯨꯝꯂꯣꯝꯗ ꯂꯥꯛꯏ꯫ ꯃꯇꯝꯗꯨ ꯅꯨꯃꯤꯗꯥꯡ ꯋꯥꯏꯔꯝꯒꯤ ꯃꯝꯂꯤ ꯇꯧꯔꯛꯂꯕꯅꯤ꯫ ꯅꯣꯔꯦꯁ ꯃꯈꯣꯏꯒꯤ ꯈꯨꯜ ꯌꯧꯔꯛꯄꯗ ꯈꯨꯜꯒꯤ ꯂꯥꯏꯕꯨꯡ ꯑꯗꯨꯗ ꯑꯍꯜ ꯂꯃꯟ ꯀꯌꯥ ꯐꯝꯗꯨꯅ ꯂꯥꯏ ꯍꯔꯥꯎꯅꯕꯒꯤ ꯋꯥ ꯇꯥꯟꯅꯔꯝꯃꯤ꯫ ꯃꯗꯨꯗ ꯅꯣꯔꯦꯁꯅ ꯑꯩꯈꯣꯏ ꯈꯨꯜꯒꯤ ꯂꯥꯏ ꯍꯔꯥꯎꯗꯣꯔ ꯃꯥꯜꯂꯤꯅꯤ, ꯐꯔꯦꯗ ꯍꯟꯗꯛꯇꯤ ꯑꯔꯥꯛꯄ ꯅꯨꯄꯤ ꯈꯥꯏꯒꯦ꯫ ꯑꯁꯨꯝꯅ ꯈꯜꯂꯒ ꯃꯣꯟꯗꯥ ꯅꯨꯡꯉꯥꯏꯅ ꯂꯥꯛꯄꯅ ꯃꯍꯥꯛ ꯃꯌꯨꯝ ꯌꯧꯔꯛꯈꯤ꯫ ꯅꯨꯃꯤꯠ ꯑꯗꯨꯃ ꯍꯧꯈ꯭ꯔꯦ꯫ ꯃꯊꯪꯒꯤ ꯅꯣꯡ ꯉꯥꯟꯕꯗ ꯅꯣꯔꯦꯁ ꯉꯔꯥꯡ ꯎ ꯈꯔ ꯌꯥꯟꯁꯤ ꯍꯥꯏꯔꯝꯕ ꯑꯍꯟ ꯑꯗꯨꯒꯤ ꯌꯨꯝꯗ ꯂꯥꯛꯈꯤ꯫ ꯃꯗꯨꯗ ꯃꯥꯒꯤ ꯃꯃꯥꯟꯅꯕ ꯖꯦꯀꯤ ꯑꯃꯗꯤ ꯔꯣꯕꯥꯔꯠꯁꯟ ꯁꯨꯃꯥꯡꯗ ꯂꯩꯔꯝꯃꯤ꯫ ꯃꯗꯨꯗ ꯖꯦꯀꯤꯅ ꯍꯣꯔꯦꯟ ꯊꯕꯛ ꯁꯨꯕ ꯂꯣꯏꯔꯒ ꯇꯞꯅ ꯁꯦꯟ ꯂꯧꯔꯝꯗꯥꯏꯗꯨꯗ ꯂꯥꯛꯑꯗꯤ ꯐꯗꯧꯕ꯫ ꯍꯣꯏꯅꯦ, ꯑꯗꯨꯅ ꯐꯔꯗ꯭ꯔꯥ? ꯑꯩꯕꯨ ꯌꯨꯝꯗ ꯊꯕꯛꯁꯨ ꯂꯩꯍꯧꯋꯤ, ꯍꯜꯂꯁꯤꯔꯅꯦ? ꯑꯁꯨꯝꯅ ꯃꯈꯣꯏ ꯐꯥꯒꯤ ꯇꯧꯅꯗꯨꯅ ꯋꯥ ꯅꯣꯛꯏ꯫ ꯃꯁꯤꯗꯒꯤ ꯃꯈꯣꯏ ꯐ꯭ꯔꯥꯝꯗ ꯂꯥꯛꯇꯨꯅ ꯎ ꯀꯌꯥ ꯌꯥꯜꯂꯤ꯫ ꯎ ꯌꯥꯟꯅ ꯅꯣꯔꯦꯁꯅ ꯃꯥꯃꯥ, ꯉꯔꯥꯡ ꯈꯨꯟꯒꯤ ꯂꯥꯏꯕꯨꯡꯗ ꯑꯍꯟ ꯃꯌꯥꯝ ꯑꯃ ꯂꯥꯏ ꯍꯔꯥꯎꯅꯕꯒꯤꯔ ꯀꯩꯅꯣ ꯋꯥ ꯇꯥꯟꯅꯍꯧꯔꯤ꯫ ꯑꯗꯨꯕꯨ ꯂꯥꯏ ꯍꯔꯥꯎꯕꯒꯤꯔꯣ? ꯃꯥꯅꯤ, ꯍꯔꯥꯎꯔꯅꯤ꯫ ꯍꯟꯗꯛ ꯂꯥꯛꯏꯕ ꯐꯥꯏꯔꯦꯟꯒꯤ 19ꯅꯤ ꯄꯥꯟꯕ ꯂꯩꯕꯥꯛ ꯄꯣꯛꯄ ꯅꯨꯃꯤꯠꯁꯤꯗꯒꯤ ꯍꯧꯔꯒꯗꯕꯅꯤꯀꯣ꯫ ꯑꯍꯟ ꯑꯗꯨꯒꯤ ꯋꯥꯗꯨ ꯇꯥꯕꯗ ꯖꯦꯀꯤꯅ ꯃꯥꯃꯥ, ꯑꯗꯨꯗꯤ ꯂꯥꯏ ꯍꯔꯥꯎꯕ ꯂꯣꯏꯔꯒ ꯌꯥꯎꯁꯪ ꯑꯃꯨꯛ ꯅꯩꯕ ꯌꯥꯔꯦꯅ ꯑꯗꯨꯗꯤ? ꯌꯥꯔꯦ ꯏꯕꯨꯡꯉꯣ꯫ ꯑꯁꯨꯝꯅ ꯋꯥꯔꯤ ꯁꯥꯟꯅ ꯎ ꯌꯥꯜꯂꯤꯕꯁꯤꯡ ꯑꯗꯨ ꯌꯥꯎꯁꯪꯒꯤ ꯋꯥꯔꯤ ꯅꯨꯡꯉꯥꯏꯕ ꯀꯌా ꯄꯨꯊꯣꯛꯅꯗꯨꯅ ꯂꯤꯅꯗꯨꯅ ꯎ ꯑꯗꯨ ꯌꯥꯟꯈꯤ꯫ ꯃꯇꯝꯗꯤ ꯑꯁꯨꯝ ꯍꯧꯖꯤꯟꯈꯤꯕꯅ ꯈꯨꯜꯒꯤ ꯂꯥꯏ ꯍꯔꯥꯎꯕ ꯅꯨꯃꯤꯠ ꯑꯗꯨ ꯑꯣꯏꯔꯛꯈꯤ꯫ ꯈꯨꯜ ꯑꯗꯨꯒꯤ ꯂꯥꯏ ꯍꯔꯥꯎꯕ ꯅꯨꯃꯤꯠ 6ꯅꯤ ꯁꯨꯕ ꯅꯨꯃꯤꯠꯇ ꯃꯥꯏꯕꯤꯅ ꯂꯩꯃꯥꯡ ꯐꯟꯕꯗ ꯂꯩꯕꯥꯎ ꯑꯃ ꯆꯦꯜꯂꯛꯈꯤ꯫ ꯍꯟꯗꯛꯀꯤ ꯏꯕꯨꯙꯧ ꯏꯕꯦꯟꯙꯧ ꯑꯅꯤ ꯍꯔꯥꯎꯕ ꯑꯁꯤꯗ ꯈꯨꯜ ꯑꯁꯤ ꯃꯤꯁꯤ ꯃꯤꯅꯥ ꯊꯣꯛꯀꯗꯧꯔꯤ꯫ ꯃꯔꯝ ꯑꯗꯨꯅ ꯈꯨꯜ ꯑꯁꯤꯒꯤ ꯏꯃꯣꯝꯁꯤꯡꯁꯨ ꯍꯦꯗꯣꯏ ꯍꯦꯔꯥꯎ ꯀꯥꯐꯗꯦ꯫ ꯄꯥꯔꯤ ꯑꯣꯏꯕ ꯅꯈꯣꯏꯁꯨ ꯑꯁꯥꯎ ꯄꯔꯩꯅꯕ ꯅꯔꯦꯡ ꯅꯃꯥꯟꯅꯕꯒ ꯃꯨꯛꯅꯕ ꯐꯠꯇꯦ꯫ ꯀꯔꯤꯒꯨꯝꯕ ꯇꯧꯔꯨꯔꯕꯗꯤ ꯈꯨꯜ ꯑꯁꯤ ꯊꯣꯡ ꯍꯥꯡꯂꯅꯤ, ꯑꯆꯪ ꯊꯣꯡ ꯊꯤꯡꯂꯒꯅꯤ, ꯆꯦꯛꯁꯤꯟꯅ ꯂꯩꯌꯣ꯫ ꯑꯁꯤꯒꯨꯝꯂꯕ ꯃꯥꯏꯕꯤꯒꯤ ꯂꯩꯕꯥꯎ ꯑꯁꯤꯗ ꯈꯨꯟꯖꯥ ꯃꯌꯥꯝ ꯑꯗꯨ ꯅꯨꯡꯉꯥꯏꯅꯔꯝꯗꯦ꯫ ꯍꯥꯏꯔꯤꯕ ꯅꯨꯃꯤꯠ ꯑꯁꯤꯒꯤ ꯅꯨꯃꯤꯗꯥꯡꯗ ꯂꯥꯏꯕꯨꯡ ꯑꯗꯨꯒꯤ ꯖꯒꯣꯏ ꯁꯥꯕ ꯂꯥꯛꯄꯤ ꯅꯨꯄꯤ ꯃꯆꯥ ꯑꯃꯗ ꯑꯇꯣꯞꯄ ꯂꯝꯗꯒꯤ ꯂꯥꯛꯄ ꯃꯈꯣꯏ ꯄꯥꯈꯪ ꯃꯆꯥ ꯈꯔꯅ ꯀꯥꯔꯟ ꯇꯥꯏ ꯍꯥꯏꯕꯗꯒꯤ ꯈꯠꯅ ꯆꯩꯅꯕ ꯊꯣꯛꯈꯤ꯫ ꯑꯇꯣꯞꯄ ꯈꯨꯜꯗꯒꯤ ꯂꯥꯏ ꯍꯔꯥꯎꯕ ꯌꯦꯡꯕ ꯂꯥꯛꯏꯕ ꯄꯥꯈꯪ ꯃꯆꯥꯁꯤꯡ ꯑꯗꯨꯒꯤ ꯃꯔꯛꯇ ꯑꯃꯗꯤ ꯈꯔ ꯊꯤꯅ ꯁꯣꯛꯈꯤ꯫ ꯑꯗꯨꯕꯨ ꯈꯨꯜ ꯑꯗꯨꯒꯤ ꯑꯍꯜ ꯂꯃꯟ ꯃꯌꯥꯝꯅ ꯈꯟꯅꯕ ꯑꯗꯨ ꯈꯥꯝꯗꯣꯛꯅꯈꯤ꯫ ꯑꯗꯨꯕꯨ ꯑꯁꯣꯛ ꯑꯄꯟ ꯅꯪꯂꯤꯕ ꯄꯥꯈꯪ ꯃꯆꯥꯁꯤꯡ ꯑꯗꯨꯗꯤ ꯌꯥꯝꯅ ꯁꯥꯎꯅꯈꯤ꯫ ꯃꯔꯝ ꯑꯗꯨꯅ ꯁꯣꯏꯗꯅ ꯂꯃꯟ ꯈꯨꯝꯒꯅꯤ ꯍꯥꯏꯅ ꯈꯜꯂꯒ ꯃꯈꯣꯏ ꯂꯥꯏꯕꯨꯡ ꯑꯗꯨ ꯊꯥꯗꯣꯛꯂꯒ ꯃꯌꯨꯝꯗ ꯍꯟꯈꯤ꯫ ꯑꯁꯨꯝꯅ ꯅꯨꯃꯤꯠ ꯀꯌꯥꯅꯤ ꯂꯥꯏ ꯍꯔꯥꯎꯔꯛꯄꯅ ꯍꯧꯖꯤꯛꯇꯤ ꯂꯥꯏꯔꯣꯏ ꯅꯨꯃꯤꯠ ꯑꯣꯏꯔꯛꯂꯤ꯫ ꯅꯨꯃꯤꯠꯇꯨꯗꯤ ꯃꯤꯁꯨ ꯑꯁꯨꯛꯀꯤ ꯃꯇꯤꯛ ꯌꯥꯝꯈꯤ꯫ ꯃꯌꯥꯝ ꯄꯨꯝꯅꯃꯛ ꯂꯥꯏꯔꯣꯏꯒꯤ ꯇꯥꯡꯈꯨꯜ ꯅꯨꯔꯥꯕꯤꯒꯤ ꯀꯨꯝꯍꯩ ꯌꯦꯡꯅꯕꯒꯤꯗꯃꯛ ꯂꯥꯛꯅꯕ ꯃꯤꯌꯥꯝꯅ ꯂꯥꯏꯕꯨꯡ ꯑꯗꯣ ꯆꯣꯜꯂꯔꯤ꯫ ꯁꯣꯝꯗ ꯉꯍꯥꯟ ꯐꯨꯅꯈꯤꯕ ꯑꯇꯣꯞꯄ ꯂꯝꯗꯒꯤ ꯂꯥꯛꯄ ꯃꯈꯣꯏ ꯄꯥꯈꯪ ꯃꯆꯥꯁꯤꯡ ꯑꯗꯨ ꯋꯥ ꯇꯥꯟꯅꯔꯤ꯫ ꯚꯥꯏ, ꯑꯩꯈꯣꯏ ꯇꯨꯃꯤꯟꯅ ꯁꯨꯝ ꯂꯩꯔꯁꯤ ꯍꯥꯏꯔꯣ? ꯀꯩꯗꯧꯕꯒꯤ ꯂꯩꯗꯣꯏꯅꯣ? ꯋꯥꯔꯛ ꯋꯥꯇꯦꯝꯕ ꯌꯥꯝꯅ ꯍꯩꯕ ꯂꯩꯀꯥꯏꯗꯨꯗꯤꯅꯦ ꯈꯔ ꯋꯥꯍꯟꯕ ꯇꯥꯔꯦꯗꯅ꯫ ꯑꯗꯨ ꯀꯃꯥꯏꯅ ꯋꯥꯍꯟꯗꯣꯏꯅꯣꯕ? ꯑꯩꯈꯣꯏꯗꯤ ꯃꯤ 4 ꯈꯛꯇꯅꯤ, ꯃꯣꯏꯒꯤꯗꯤ ꯃꯌꯥꯝꯅꯤ꯫ ꯅꯣꯏꯁꯤꯗꯤꯕ, ꯑꯩ ꯋꯥ ꯍꯥꯏꯒꯦꯁꯦ꯫ ꯎꯃꯪ ꯂꯥꯏ ꯍꯔꯥꯎꯕꯗꯅꯦ ꯂꯥꯏ ꯃꯄꯨꯡ ꯐꯥꯅ ꯂꯣꯏꯁꯤꯟꯗꯕꯁꯦ ꯂꯩꯀꯥꯏ ꯈꯨꯜꯗꯣ ꯃꯤꯁꯤ ꯃꯤꯅꯥ ꯑꯋꯥ ꯑꯅꯥ ꯅꯪꯂꯤꯕꯅꯤ꯫ ꯑꯗꯨꯅ ꯉꯁꯤ ꯃꯈꯣꯏꯒꯤ ꯂꯥꯏꯔꯣꯏꯅꯤꯗꯅ, ꯃꯗꯣ ꯑꯩꯈꯣꯏꯅ ꯀꯥꯔꯟ ꯇꯥꯔꯒ ꯃꯄꯨꯡ ꯐꯥꯔꯣꯏꯗꯕꯅꯤ꯫ ꯀꯃꯥꯏꯅ ꯀꯥꯔꯟ ꯇꯥꯗꯣꯏꯕ? ꯁꯤꯕꯒꯤ ꯊꯕꯛꯇꯨꯃ ꯑꯩ ꯆꯤꯟꯐꯥ ꯄꯨꯗꯦ ꯀꯣ, ꯍꯩꯔꯣꯏ꯫ ꯅꯣꯏꯁꯤꯗꯤꯕ, ꯄꯪꯉꯤꯍꯦ꯫ ꯑꯩ ꯍꯥꯏꯒꯦꯁꯦ, ꯙꯤꯔꯦꯟ, ꯅꯪꯅ ꯍꯣꯔꯦꯟ ꯇꯥꯟꯖꯥ ꯌꯦꯡꯉꯒ ꯃꯈꯣꯏꯒꯤ ꯖꯦꯅꯦꯔꯦꯇꯔꯒꯤ ꯋꯥꯌꯔ ꯃꯌꯥꯝꯗꯣ ꯀꯛꯊꯠꯂꯨ꯫ ꯑꯗꯨꯗꯒꯤꯗꯤ ꯂꯥꯏꯕꯨꯡ ꯑꯗꯨ ꯃꯝꯂꯅꯤꯗꯅ꯫ ꯏꯟꯖꯤꯟꯁꯨ ꯃꯨꯠꯇꯕꯅꯤꯅ ꯀꯗꯥꯏꯗ ꯁꯣꯏꯔꯤꯕꯅꯣ ꯍꯥꯏꯗꯅ ꯃꯈꯣꯏ ꯀꯣꯏꯊꯤ ꯊꯤꯕꯗ ꯃꯀꯣꯛ ꯆꯥꯏꯔꯗꯕꯅꯤ꯫ ꯃꯇꯝꯗꯨꯗ ꯑꯩꯈꯣꯏ ꯑꯍꯨꯝꯅ ꯂꯥꯏꯕꯨꯡꯗꯨꯗ ꯆꯦꯡꯁꯤꯜꯂꯒ ꯑꯐꯪꯒ ꯐꯨꯒꯗꯕꯅꯤ꯫ ꯑꯗꯨꯒ ꯑꯩꯈꯣꯏꯗꯤꯅꯦ ꯀꯨꯏꯊꯕ ꯌꯥꯗꯦ, ꯁꯠ ꯂꯥꯛꯀꯗꯕ꯫ ꯍꯣꯏꯁꯦ, ꯐꯔꯦꯁꯦ, ꯅꯪꯅ ꯌꯥꯝꯅ ꯅꯨꯡꯉꯥꯏꯇ꯭ꯔꯕꯅꯤ나 ꯑꯩꯈꯣꯏ ꯃꯌꯥꯝꯅ ꯃꯇꯦꯡ ꯄꯥꯡꯉꯒ ꯂꯣꯏꯔꯦ ꯀꯩꯅꯣ꯫ ꯑꯁꯨꯝꯅ ꯉꯍꯥꯟꯒꯤ ꯊꯧꯗꯣꯛ ꯑꯗꯨꯗ ꯌꯥꯝꯅ ꯊꯤꯅ ꯁꯣꯛꯇꯨꯅ ꯂꯩꯈꯤꯕ ꯅꯨꯄꯥ ꯑꯗꯨꯅ ꯍꯥꯏꯔꯤꯕ ꯋꯥꯐꯝ ꯑꯗꯨ ꯌꯥꯅꯈꯤ꯫ ꯂꯥꯏꯕꯨꯡ ꯑꯗꯨꯗ ꯂꯩꯔꯤꯕ ꯃꯤꯌꯥꯝꯅ ꯇꯥꯡꯈꯨꯜ ꯅꯨꯔꯥꯕꯤꯒꯤ ꯀꯨꯝꯍꯩ ꯑꯗꯨ ꯅꯣꯛꯇꯨꯅ ꯌꯦꯡꯅꯔꯤ꯫ ꯑꯁꯨꯝꯅ ꯃꯌꯥꯝꯅ ꯍꯔꯥꯎ ꯃꯊꯣꯏ ꯀꯥꯅꯔꯤꯉꯩ ꯇꯥꯟꯖꯥ ꯌꯦꯡꯂꯒ ꯙꯤꯔꯦꯟꯅ ꯖꯦꯅꯦꯔꯦꯇꯔꯅ ꯂꯩꯔꯤꯕ ꯃꯐꯝ ꯑꯗꯨꯗ ꯆꯪꯁꯤꯜꯂꯛꯏ꯫ ꯑꯗꯨꯒ ꯃꯈꯨꯠꯇ ꯔꯕꯔ ꯒ꯭ꯂꯣꯞ ꯑꯃ ꯎꯞꯂꯒ
ꯊꯧꯔꯕ ꯀꯣꯟꯆꯞ ꯀꯥꯇꯤ ꯑꯃꯅ ꯖꯦꯅꯦꯔꯦꯇꯔ ꯑꯗꯨꯒꯤ ꯌꯥꯝꯂꯕ ꯋꯥꯌꯔ ꯆꯕꯨꯜ ꯑꯃ ꯃꯍꯥꯛꯅ ꯀꯛꯊꯠꯈꯤ꯫ ꯑꯁꯨꯝꯅ ꯙꯤꯔꯦꯟꯅ ꯋꯥꯌꯔ ꯑꯗꯨ ꯍꯦꯛ ꯀꯛꯊꯠꯄꯒ ꯂꯥꯏꯕꯨꯡ ꯑꯗꯨ ꯑꯍꯤꯡꯒꯨꯝꯅ ꯃꯝꯈ꯭ꯔꯦ꯫ ꯃꯥꯌꯦꯞꯀꯤ ꯅꯤꯜ ꯈꯣꯡꯂꯝꯕ ꯄꯨꯝꯅꯃꯛ ꯇꯨꯃꯤꯟꯅ ꯂꯩꯈꯤ꯫ ꯊꯥꯜꯂꯝꯕ ꯃꯩꯉꯥꯟꯅ ꯈꯪꯃꯝ ꯃꯝꯈꯤꯕ ꯈꯣꯡꯂꯝꯕ ꯃꯥꯌꯦꯞꯀꯤ ꯑꯍꯧꯕ ꯃꯈꯣꯜꯅ ꯆꯞ ꯂꯦꯞꯈꯤꯕ ꯑꯗꯨꯗ ꯂꯥꯏꯕꯨꯡ ꯑꯗꯨꯗ ꯂꯩꯔꯝꯕ ꯃꯤꯌꯥꯝ ꯑꯗꯨ ꯋꯥ ꯂꯥꯎꯅ ꯃꯔꯥꯡ ꯂꯥꯡꯅꯔꯛꯏ꯫ ꯇꯥꯟꯖꯥ ꯑꯗꯨꯗ ꯅꯨꯄꯤ ꯑꯃꯅ ꯀꯟꯅ ꯂꯥꯎꯔꯛꯏ꯫ ꯃꯗꯨꯗ ꯃꯌꯥꯝꯅ ꯀꯩꯗꯧꯔꯒꯦ ꯍꯥꯏꯗꯨꯅ ꯍꯪꯉꯛꯄꯗ ꯀꯅꯥꯒꯨꯝꯕ ꯑꯃꯅ ꯃꯁꯥ ꯁꯣꯛꯂꯛꯏ ꯍꯥꯏꯗꯨꯅ ꯀꯞꯄꯒ ꯍꯥꯏꯔꯛꯏ꯫ ꯃꯗꯨꯗꯒꯤ ꯂꯩꯔꯤꯕ ꯃꯌꯥꯝ ꯑꯗꯨꯅ ꯃꯩ ꯄꯥꯟꯅꯔꯤꯕ ꯃꯤꯑꯣꯏꯁꯤꯡ ꯑꯗꯨꯗ ꯆꯦꯛꯁꯤꯟꯅ ꯃꯩ ꯁꯤꯟꯅꯗꯦ ꯍꯥꯏꯗꯨꯅ ꯆꯩꯕ ꯍꯧꯅꯔꯛꯂꯤ꯫ ꯇꯥꯟꯖꯥ ꯑꯗꯨꯗ ꯃꯈꯣꯏ ꯅꯨꯄꯥ ꯈꯔ ꯑꯃꯨꯛ ꯃꯊꯣꯡ ꯃꯔꯝ ꯈꯪꯗꯅ ꯐꯨꯅꯔꯛꯏ꯫ ꯇꯧꯔꯤꯕ ꯃꯑꯣꯡ ꯑꯁꯤꯗ ꯂꯩꯔꯤꯕ ꯃꯤꯌꯥꯝ ꯑꯗꯨ ꯄꯨꯡꯂꯥꯡ ꯂꯥꯡꯂꯦ꯫ ꯑꯗꯨꯕꯨ ꯃꯥꯒꯤ ꯑꯌꯥꯎꯕ ꯐꯣꯟꯁꯤꯡ ꯑꯗꯨꯗꯒꯤ ꯀꯥꯞꯊꯣꯔꯛꯄ ꯐ꯭ꯂꯥꯁ ꯂꯥꯏꯠꯀꯤ ꯃꯉꯥꯜ ꯑꯗꯨꯅ ꯂꯥꯏꯕꯨꯡ ꯑꯗꯨ ꯈꯔꯗꯤ ꯉꯥꯜꯂꯤ, ꯑꯗꯨꯕꯨ ꯃꯄꯨꯡ ꯐꯥꯕꯗꯤ ꯑꯣꯏꯗꯦ꯫ ꯁꯣꯝꯗꯅ ꯖꯦꯅꯦꯔꯦꯇꯔ ꯄꯥꯟꯅꯔꯤꯕꯁꯤꯡ ꯑꯗꯨ ꯃꯀꯣꯛ ꯆꯥꯏꯔꯦ꯫ ꯏꯟꯖꯤꯟꯁꯨ ꯃꯨꯠꯇꯦ, ꯃꯩꯁꯨ ꯂꯥꯛꯇꯦ꯫ ꯀꯔꯥꯏꯗ ꯁꯣꯏꯔꯤꯕꯅꯣ ꯍꯥꯏꯗꯨꯅ ꯋꯥꯌꯔꯗ ꯑꯃꯨꯛ ꯆꯦꯛ ꯇꯧꯕ ꯍꯧꯔꯛꯏ꯫ ꯃꯇꯝ ꯑꯗꯨꯗ ꯂꯥꯏꯕꯨꯡꯗ ꯄꯨꯔꯤꯕ ꯌꯥꯝꯂꯕ ꯋꯥꯌꯔ ꯃꯌꯥꯝ ꯑꯗꯨ ꯀꯛꯂꯒ ꯂꯩꯔꯝꯈꯤ꯫ ꯃꯗꯨꯗ ꯃꯩ ꯄꯥꯟꯅꯔꯤꯕꯁꯤꯡ ꯑꯗꯨꯅ ꯌꯥꯝꯅ ꯊꯨꯅ ꯁꯦꯝꯗꯨꯅ ꯂꯥꯏꯕꯨꯡ ꯑꯗꯣ ꯃꯩ ꯉꯥꯜꯍꯜꯂꯤ꯫ ꯃꯩ ꯂꯥꯛꯂꯕ ꯑꯗꯨꯗꯗꯤ ꯂꯥꯏꯕꯨꯡꯗ ꯈꯟꯅꯔꯤꯕꯁꯤꯡ ꯑꯗꯨ ꯃꯌꯥꯝꯅ ꯆꯪꯗꯨꯅ ꯈꯥꯝꯗꯣꯛꯅꯈꯤ꯫ ꯇꯥꯟꯖꯥ ꯑꯗꯨꯗꯗꯤ ꯃꯐꯝ ꯑꯗꯨꯗ ꯂꯥꯛꯂꯝꯕ ꯃꯈꯣꯏ ꯃꯃꯥꯟꯅꯕ ꯃꯔꯤ ꯑꯗꯨꯗꯤ ꯉꯁꯥꯏꯅ ꯆꯠꯈ꯭ꯔꯕꯅꯤ꯫ ꯃꯈꯣꯏꯅ ꯐꯨꯔꯝꯕ ꯃꯤꯁꯤꯡ ꯑꯗꯨꯅ ꯃꯈꯣꯏ ꯃꯁꯦꯜ ꯑꯃꯒ ꯑꯃꯒ ꯊꯥꯡꯖꯤꯟꯅꯗꯨꯅ ꯈꯠꯅꯍꯧꯈꯤꯕꯅꯤ꯫ ꯑꯗꯨꯕꯨ ꯂꯥꯏꯒꯤ ꯀꯃꯤꯇꯤꯅ ꯈꯠꯅꯔꯤꯕ ꯑꯗꯨ ꯃꯄꯨꯡ ꯐꯥꯅ ꯐꯥꯖꯤꯟꯗꯨꯅ ꯂꯥꯏ ꯍꯔꯥꯎꯕ ꯑꯗꯨ ꯃꯈꯥ ꯇꯥꯅ ꯆꯠꯊꯈꯤ꯫ ꯑꯗꯨꯕꯨ ꯅꯨꯃꯤꯠ ꯑꯗꯨꯗ ꯇꯥꯡꯈꯨꯜ ꯁꯥꯔꯤꯕ ꯃꯥꯏꯕ ꯑꯗꯨꯁꯨ ꯑꯁꯣꯛ ꯑꯄꯟ ꯈꯔꯗꯤ ꯅꯪꯈꯤ꯫ ꯑꯁꯨꯝꯅ ꯂꯥꯏ ꯍꯔꯥꯎꯕ ꯑꯗꯨꯗ ꯊꯣꯛꯈ꯭ꯔꯤꯕ ꯊꯧꯗꯣꯛ ꯑꯗꯨꯅ ꯃꯔꯝ ꯑꯣꯏꯔꯒ ꯃꯥꯏꯕ ꯃꯥꯏꯕꯤꯁꯤꯡ ꯑꯗꯣ ꯃꯀꯣꯛ ꯉꯥꯎꯔꯤ꯫ ꯂꯥꯏꯒꯤ ꯊꯧꯔꯝ ꯑꯗꯨ ꯀꯗꯥꯏ ꯐꯥꯎꯕ ꯇꯧꯈ꯭ꯔꯕꯅꯣ, ꯀꯔꯤ ꯋꯥꯠꯂꯤꯕꯒꯦ ꯍꯥꯏꯕꯗꯨ ꯑꯃꯠꯇ ꯃꯊꯣꯡ ꯃꯔꯝ ꯈꯪꯗ꯭ꯔꯦ꯫ ꯑꯁꯨꯝꯅ ꯈꯨꯜ ꯑꯗꯨꯒꯤ ꯂꯨꯔꯕ ꯂꯥꯏ ꯑꯗꯨ ꯃꯐꯝ ꯃꯔꯥꯡ ꯈꯪꯗꯅ ꯂꯣꯏꯁꯤꯟꯈꯤ꯫ ꯑꯗꯨꯕꯨ ꯂꯥꯏ ꯍꯔꯥꯎꯕ ꯂꯣꯏꯔꯕ ꯃꯇꯨꯡ ꯅꯨꯃꯤꯠ ꯑꯗꯨꯒꯤ ꯊꯧꯗꯣꯛ ꯑꯗꯨ ꯀꯔꯝꯅ ꯊꯣꯛꯈꯤꯕꯅꯣ ꯍꯥꯏꯅ ꯃꯌꯥꯝꯅ ꯈꯟꯅ ꯅꯩꯅꯈꯤ꯫ ꯑꯗꯨꯕꯨ ꯀꯅꯥꯅꯁꯨ ꯃꯗꯨꯒꯤ ꯂꯪꯂꯥ ꯂꯪꯖꯤꯟ ꯄꯨꯊꯣꯛꯄ ꯉꯝꯂꯝꯈꯤꯗꯦ꯫ ꯅꯨꯃꯤꯠ ꯑꯗꯨꯒꯤ ꯃꯩ ꯄꯥꯟꯅꯔꯤꯕ ꯅꯟꯗ ꯕꯥꯕꯨꯗ ꯂꯥꯏ ꯁꯦꯂꯨꯡꯕꯅ "ꯏꯕꯨꯡꯉꯣ, ꯅꯨꯃꯤꯠꯇꯨꯒꯤ ꯍꯣꯗꯣꯅꯥꯗꯨ ꯅꯈꯣꯏꯅ ꯃꯩꯗꯨ ꯃꯨꯠꯊꯠꯂꯝꯗ꯭ꯔꯕꯗꯤ ꯀꯔꯤꯝꯇ ꯊꯣꯛꯂꯝꯂꯣꯏꯗꯕꯅꯤ꯫ ꯅꯈꯣꯏꯅ ꯃꯩꯗꯨ ꯐꯖꯅ ꯁꯤꯟꯅꯗꯕꯗꯒꯤ ꯊꯣꯛꯂꯤꯕ ꯊꯧꯗꯣꯛꯅꯤꯅꯦ꯫ ꯏꯄꯜ, ꯑꯗꯨꯝꯅ ꯑꯩꯈꯣꯏꯗ ꯍꯦꯛꯇ ꯊꯪꯖꯤꯟꯕꯗꯤ ꯑꯩꯈꯣꯏꯁꯨ ꯌꯥꯅꯤꯡꯗꯦ꯫ ꯑꯩꯈꯣꯏꯁꯨ ꯌꯥꯝꯅ ꯆꯦꯛꯁꯤꯟꯅꯗꯤ ꯁꯦꯟꯅꯖꯔꯤꯕꯅꯤ꯫ ꯅꯨꯃꯤꯠ ꯑꯗꯨꯒꯤ ꯊꯧꯗꯣꯛꯇꯨ ꯀꯅꯥꯒꯨꯝꯕ ꯈꯔꯅ ꯁꯤꯟꯅꯔꯒ ꯑꯇꯝꯅꯅ ꯇꯧꯈꯤꯕꯅꯤ꯫ ꯂꯥꯏꯕꯨꯡꯒꯤ ꯑꯗꯨꯛ ꯌꯥꯝꯈ꯭ꯔꯕ ꯋꯥꯌꯔꯗꯨ ꯃꯈꯣꯏꯅ ꯀꯛꯊꯠꯂꯝꯕꯅꯤ꯫ ꯑꯗꯨꯅ ꯑꯩꯈꯣꯏꯁꯨ ꯀꯣꯏꯊꯤ ꯊꯤꯔꯤꯉꯩ ꯃꯇꯝ ꯈꯔ ꯂꯥꯏꯕꯨꯡꯗꯣ ꯃꯝꯈꯤꯕꯒꯤ ꯋꯥꯅꯤ꯫ ꯇꯥꯟꯖꯥ ꯑꯗꯨꯗ ꯂꯥꯏꯕꯨꯡ ꯑꯗꯨꯒꯤ ꯐꯥꯏꯅꯥꯟꯁꯤꯌꯦꯜ ꯑꯣꯏꯔꯤꯕ ꯃꯣꯍꯣꯟꯅ "ꯑꯗꯣ ꯏꯕꯨꯡꯉꯣ, ꯖꯦꯅꯦꯔꯦꯇꯔꯗꯨ ꯑꯃ ꯌꯥꯗ꯭ꯔꯕꯁꯨ ꯑꯃ ꯄꯥꯟꯈꯠꯄ ꯌꯥꯗ꯭ꯔꯣ? ꯃꯗꯨ ꯌꯥꯅꯅꯕ ꯅꯠꯇ꯭ꯔꯣ ꯅꯈꯣꯏꯅ ꯏꯟꯖꯤꯟ ꯑꯅꯤ ꯈꯤꯜꯂꯤꯕꯗꯣ?" "ꯇꯥꯗ, ꯑꯩꯅ ꯍꯥꯏꯖꯔꯤꯕꯁꯤ ꯃꯌꯥꯝꯅ ꯚꯥꯞ ꯇꯥꯕꯤꯗ꯭ꯔꯦ꯫ ꯑꯩꯅ ꯍꯥꯏꯖꯔꯤꯕꯅ ꯏꯟꯖꯤꯟꯗ ꯁꯣꯏꯕ ꯅꯠꯇꯦ, ꯋꯥꯌꯔꯗꯨ ꯀꯛꯂꯝꯕꯗꯒꯤ ꯃꯩꯗꯨ ꯂꯥꯛꯇꯕꯅꯤ ꯍꯥꯏꯖꯕꯒꯤ ꯋꯥꯅꯤ꯫ ꯃꯗꯨꯗ ꯐꯥꯏꯅꯥꯟꯁꯤꯌꯦꯜ ꯑꯣꯏꯔꯤꯕ ꯃꯣꯍꯣꯟꯅ "ꯈꯪꯗꯦ, ꯅꯨꯃꯤꯠꯇꯨꯒꯤ ꯊꯧꯗꯣꯛꯇꯣ ꯅꯪꯅ ꯃꯩ ꯃꯨꯠꯍꯟꯕꯗꯒꯤ ꯊꯣꯛꯈ꯭ꯔꯤꯕ ꯊꯧꯗꯣꯛꯅꯤ꯫ ꯑꯗꯨꯅ ꯅꯪꯒꯤ ꯐꯪꯒꯗꯕ ꯁꯦꯟ ꯑꯗꯨ ꯁꯔꯨꯛ 3 ꯊꯣꯛꯂꯒ 2ꯈꯛ ꯄꯤꯕ ꯇꯥꯔꯦꯍꯦ." "ꯇꯥꯗ, ꯑꯗꯨꯗꯤ ꯀꯗꯥꯏꯗꯒꯤ ꯌꯥꯔꯗꯒꯦ? ꯑꯩꯒꯤ ꯁꯦꯟꯗꯨꯗꯤ ꯁꯨꯅꯕ ꯑꯗꯨꯝ ꯄꯤꯊꯣꯛꯄꯤꯌꯨꯗ, ꯅꯠꯇ꯭ꯔꯗꯤ ꯋꯥ ꯀꯥꯏꯅꯔꯛꯀꯅꯤꯀꯣ." "ꯀꯔꯤ ꯋꯥ ꯀꯥꯏꯅꯕ ꯍꯥꯏꯗꯤ? ꯅꯪꯅ ꯃꯩꯗꯨ ꯁꯦꯟꯅꯔꯝꯃꯗꯤ ꯊꯣꯛꯂꯤꯕ ꯊꯧꯗꯣꯛꯇꯨ ꯊꯣꯛꯈꯤꯗ꯭ꯔꯣ?" "ꯌꯥꯔꯦ ꯇꯥꯗ ꯍꯣꯏꯒꯤ ꯂꯥꯏ ꯍꯔꯥꯎꯕꯗꯅꯦ ꯆꯍꯤ ꯈꯨꯗꯤꯡꯒꯤ ꯑꯩ ꯃꯩ ꯊꯥꯜꯗꯨꯅ ꯂꯥꯛꯂꯤꯕꯅꯤ, ꯑꯗꯨꯁꯨꯅꯦ ꯑꯍꯣꯡꯕ ꯃꯃꯜꯗ꯫ ꯌꯥꯔꯦ, ꯑꯩꯒꯤ ꯁꯦꯟꯗꯣ ꯑꯃꯠꯇ ꯄꯤꯔꯛꯑꯅꯨ꯫ ꯑꯩꯒꯤ ꯁꯦꯟꯗꯨꯅ ꯇꯥꯗꯒꯤ ꯄꯣꯠꯂꯣꯏꯕꯒꯤ ꯁꯤꯡꯗꯩꯅꯋꯣ." "ꯀꯔꯤ? ꯅꯪ ꯍꯥꯏꯗꯣ ꯀꯩꯅꯣ?" ꯑꯁꯨꯝꯅ ꯃꯣꯍꯣꯟ ꯑꯃꯗꯤ ꯅꯟꯗ ꯕꯥꯕꯨ ꯃꯈꯣꯏ ꯑꯅꯤ ꯈꯟꯅꯔꯛꯄꯗꯒꯤ ꯂꯩꯔꯤꯕ ꯃꯌꯥꯝ ꯑꯗꯨꯅ ꯈꯥꯝꯗꯣꯛꯅꯈꯤ꯫ ꯃꯁꯤꯗꯒꯤ ꯂꯥꯏ ꯁꯦꯂꯨꯡꯕ ꯑꯗꯨꯅ ꯅꯟꯗ ꯕꯥꯕꯨꯗ ꯃꯥꯒꯤ ꯄꯤꯐꯝ ꯊꯣꯛꯄ ꯁꯦꯟ ꯑꯗꯨ ꯄꯤꯈꯤ꯫ ꯑꯁꯨꯝꯅ ꯈꯠꯅ ꯆꯩꯅꯕ ꯊꯣꯛꯈ꯭ꯔꯕ ꯃꯇꯨꯡ ꯅꯟꯗ ꯕꯥꯕꯨꯗꯨ ꯃꯥꯒꯤ ꯃꯩ ꯄꯥꯟꯅꯕ ꯑꯉꯥꯡꯁꯤꯡ ꯑꯗꯨꯒ ꯄꯨꯟꯅ ꯂꯥꯛꯏ꯫ ꯂꯥꯏꯕꯨꯡ ꯑꯗꯨꯒꯤ ꯃꯤꯑꯣꯏꯁꯤꯡ ꯑꯗꯨꯁꯨ ꯂꯩꯍꯧꯈꯤ꯫ ꯂꯝꯕꯤꯗ ꯆꯠꯅ ꯅꯟꯗ ꯕꯥꯕꯨꯗ ꯃꯥꯒꯤ ꯑꯉꯥꯡ ꯑꯃꯅ "ꯑꯣꯖꯥ, ꯅꯨꯃꯤꯠꯇꯨꯒꯤ ꯋꯥꯌꯔ ꯀꯛꯊꯠꯂꯝꯕꯗꯨ ꯑꯩꯅ ꯆꯤꯡꯅꯕ ꯃꯤ ꯈꯔ ꯂꯩ꯫ ꯃꯈꯣꯏꯅ ꯁꯣꯏꯗꯅ ꯑꯣꯏꯒꯅꯤ." "ꯑꯣꯏꯅꯤꯡꯕ ꯑꯣꯏꯁꯅꯨ, ꯃꯗꯣ ꯑꯩꯈꯣꯏꯒꯤ ꯏꯊꯧ ꯅꯠꯇ꯭ꯔꯦ꯫ ꯃꯊꯪꯗꯤ ꯃꯁꯤꯒꯤ ꯂꯥꯏꯕꯨꯡꯁꯦ ꯃꯩ ꯁꯨꯛꯊꯥꯟ ꯊꯥꯜꯂꯣꯏꯗꯕꯅꯤ꯫ ꯑꯩꯅ ꯑꯁꯨꯛ ꯀꯨꯏꯅ ꯂꯥꯏꯕꯨꯡ ꯑꯁꯤꯒꯤ ꯁꯦꯕꯥꯅꯤ ꯈꯟꯗꯅ ꯁꯦꯟꯁꯦ ꯄꯤꯛꯅ ꯂꯧꯈꯤꯕꯅꯤ꯫ ꯍꯧꯖꯤꯛꯇꯗ ꯄꯥꯝꯃꯨꯔꯛꯏꯗ." ꯑꯁꯨꯝꯅ ꯅꯟꯗꯗꯨ ꯌꯥꯝꯅ ꯁꯥꯎꯅ ꯃꯌꯨꯝꯗ ꯃꯥꯒꯤ ꯑꯉꯥꯡꯁꯤꯡ ꯑꯗꯨꯒ ꯑꯗꯨꯝ ꯆꯠꯈ꯭ꯔꯦ꯫ ꯃꯁꯤꯒꯤ ꯃꯇꯨꯡ ꯅꯨꯃꯤꯠ 10ꯅꯤꯃꯨꯛ ꯍꯧꯈ꯭ꯔꯦ꯫
somda laibung aduda khana chainaba thokhalamba tomba kalu dipak amadi diren makhoi mari adugi maraktagi diren di makhoi ahumga punbada afaba oiroi khanduna magi manina mayum pankhiba kasarda chatuna laikhrei nong nungdang ama makhoi mamanaba ahumdu lampaki masi amada phamlaga yu thakli bhai mayam diren di thogdok adudagi kidana manigi manakta kasar tana sienkrene khara lapa america gumbada selati phadoba natrane mane bai kaluna haise yam sume diren sinine miki thi part 4 haido masi haraga makhoi wawa no i makhoi ahum dagi direna tongana takhibadu makhoi di thoina khanakhidi makhoi di mahausa nuaina adumak punki numit adugi nongan bada lai harau kiba khul aduda leiba matai manau ani labukta satuna labukta thariba hawai tharak sing adu hekli matam aduda nupi aduna tamo ꯑꯩꯈꯣꯏꯒꯤ ꯈꯨꯜꯒꯤ ꯂꯥꯏ ꯍꯔꯥꯎꯕꯒꯤ ꯂꯥꯏꯔꯣꯏꯗꯨ ꯑꯣꯟꯊꯣꯛꯅ ꯅꯨꯡꯉꯥꯏꯇꯅ ꯂꯣꯏꯁꯤꯟꯈ꯭ꯔꯦ ꯑꯗꯨꯃꯥꯏꯅ ꯆꯔꯥꯡꯅꯔꯒ ꯂꯥꯏ ꯂꯣꯏꯁꯤꯟꯕꯁꯦ ꯐꯠꯇꯦ ꯍꯥꯏꯅꯕꯅꯤ ꯅꯠꯇꯦꯅꯦ ꯃꯥꯏꯕ ꯃꯥꯏꯕꯤꯁꯤꯡꯗꯨꯕꯨ ꯂꯥꯏꯒꯤ ꯂꯥꯏꯔꯣꯟꯗꯨꯕꯨ ꯃꯄꯨꯡ ꯐꯥꯅ ꯇꯧꯔꯝꯒꯗ꯭ꯔꯣ ꯑꯩꯗꯤ ꯊꯥꯖꯗꯦꯀꯣ ꯅꯨꯃꯤꯠꯇꯨꯗ ꯇꯥꯡꯈꯨꯜ ꯁꯥꯕꯅ ꯇꯧꯔꯤꯕ ꯑꯁꯤ ꯊꯣꯡ ꯊꯤꯡꯕ ꯑꯆꯪ ꯊꯣꯡ ꯍꯥꯡꯕꯒꯤ ꯊꯧꯔꯝꯗꯣ ꯑꯩꯅ ꯉꯍꯥꯟꯋꯥꯏ ꯌꯦꯡꯈꯤꯕꯗꯨꯒ ꯌꯥꯝꯅ ꯈꯦꯠꯅꯩ ꯏꯋꯥꯠ ꯋꯥꯠꯄꯗꯧꯅ ꯇꯧꯏꯗ ꯈꯪꯗ꯭ꯔꯦ ꯃꯃꯥ ꯀꯔꯤꯕꯨ ꯊꯣꯛꯂꯗꯣꯏꯅꯣ ꯃꯥꯏꯕꯤꯒꯤ ꯂꯩꯐꯥꯎꯗ ꯈꯟꯅ ꯆꯩꯅ ꯇꯧꯔꯕꯗꯤ ꯃꯤꯁꯤ ꯃꯤꯅꯥ ꯊꯣꯛꯀꯅꯤ ꯍꯥꯏꯈꯤꯕꯅꯤ ꯑꯗꯨꯕꯨ ꯑꯃꯨꯛꯇꯒ ꯅꯠꯇꯦꯅꯦ ꯑꯅꯤꯔꯛꯄꯨ ꯊꯣꯛꯈ꯭ꯔꯦꯅꯦ ꯊꯣꯛꯂꯕ ꯑꯃꯗꯤ ꯂꯥꯛꯆꯔꯅꯤ ꯑꯩꯈꯣꯏꯅ ꯈꯪꯄꯣ ꯅꯠꯇꯦꯗ ꯍꯥꯏ ꯉꯥꯏꯈꯣꯟꯍꯤ ꯂꯧꯕꯨꯛꯁꯤꯗꯤ ꯃꯤ ꯑꯃꯠꯇ ꯂꯩꯇ꯭ꯔꯦꯅꯦ ꯄꯨꯡꯁꯤꯁꯨ ꯕꯥꯔꯣ ꯇꯥꯁꯤꯜꯂꯝꯂꯦ ꯍꯥꯏ ꯀꯥꯔꯁꯤ ꯍꯣꯔꯦꯟ ꯅꯨꯡꯊꯤꯜ ꯑꯃꯨꯛ ꯁꯨꯔꯁꯤ ꯑꯁꯨꯝꯅ ꯃꯇꯩ ꯃꯅꯥꯎ ꯑꯅꯤꯗꯨ ꯃꯌꯨꯝꯗ ꯀꯥꯅꯅꯕꯒꯤ ꯇꯧꯔꯤꯉꯩ ꯀꯔꯣꯝꯗꯒꯤ ꯂꯥꯛꯄꯅꯣ ꯈꯪꯗꯕ ꯃꯀꯣꯛꯇ ꯀꯣꯌꯦꯠ ꯑꯉꯧꯕ ꯑꯃ ꯌꯦꯠꯄ ꯐꯩꯖꯣꯝ ꯑꯉꯧꯕ ꯁꯦꯠꯄ ꯑꯍꯟ ꯑꯃ ꯂꯕꯨꯛ ꯑꯗꯨꯒꯤ ꯃꯇꯥꯏꯗ ꯂꯩꯕ ꯈꯣꯡ ꯑꯗꯨꯗ ꯍꯤ ꯍꯣꯟꯊꯔꯛꯏ ꯃꯗꯨ ꯎꯕꯗ ꯃꯈꯣꯏ ꯃꯇꯩ ꯃꯅꯥꯎ ꯑꯅꯤ ꯑꯗꯨ ꯁ꯭ꯋꯥꯏ ꯂꯥꯎꯏ ꯑꯗꯨꯕꯨ ꯋꯥꯗꯤ ꯑꯃꯠꯇ ꯉꯥꯡꯗꯅ ꯇꯨꯃꯤꯟꯅ ꯌꯦꯡꯗꯨꯅ ꯂꯩꯔꯤ ꯃꯁꯤꯗꯒꯤ ꯍꯤ ꯍꯣꯟꯕ ꯑꯗꯨ ꯅꯣꯡꯆꯨꯞ ꯄꯥꯡꯅ ꯑꯁꯨꯝ ꯍꯤ ꯑꯗꯨ ꯍꯣꯟꯊꯈꯤ ꯑꯗꯨꯒ ꯑꯁꯨꯝ ꯍꯣꯟꯊꯈ꯭ꯔꯒ ꯃꯃꯤ ꯁꯥꯃꯤ ꯇꯧꯔꯝꯂꯒ ꯑꯁꯨꯃꯛ ꯃꯥꯡꯈ꯭ꯔꯦ ꯃꯪꯒꯨꯝꯂꯕ ꯊꯧꯗꯣꯛ ꯑꯗꯨꯗ ꯃꯈꯣꯏ ꯃꯇꯩ ꯃꯅꯥꯎ ꯑꯅꯤ ꯑꯗꯨ ꯄꯨꯡꯉꯛ ꯉꯛꯈ꯭ꯔꯦ ꯃꯁꯤꯗꯒꯤ ꯃꯈꯣꯏ ꯑꯅꯤ ꯌꯨꯝꯗ ꯍꯜꯂꯁꯤ ꯃꯑꯣꯡ ꯑꯃꯅꯤ ꯍꯥꯏꯗꯨꯅ ꯌꯨꯝ ꯇꯝꯅ ꯂꯥꯛꯈꯤ ꯑꯁꯨꯝꯅ ꯃꯈꯣꯏ ꯑꯅꯤꯅ ꯃꯌꯨꯝ ꯌꯧꯔꯒ ꯃꯈꯣꯏ ꯃꯇꯩ ꯃꯅꯥꯎ ꯑꯅꯤ ꯑꯗꯨꯅ ꯃꯈꯣꯏꯅ ꯎꯔꯤꯕ ꯑꯗꯨ ꯑꯇꯣꯞꯄ ꯃꯤꯑꯣꯏꯁꯤꯡꯗ ꯇꯝꯈꯤ ꯅꯨꯃꯤꯠ ꯑꯗꯨꯒꯤ ꯅꯨꯡꯊꯤꯜꯒꯤ ꯄꯨꯡ 2 ꯈꯔ ꯍꯦꯜꯂꯛꯂꯤ 3 ꯇꯥꯔꯛꯄ ꯑꯗꯨꯋꯥꯏꯗ ꯃꯇꯩ ꯃꯅꯥꯎ ꯑꯅꯤꯗꯣ ꯂꯕꯨꯛꯇ ꯆꯠꯅꯅꯕ ꯁꯦꯝ ꯁꯥꯔꯛꯏ ꯑꯗꯨꯕꯨ ꯅꯨꯄꯥ ꯑꯗꯨꯗꯤ ꯃꯀꯣꯛ ꯉꯥꯎꯔꯤ ꯇꯧꯔꯤ ꯃꯁꯥꯁꯨ ꯑꯔꯨꯝ ꯂꯥꯏꯍꯧ ꯍꯧꯕꯒꯨꯝ ꯇꯧꯏ ꯃꯁꯥ ꯅꯨꯡꯉꯥꯏꯇꯦ ꯍꯥꯏꯗꯨꯅ ꯃꯥꯗꯤ ꯌꯨꯝꯗ ꯂꯩꯍꯧꯔꯦ ꯃꯗꯨꯗꯒꯤ ꯅꯨꯄꯤ ꯑꯗꯨ ꯃꯇꯣꯝꯇ ꯂꯕꯨꯛꯇ ꯂꯥꯛꯈꯤ ꯃꯇꯣꯝꯇ ꯂꯥꯛꯏ ꯍꯥꯏꯖꯕꯒꯤ ꯋꯥꯅꯤ ꯂꯕꯨꯛ ꯑꯗꯨꯗ ꯑꯇꯣꯞꯄ ꯃꯤꯑꯣꯏ ꯀꯌꯥ ꯑꯃꯁꯨ ꯊꯕꯛ ꯁꯨꯔꯤꯕꯅꯤ ꯑꯁꯨꯝꯅ ꯅꯨꯄꯤ ꯑꯗꯨ ꯃꯥꯒꯤ ꯂꯕꯨꯛ ꯌꯧꯗꯨꯅ ꯂꯕꯨꯛꯇ ꯊꯥꯕ ꯍꯋꯥꯏꯁꯤꯡ ꯑꯗꯨ ꯍꯦꯛꯂꯤ ꯃꯗꯨꯗ ꯂꯕꯨꯛ ꯑꯗꯨꯗ ꯂꯩꯔꯤꯕ ꯃꯤꯑꯣꯏꯁꯤꯡ ꯑꯗꯨꯅ ꯃꯈꯣꯏꯗ ꯊꯣꯛꯈꯤꯕ ꯊꯧꯗꯣꯛ ꯑꯗꯨ ꯀꯔꯝꯅ ꯎꯈꯤꯕꯅꯣ ꯍꯥꯏꯅ ꯍꯪꯂꯔꯤ ꯅꯨꯄꯤ ꯑꯗꯨꯅ ꯃꯈꯣꯏꯅ ꯎꯈꯤꯕꯁꯤꯡ ꯑꯗꯨ ꯂꯣꯏꯅ ꯇꯝꯈꯤ ꯑꯁꯨꯝꯅ ꯄꯥꯎ ꯑꯗꯨ ꯃꯊꯪ ꯁꯟꯗꯣꯛꯈꯤꯕꯅ ꯈꯨꯜ ꯑꯗꯨꯃ ꯇꯥꯗꯕ ꯈꯪꯗꯕ ꯂꯩꯇ꯭ꯔꯦ ꯃꯁꯤꯗꯒꯤ ꯂꯕꯨꯛꯇ ꯊꯕꯛ ꯁꯨꯔꯤꯕ ꯃꯤꯌꯥꯝ ꯑꯗꯨ ꯅꯨꯃꯤꯗꯥꯡ ꯋꯥꯏꯔꯝ ꯑꯣꯏꯔꯛꯂꯦ ꯍꯥꯏꯗꯨꯅ ꯃꯌꯨꯝꯗ ꯀꯥꯅꯔꯛꯈꯤ ꯅꯨꯄꯤ ꯑꯗꯨꯁꯨ ꯍꯜꯂꯛꯂꯦ ꯑꯗꯨꯕꯨ ꯃꯥꯒꯤ ꯅꯨꯄꯥ ꯑꯗꯨꯗꯤ ꯑꯅꯥꯕ ꯌꯥꯝꯅ ꯍꯦꯟꯖꯤꯜꯂꯝꯃꯤ ꯃꯁꯥ ꯑꯗꯨ ꯂꯥꯏꯍꯧ ꯇꯧꯏ ꯍꯥꯏꯗꯨꯅ ꯐꯃꯨꯡꯗ ꯍꯤꯞꯇꯨꯅ ꯂꯩꯔꯝꯃꯤ ꯑꯗꯨꯒ ꯃꯁꯥ ꯑꯗꯨꯁꯨ ꯏꯃꯨ ꯃꯨꯁꯤꯟꯕꯒꯨꯝ ꯇꯧꯈꯤ ꯃꯁꯤꯗꯒꯤ ꯅꯨꯄꯤ ꯑꯗꯨꯅ ꯂꯩꯀꯥꯏ ꯑꯗꯨꯒꯤ ꯗꯥꯛꯇꯔ ꯑꯃ ꯀꯧꯗꯨꯅ ꯅꯥꯗꯨꯅ ꯂꯩꯔꯤꯕ ꯅꯨꯄꯥ ꯑꯗꯨꯕꯨ ꯌꯦꯡꯍꯟꯈꯤ ꯑꯗꯨꯗ ꯗꯥꯛꯇꯔ ꯑꯗꯨꯅ ꯏꯇꯩꯃ ꯍꯣꯏꯒꯤ ꯄꯥꯎꯗꯨ ꯑꯩꯁꯨ ꯇꯥꯖꯔꯦ ꯑꯗꯨꯅ ꯇꯥꯗꯒꯤ ꯑꯅꯥꯕꯁꯤ ꯃꯥꯏꯕ ꯃꯥꯏꯕꯤ ꯇꯥꯟꯅꯕꯅ ꯐꯗꯧꯕ ꯃꯥꯜꯂꯤ ꯑꯗꯨꯕꯨ ꯑꯩ ꯂꯥꯏꯍꯧꯁꯤ ꯍꯟꯅꯕꯒꯤ ꯒꯨꯂꯤ ꯑꯃ ꯏꯖꯔꯝꯒꯦ ꯁꯤ ꯏꯇꯩꯃ ꯒꯨꯂꯤꯁꯤ ꯀꯔꯤꯒꯨꯝꯕ ꯑꯃ ꯆꯥꯔꯕ ꯃꯇꯨꯡꯗ ꯆꯥꯕꯤꯌꯨ ꯒꯨꯂꯤ ꯆꯥꯕ ꯂꯣꯏꯔꯒ ꯏꯁꯤꯡꯗꯣ ꯒ꯭ꯂꯥꯁ ꯑꯃꯗꯒꯤ ꯇꯥꯗꯅ ꯊꯛꯍꯟꯕꯤꯌꯨ ꯁꯤ ꯏꯇꯩꯃ ꯒꯨꯂꯤ ꯃꯃꯤꯡꯗꯣ ꯁꯤꯗ ꯂꯩꯔꯦ ꯑꯁꯨꯝꯅ ꯂꯩꯀꯥꯏꯒꯤ ꯗꯥꯛꯇꯔ ꯑꯗꯨꯅ ꯃꯍꯥꯛꯅ ꯑꯅꯥꯕ ꯑꯗꯨ ꯌꯦꯡꯕ ꯉꯝꯂꯣꯏ ꯃꯥꯏꯕ ꯃꯥꯏꯕꯤ ꯇꯥꯟꯅꯧ ꯍꯥꯏꯔꯕ ꯃꯇꯨꯡ ꯒꯨꯂꯤ ꯑꯃ ꯏꯔꯝꯂꯒ ꯆꯠꯈꯤ ꯃꯁꯤꯒꯤ ꯃꯇꯨꯡ ꯅꯨꯄꯤ ꯑꯗꯨꯅ ꯈꯨꯜꯒꯤ ꯐꯥꯔꯃꯥꯁꯤ ꯑꯗꯨꯗ ꯂꯥꯛꯇꯨꯅ ꯒꯨꯂꯤ ꯑꯗꯨ ꯌꯥꯎꯕ꯭ꯔꯥ ꯍꯥꯏꯅ ꯍꯪꯈꯤ ꯑꯗꯨꯕꯨ ꯂꯥꯏꯕꯛ ꯊꯤꯕꯗꯤ ꯒꯨꯂꯤ ꯑꯗꯨ ꯉꯁꯥꯏ ꯑꯌꯨꯛ ꯂꯣꯏꯈ꯭ꯔꯦ ꯍꯌꯦꯡ ꯂꯧꯕ ꯆꯠꯀꯅꯤ ꯍꯥꯏꯅ ꯍꯥꯏꯔꯛꯈꯤ ꯃꯁꯤꯗꯒꯤ ꯅꯨꯄꯤ ꯑꯗꯨ ꯃꯌꯨꯝꯂꯣꯝꯗ ꯑꯃꯨꯛ ꯂꯥꯛꯂꯦ
matamsi numit tarom tarok labani asana nupi aduna asum lakpada Nores tu cycle thawraga lakpada thengnakhi haima Nores ise dukan chaluiro hoi ni chaluri ni noi nabai do masang ngamjui adugi guli leiba chaluri bani ibai bu masang ngamde haiba adu guli leira boise yahaudre adu nangbu bazar phawbudang haiglu-gera hoi ise adu guli maming do karaino se sigi sida irabani se paisa sida leire yare de se sian gidi ai gi yauri sina adum yarani fare ise adudi ai amuk chalukhige hoi asopna Nores tu nupi adudagi hidak kisi adu lauraga mahak guli leinabagi dama bazar da lai masidagi mahakna bazar dagi guli leiraga halakpada numit pumtha tari asomna mage cycle adu asum thawrakpana magi masi adugi mayum jawduna guli adu pikhi masigi matung ngaihak phamduna wari watai tawringai numidangi pung 3 hinjinlaklei asomna wari sanaraba matung Nores tu satlage hairamlaga mahak mayum lomda lai Nores ka nupi aduga yam naknaba mari nati nupi adu Nores na koijaribi Kabita hoigi lekai ni maduda Nores na nupi aduga asum khanaduna iche kaubani nupi aduna Kabita na sawbada Nores ki mateng pangduna hek hajin halibani ngasi ki numi asisu Nores na Kabita unaraga halakpada nupi aduga thingnaduna guli leiba saluribani asomna Nores guli piramlaga mayum lomda magi cycle adu asum tharai mahakna asumna thorokpada magi lekai yawraklei matam aduda makhoigi khulgi laibung adugi mamtop aduta kanagumba khara phamlaga leibudona tawki maduda Nores na kana noni laibung de leirisibo asumna khallaga yenguba aduda mamtop aduta phamliba adu phuk hawglaga matung hallaga Nores tamna prap lai maduda Nores na butho haiduna kanna lauraga cycle adu kanna thawduna mayum tamna laki aduga magi mama mapada pawadu tamki maduda mamana hai hojikne khulsimawong ama tawribani yumdigi mapan thokanu koi bungo ima lamna chapasu nati awang lekai phawduni maduda mapana mu hai awang oigera makha oigera chatkunu hairabadi chalanu hojik khulsei mawong ama tawribani ko asumna hainaraba matung Nores magi kada changki numituma hawkre mathangi nonganbada angakpa pawama taki madudi awang lekai ki lembadu ngarang labukta hawai hekpa satpada laibuknabadagi leitre haina ya ngangnari pawadu tabada khul aduki umang lai laibung aduna koliba lekai singadu mipai nakhi Naresu ayuki mamai mamit taba loraga hotel da sa thake haidna lakli hotel aduda hana leiramba ahan singna lemba leitabagi matangda wari sanari ngasi awang leikai gi naha ma leitabadu ngarang maning labukta laiokna bani haine masibu kamdori jano haibani ngarang su wa launa khibani adu makhoibu maiba maibi tarandaba jalo nongalaga haibati ngarang tawbani ngasi maiba tanage tawbani aduda ngasi nongalakpata hawdokpata daba oiramale khangdra tawrise mahausa ikhoina angang oiringaida amuktang di taki sigumbase adu mina khulsi manganaba tawrakpani haidana hainaki adumna kanagumbana khulsi mang tanganaba tawriba jala khangdra handakise mina lai thadalakwa hairaga karino bu ningsing laine ngahangi aikhoi laibungi mai thanba kari maming duba Nanda babu naga tawri jalo mapadu thaina maiba purohitni yamna haikhara maibani Nanda babu naga tawri jalo madi karigi tawduriba haima tadadi pauksi tadriboira o kari pauno dubo lai loiraba matung makhoi yam khana khiban laibungda hodona thokibadu mana maidum lanbadagini haidana financial oiba mohenga yamna khana chainaba thoki male aduna mana laman khumlakliba jalo khangrene madusu khana ningai adubu madi adu hana pukchel pipa midina teda chahi khudingi laibung asi madanani mai thalibase sensu yamna lawti
मानबु सिगुम्ब तौरमगनी हाइबसी अइदी थाजदेबो कनाना खंगबनोदा ताधन मवोंग मादबा मीना खिक महेले हाइबदुनी थाजदबा कोमदा तिनफा लेरमे दुनी असुमना मखोय मयाम वारी सानरिंगै नोरेस तु परप्रप चंगई मदुदा नमना हाय नोरेस नंबु ngarang laibungda kari karino ui haidana tai adubu kamdoriba janon hei wadu tabata noresna ahan aduna phamliba phansang adugi mataida paraprap sangchenduna phami aduga ahan adugi manakta lairiba sa adu gragrak launa muktang singi aduga hoi mi mam ai singarang chiramdorobani awang laikai gi ibai lembadu masa ngamdi haidana guli leiramaga halakpadani yam thingbasu nateba laifungduda musin musin muna phamlaga hekta lerambai wanida aduga aigi inakta maning halaga asum asum changsi lei nemi adudagi aidi kanna lawraga cycle du kanna thoroki oh hai ngaikon he nangbo ngasi siriba nupa du burone nangna hairi siba hoi mani mama ngarang aina guli ga leram libani yam nungai tida khulsei mawong ama torokadori hai hinghat hat kadori bar karino asumna hotel aduda akhoi nores amati ahan singadu wari sanahori somda ayuk aduda nores hoigi heklaikai da leiba nupa ama magi masanupa amati masanupi du labukta satuna hawai hekli numit jung khalakpa pung 13 helakpa duaida hawai hekliba nupa adugi masanupa basantana hawai asum heklingai lori amagi kasingda lin ama leibadu uki madu ubada basantana lin leire haiduna kanna lauri maduda manak adwaida leiriba basantagi mapa aduna mana labuk lakpata pairakpa sai adu pairaka sensilai adubu yamna ngakpadi makoina uriba lin adu mamai yaudaba lin makak waithamki madu uputa mapa masadu swai lawi masidagi basantagi mapana makoi kuya leiragum se haiduna yumda karakhi asumna makoina labuk lomdagi karakpada atopa hawai hepa lakpa miui singsu kanarakli tanza aduda basantana satliba lori adugi mapanda I mayam ama pungsai saiduna leiba uki maduda basantana kana kaidoba yaukiba janone I mayam ama tarisibo asumna khanna mahak adum lai mahakna uribadu kana amatadi haidok lamdi asumna sum chatlingai magi makhongda karigumba ama iyan janthabagum tori maduda basantana magi khongra wadu singkhatuna yengba matamdadi I gumna sangangba lin makak ama magi khuraida naplaga leramki madu ubada basanta du kanna lauraga makhong adu phrang kawki mahangna adumna torokpa aduda mayamna kaidorage hadna chensinnar I maduda mahakna magi makhongda lil angangba makak ama napaga leire haina kanna adum lauri adubu mayamna yengba matamdadi karisu ukhidi maduda mapana hai basanta kadai nune nang lin hai dubo basanta na ingangna hojikta gi khonga sangang balin maka ama napaga lehoni maduda mayamna yarase hojikti ne napamdraba natro yumda halasi asumna haina duna makhoi mayum lomda parap kanarakli matam aduda han amana basanta nangbu tasingna lin makak tu ukhibrane au hoipu ngasai soina hawai hiklingai lin makak amasu uki madu ubodagi khuisu yumda kara isine basanta ki wafam maduda nupa amana hera basanta labuk linga haina ba hangkung man badu weram ganida noisu bapti phai he as natimi labuk lindu weradi makhong palwedro hawjiki city asing bagi lindune maduda mana makak oibagi wani asum na ngangnari ngai ngasai basanta ta wa hangakhiba hanaduna hai ngaikho madu afaba khudam bi woi ko aduna ibungo minoi basanta si maiba maibi amutang tanathu ngasi dasu ama laibok naraga laikhidredana hoi khura ai sodina jingthoke asumna makhoi labuk kanarakpa singatu wari sana asum lakpana magi yum yongnakhre numit adugi nukthilgi pung ani helakpada basantagi mapa minoina laikai adugi maiba thambalbu unaba lakhi asumna basantagi mapa minoina maiba thambalbu unaraba matung makhoina ukhiba amati basantada tholiba thodok khodimak tamki wafam punamak taraba matung maiba thambalna ibungo nangna hariba wafam duna asumba oirabadi thabaksi araibadi oigadaba mandi hai adubu kari kamdo gono haibadu ai ngahak leraga na khoida lage
ꯑꯗꯨꯒ ꯌꯦꯡꯁꯤꯀꯣ ꯑꯁꯨꯝꯅ ꯃꯥꯏꯕ ꯊꯝꯕꯥꯜꯅ ꯍꯥꯏꯔꯛꯄ ꯑꯗꯨꯗ ꯃꯤꯅꯣꯏꯁꯨ ꯍꯣꯏ ꯍꯥꯏꯗꯨꯅ ꯃꯌꯨꯝꯗ ꯂꯥꯛꯈꯤ ꯃꯍꯥꯛꯅ ꯃꯌꯨꯝ ꯌꯧꯕꯗ ꯉꯔꯥꯡ ꯂꯦꯝꯕꯗ ꯊꯣꯛꯈꯤꯕ ꯑꯗꯨꯒ ꯆꯞ ꯃꯥꯟꯅꯅ ꯕꯁꯟꯇꯗꯨ ꯃꯁꯥ ꯉꯝꯗ꯭ꯔꯦ ꯍꯥꯏꯗꯨꯅ ꯕꯁꯟꯇꯒꯤ ꯃꯃꯥꯅ ꯁꯦꯕꯥ ꯇꯧꯗꯨꯅ ꯂꯩꯔꯝꯃꯤ ꯑꯁꯨꯛ ꯊꯨꯅ ꯁꯣꯟꯖꯤꯜꯂꯛꯄ ꯑꯁꯤꯗ ꯕꯁꯟꯇꯒꯤ ꯃꯄꯥ ꯃꯤꯅꯣꯏꯗꯨ ꯄꯥꯈꯠꯄꯅ ꯂꯣꯏꯔꯦ ꯀꯟꯕ ꯉꯝꯂꯔꯣꯏꯗ꯭ꯔꯥ ꯍꯥꯏꯗꯨꯅ ꯃꯤꯄꯥꯏꯔꯛꯏ ꯑꯗꯨꯕꯨ ꯀꯔꯤꯗꯤ ꯇꯧꯔꯨꯅꯤ ꯃꯥꯏꯕ ꯂꯥꯛꯄ ꯉꯥꯏꯕ ꯇꯥꯈꯤ ꯅꯨꯃꯤꯠ ꯑꯗꯨꯒꯤ ꯅꯨꯃꯤꯗꯥꯡ ꯋꯥꯏꯔꯝꯗ ꯃꯥꯏꯕ ꯊꯝꯕꯥꯜꯗꯨ ꯄꯔꯞ ꯂꯥꯛꯈꯤ ꯑꯗꯨꯒ ꯃꯤꯅꯣꯏꯒꯤ ꯁꯨꯃꯥꯡꯗ ꯂꯦꯞꯄꯒ ꯃꯤꯅꯣꯏꯕꯨ ꯀꯧꯔꯛꯏ ꯃꯗꯨꯗ ꯃꯤꯅꯣꯏꯗꯨ ꯇꯥꯔꯗꯨꯅ ꯃꯄꯥꯟꯗ ꯆꯦꯟꯊꯣꯔꯛꯏ ꯑꯗꯨꯒ ꯈꯨꯔꯥ ꯌꯧꯕꯤꯔꯦꯗꯅ ꯏꯃꯨꯡꯗ ꯍꯦꯛꯇ ꯆꯪꯉꯁꯤ ꯑꯉꯥꯡꯗꯨ ꯆꯨꯔꯣꯟ ꯄꯥꯔꯣꯟ ꯂꯣꯟꯕ ꯍꯧꯔꯛꯏ ꯑꯩ ꯀꯔꯤ ꯇꯧꯒꯗꯕꯅꯣ ꯈꯪꯗ꯭ꯔꯦ ꯍꯩ ꯉꯥꯏꯈꯣ ꯏꯕꯨꯡꯉꯣ ꯇꯞꯅ ꯇꯧꯁꯤꯀꯣ ꯐꯤꯡꯒꯨꯝꯁꯤ ꯂꯥꯏꯅꯤꯡꯊꯧꯕꯨ ꯆꯦꯠꯅ ꯈꯣꯏꯔꯝꯖꯧꯀꯣ ꯑꯁꯨꯝꯅ ꯍꯥꯏꯅꯗꯨꯅ ꯃꯥꯏꯕ ꯊꯝꯕꯥꯜꯗꯨ ꯏꯃꯨꯡꯗ ꯆꯪꯉꯛꯂꯦ ꯑꯗꯨꯒ ꯕꯁꯟꯇꯒꯤ ꯈꯨꯗꯥꯡꯗ ꯄꯥꯏꯗꯨꯅ ꯃꯤꯍꯨꯟ ꯌꯦꯡꯉꯤ ꯃꯇꯝ ꯑꯗꯨꯗ ꯃꯥꯏꯕ ꯊꯝꯕꯥꯜꯅ ꯏꯁ ꯍꯥꯏꯔꯒ ꯃꯃꯤꯠ ꯎꯏꯁꯤꯜꯂꯒ ꯇꯨꯃꯤꯟꯅ ꯂꯩ ꯃꯗꯨꯗ ꯃꯤꯅꯣꯏꯅ ꯈꯨꯔꯥ ꯀꯔꯤ ꯇꯧꯔꯒꯦ ꯑꯉꯥꯡꯁꯤ ꯀꯃꯥꯏ ꯇꯧꯗꯣꯏꯅꯣ ꯏꯕꯨꯡꯉꯣ ꯅꯪꯒꯤ ꯈꯨꯔꯥꯕꯨ ꯋꯥꯔꯧꯒꯅꯨꯀꯣ ꯑꯉꯥꯡꯁꯤꯒꯤ ꯊꯋꯥꯏ ꯃꯉꯥꯗꯤ ꯃꯁꯥꯗ ꯑꯃꯠꯇ ꯌꯥꯎꯗ꯭ꯔꯦ ꯃꯥꯒꯤ ꯑꯀꯣꯏꯕꯗ ꯀꯣꯏꯆꯠ ꯆꯠꯇꯨꯅ ꯂꯩꯔꯦꯅꯦ ꯑꯗꯨꯅ ꯑꯉꯥꯡꯁꯦ ꯀꯟꯕ ꯉꯝꯒꯗꯕ ꯃꯥꯟꯗꯦꯅꯦ ꯅꯪ ꯈꯨꯔꯥꯗꯤ ꯃꯥꯏꯕ ꯑꯗꯨꯒꯤ ꯋꯥ ꯇꯥꯕꯗ ꯕꯁꯟꯇꯒꯤ ꯃꯃꯥꯗꯤ ꯃꯥꯡꯂꯦ ꯍꯥꯏꯗꯨꯅ ꯑꯣꯛ ꯈꯣꯡꯅ ꯀꯞꯂꯛꯂꯤ ꯕꯁꯟꯇꯒꯤ ꯃꯄꯥ ꯃꯤꯅꯣꯏꯁꯨ ꯍꯥ ꯀꯩꯅꯣ ꯍꯥꯏꯔꯤꯁꯤꯕꯨ ꯈꯨꯔꯥ ꯑꯃꯨꯛꯇꯗꯤ ꯏꯆꯥꯁꯤ ꯀꯟꯕꯤꯌꯨ ꯑꯩ ꯈꯨꯔꯥꯒꯤ ꯈꯣꯡ ꯁꯣꯛꯇꯨꯅ ꯈꯣꯏꯔꯝꯖꯔꯤ ꯏꯆꯥꯁꯦ ꯑꯃꯨꯛꯇꯗꯤ ꯀꯟꯕꯤꯌꯨ ꯈꯨꯔꯥ ꯏꯕꯨꯡꯉꯣ ꯇꯧꯍꯩꯗꯦ ꯑꯩꯅ ꯍꯦꯟꯅ ꯀꯟꯅꯤꯡꯂꯤꯕꯅꯤ ꯑꯗꯨꯕꯨ ꯃꯥꯒꯤ ꯊꯋꯥꯏꯁꯦ ꯐꯥꯖꯤꯟꯕ ꯉꯝꯍꯧꯗ꯭ꯔꯦꯅꯦ ꯍꯥꯟꯅ ꯊꯣꯛꯂꯒ ꯂꯩꯔꯝꯂꯦ ꯑꯗꯨꯒ ꯑꯃꯅ ꯊꯣꯛꯂꯤꯕ ꯊꯧꯗꯣꯛ ꯑꯁꯤ ꯎꯃꯪ ꯂꯥꯏꯒꯤ ꯁꯥꯎꯍꯨꯝ ꯌꯥꯎꯔꯤ ꯑꯗꯨꯅ ꯈꯨꯜ ꯑꯁꯤꯒꯤ ꯑꯁꯤ ꯊꯣꯡꯁꯦ ꯃꯌꯥ ꯀꯥꯔꯒ ꯂꯩꯔꯦꯅꯦ ꯑꯗꯨꯅ ꯇꯞꯅ ꯃꯤꯁꯤ ꯃꯤꯅꯥ ꯊꯣꯛꯂꯛꯀꯗꯧꯔꯤ ꯑꯗꯨꯅ ꯑꯊꯨꯕꯗ ꯊꯤꯡꯍꯧꯗ꯭ꯔꯕꯗꯤ ꯈꯨꯜꯁꯦ ꯃꯤ ꯑꯃꯠꯇ ꯂꯩꯕ ꯉꯝꯂꯔꯣꯏ ꯑꯗꯨꯅ ꯏꯕꯨꯡꯉꯣ ꯅꯪ ꯑꯩꯕꯨ ꯁꯥꯎꯅꯨꯀꯣ ꯅꯪ ꯈꯨꯔꯥ ꯎꯄꯥꯏ ꯂꯩꯔꯣꯏꯗꯧꯔꯤ ꯑꯗꯨꯕꯨ ꯂꯥꯏ ꯑꯃꯨꯛꯇꯪꯗꯤ ꯈꯣꯏꯔꯝꯂꯒ ꯌꯦꯡꯁꯤ ꯈꯨꯜꯒꯤ ꯏꯕꯨꯙꯧ ꯏꯕꯦꯟꯗꯧꯗ ꯑꯃꯨꯛꯇꯪ ꯅꯤꯖꯗꯨꯅ ꯌꯥꯕ꯭ꯔꯥ ꯍꯥꯏꯕꯗꯨ ꯌꯦꯡꯒꯦꯀꯣ ꯅꯪꯒꯤ ꯈꯨꯔꯥ ꯑꯁꯨꯝꯅ ꯃꯥꯏꯕ ꯊꯝꯕꯥꯜꯅ ꯂꯥꯏ ꯈꯣꯏꯔꯝꯗꯨꯅ ꯕꯁꯟꯇꯕꯨ ꯀꯟꯅꯅꯕ ꯌꯥꯝꯅ ꯀꯟꯅ ꯍꯣꯠꯅꯈꯤ ꯑꯁꯨꯝꯅ ꯂꯥꯏ ꯈꯣꯏꯔꯝꯂꯝꯂꯒ ꯃꯥꯏꯕ ꯊꯝꯕꯥꯜꯗꯨ ꯃꯌꯨꯝꯗ ꯍꯟꯈ꯭ꯔꯦ ꯑꯁꯨꯝꯅ ꯃꯤ ꯃꯊꯪ ꯂꯥꯏꯑꯣꯛꯅꯔꯛꯄ ꯑꯗꯨꯗ ꯈꯨꯟꯖꯥ ꯃꯌꯥꯝꯗꯨ ꯀꯤꯅꯗꯨꯅ ꯌꯨꯝꯗꯒꯤ ꯃꯄꯥꯟ ꯊꯣꯛꯅꯗ꯭ꯔꯤ ꯑꯗꯨꯕꯨ ꯈꯔ ꯇꯤꯟꯀꯤ ꯂꯥꯏꯀꯤꯗꯕ ꯄꯥꯈꯪ ꯃꯆꯥ ꯑꯃꯗꯤ ꯅꯨꯄꯥ ꯑꯍꯟ ꯈꯔꯗꯤ ꯂꯝꯖꯥꯎ ꯁꯣꯔꯣꯛꯇ ꯑꯗꯨꯝ ꯄꯨꯜꯂꯤ ꯅꯨꯃꯤꯠ ꯑꯗꯨꯒꯤ ꯅꯨꯃꯤꯗꯥꯡꯗ ꯕꯁꯟꯇꯗꯨ ꯃꯃꯤꯠꯇꯤ ꯄꯥꯡꯗꯅ ꯍꯤꯞꯅ ꯖꯒꯣꯏ ꯁꯥꯕ ꯍꯧꯔꯛꯏ ꯃꯗꯨꯗ ꯃꯃꯥꯅ ꯀꯞꯇꯨꯅ ꯀꯩꯗꯧꯔꯒꯦ ꯏꯕꯨꯡꯉꯣ ꯅꯪꯕꯣ ꯍꯥꯏꯗꯨꯅ ꯃꯈꯨꯠ ꯑꯗꯨ ꯐꯥꯖꯤꯟꯕꯤꯔꯝꯃꯤ ꯃꯁꯤꯗꯒꯤ ꯕꯁꯟꯇꯗꯣ ꯇꯨꯃꯤꯟꯅ ꯑꯃꯨꯛ ꯂꯩꯈ꯭ꯔꯦ ꯁꯣꯝꯗ ꯉꯍꯥꯟꯒꯤ ꯂꯥꯏꯕꯨꯡꯗ ꯈꯠꯅ ꯆꯩꯅꯕ ꯊꯣꯛꯍꯜꯂꯝꯕ ꯅꯨꯄꯥ ꯃꯆꯥ ꯃꯔꯤ ꯑꯗꯨꯒꯤ ꯃꯅꯨꯡꯗ ꯑꯍꯨꯝ ꯑꯗꯨ ꯐꯝꯗꯨꯅ ꯋꯥꯔꯤ ꯁꯥꯟꯅꯔꯤ ꯚꯥꯏ ꯈꯨꯜꯗꯨ ꯊꯕꯛ ꯍꯧꯈ꯭ꯔꯦꯅꯦ ꯀꯩꯅꯣ ꯊꯕꯛ ꯍꯧꯈ꯭ꯔꯦꯕꯣ ꯇꯥꯡ 13ꯗꯒꯤ ꯆꯠꯁꯦ ꯍꯥꯏꯅꯔꯒ ꯀꯩꯗꯧꯉꯩꯗꯒꯤ ꯍꯧꯔꯤꯕ ꯃꯣꯏꯗꯤ ꯑꯁ ꯑꯗꯨꯒꯤ ꯊꯕꯛꯇꯨ ꯅꯠꯇꯦꯃꯤ ꯍꯣ ꯈꯨꯜꯗꯣ ꯃꯤ ꯁꯤꯕ ꯍꯧꯔꯦꯌꯦ ꯑꯁꯦꯡꯕꯩꯔꯣ ꯍꯥꯏꯁꯦ ꯐꯔꯦꯅꯦ ꯑꯗꯨꯗꯤ ꯀꯦꯁ ꯂꯩꯇꯅ ꯃꯤ ꯍꯥꯠꯀꯦ ꯍꯥꯏꯔꯗꯤ ꯂꯥꯏꯕꯨꯡꯗ ꯀꯥꯔꯟ ꯇꯥꯕꯁꯤꯅ ꯐꯔꯦꯍꯦ ꯍꯥ ꯀꯦꯁꯄꯨꯗꯤ ꯂꯩꯇꯦꯕꯨ ꯂꯥꯏꯅ ꯑꯣꯏꯅ ꯆꯩꯔꯥꯛ ꯄꯤꯔꯛꯑꯗꯤ ꯁꯤꯕ ꯅꯠꯇꯅ ꯎꯄꯥꯏ ꯂꯩꯔꯣꯏꯍꯦ ꯑꯁ ꯑꯗꯨꯗ ꯑꯩꯈꯣꯏꯅ ꯃꯊꯥ ꯁꯥꯒꯗꯕ ꯅꯠꯇꯦꯗ ꯂꯣꯏꯅ ꯁꯤꯈ꯭ꯔꯗꯤ ꯐꯔꯅꯤ ꯀꯥꯟꯗꯦꯁꯦ ꯄꯥꯎꯁꯦ ꯌꯥꯝ ꯅꯨꯡꯉꯥꯏ ꯄꯣꯠꯁꯦ ꯈꯔꯒ ꯂꯧꯔꯛꯈꯤꯁꯤ ꯑꯁꯨꯝꯅ ꯉꯍꯥꯟ ꯂꯥꯏꯕꯨꯡꯗ ꯈꯠꯅ ꯆꯩꯅꯕ ꯊꯣꯛꯍꯜꯂꯝꯕ ꯃꯈꯣꯏ ꯃꯔꯤ ꯑꯗꯨꯒꯤ ꯃꯅꯨꯡꯗ ꯑꯍꯨꯝꯗꯤ ꯈꯨꯜꯒꯤ ꯑꯋꯥ ꯑꯅꯥ ꯃꯤꯁꯤ ꯃꯤꯅꯥ ꯅꯪꯕ ꯑꯗꯨꯒꯤ ꯄꯥꯎ ꯇꯥꯕꯗ ꯍꯔꯥꯎꯅꯈꯤ ꯁꯣꯝꯗꯅ ꯈꯨꯜ ꯑꯗꯨꯗ ꯂꯩꯕ ꯆꯥꯎꯕꯜꯗꯨ ꯃꯥꯒꯤ ꯅꯨꯄꯤꯒ ꯀꯩꯊꯦꯜꯗ ꯍꯋꯥꯏ ꯌꯣꯜꯂꯨꯔꯒ ꯍꯜꯂꯛꯏ ꯉꯍꯥꯟꯈꯩꯗꯤ ꯃꯥꯒꯤ ꯅꯨꯄꯤ ꯃꯊꯟꯇ ꯍꯦꯛ ꯆꯠꯄꯅꯤ ꯑꯗꯨꯕꯨ ꯈꯨꯜ ꯑꯁꯤ ꯃꯑꯣꯡ ꯑꯃ ꯇꯧꯔꯛꯂꯤꯕ ꯑꯁꯤꯗ ꯆꯥꯎꯕꯜꯁꯨ ꯌꯥꯎꯅ ꯀꯩꯊꯦꯜꯗꯨ ꯆꯠꯂꯤꯕꯅꯤ ꯃꯈꯣꯏꯗ ꯅꯠꯇꯅ ꯃꯤꯑꯣꯏ ꯈꯔꯁꯨ ꯆꯠꯃꯤꯟꯅꯔꯤ ꯑꯁꯨꯝꯅ ꯃꯈꯣꯏꯅ ꯂꯥꯛꯄꯅ ꯈꯨꯜꯒꯤ ꯂꯥꯏꯕꯨꯡ ꯑꯗꯨ ꯌꯧꯔꯛꯄꯗ ꯂꯥꯏꯕꯨꯡ ꯑꯗꯨꯒꯤ ꯃꯔꯝꯗ ꯋꯥꯔꯤ ꯁꯥꯟꯅꯔꯛꯏ ꯏꯕꯨꯡꯉꯣ ꯆꯥꯎꯕꯜ ꯍꯟꯗꯛ ꯈꯨꯟꯁꯤꯗ ꯊꯣꯛꯂꯤꯕ ꯊꯧꯗꯣꯛꯁꯤ ꯂꯥꯏꯕꯨꯡꯗ ꯃꯩ ꯊꯥꯜꯂꯝꯕ ꯂꯥꯏꯒꯤ ꯀꯃꯤꯇꯤꯒꯁꯨ ꯈꯟꯅꯈꯤꯕ ꯅꯟꯗ ꯕꯥꯕꯨꯅꯅꯤ ꯍꯥꯏꯗꯅ ꯆꯤꯕꯣꯟ ꯍꯥꯏꯅꯔꯤꯕꯁꯤꯕꯨ ꯆꯨꯝꯂꯕ ꯖꯥꯠꯂꯣ ꯃꯗꯨꯗ ꯆꯥꯎꯕꯜꯅ ꯃꯗꯨ ꯑꯩꯗꯤ ꯀꯌꯥ ꯊꯥꯖꯗꯦꯗ ꯃꯥꯗꯤ ꯑꯗꯨꯒꯨꯝꯕ ꯇꯧꯒꯗꯕ ꯃꯤ ꯅꯠꯇꯦ ꯑꯩꯅ ꯃꯥꯁꯦ ꯃꯁꯛ ꯃꯨꯟꯅ ꯈꯪꯉꯤ ꯃꯥꯅ ꯂꯧꯔꯤꯕ ꯅꯨꯄꯤꯗꯨ ꯈꯨꯜꯁꯤꯗꯒꯤꯅꯤ ꯍꯥꯏꯗꯅ ꯆꯍꯤ ꯈꯨꯗꯤꯡꯒꯤನಿ ꯂꯥꯏ ꯍꯔꯥꯎꯕꯗ ꯃꯥꯅ ꯃꯩꯒꯤ ꯁꯦꯟꯁꯦ ꯄꯤꯛꯅ ꯂꯧꯔꯒ ꯂꯥꯛꯂꯤꯕꯅꯤ ꯑꯗꯨꯅ ꯃꯥꯅ ꯁꯤꯒꯨꯝꯕ ꯇꯧꯔꯝꯒꯅꯤ ꯍꯥꯏꯕꯗꯤ ꯑꯩꯗꯤ ꯊꯥꯖꯗꯦꯕꯣ ꯀꯅꯥꯅ ꯈꯪꯕꯅꯣ ꯃꯤ ꯍꯥꯏꯁꯦ ꯇꯝꯕ ꯉꯝꯕ ꯅꯠꯇꯦ ꯀꯅꯥꯅ ꯈꯪꯅꯤ
asuk kuina mana khulsigi mai thanbiraga mabu tathi na chai haidana mana tobu odam labasu kanana khangbano da madu wadi thajade nanda babu adu hangna pukchel pipa mina teda tada asumna ngarang wani sanaduna lakpana khulgi laibung adu yoroklei matam adu nungdangi pung nipan tarakpada mangai riba matamni matam adu ta khulgi laibung adu ta ngarang mi wari sanabagi makol tarai khonjal adu tabada lakliba khunja sing adu karinoni haiduna laibung lomda phat yengsilli aduga makhoina painariba torchlight adu kapsinduna yengi adubu kanamtadi leibu uramde kanamata leitrabasu mi langbagi khonjaldi adumak takhi maduda khunja sing aduna karaida nuni langi sibo haiduna sumjinglingai laibung adugi mamtopta ugi usati laga tasinbagi makholda seret taraga mamtoki din aduda bam launa tasili khonjal adu tabada khunja singdu koilau launaraga mana thokpa mayum jewna basenaki asumna senarakpana magi yum yaunaki asumna matamadu hokre thaudok adugi matung numidangi pung 12 helapkada khul adugi nupa macha guludu mamanaba ama luhongba satluraga magi gari adu yangna thauduna lai mahaksu laibung adu lalaga chatkadoribani khanbada matha saribani adubu chattabadi yadabanina mahak adumak lakli asum lakpana mahak laibung adu yausilaklei guludu magi gari du kannang gangkhatlaga horon hauna khonglaga laibung adu parprap lananaba honari asumna usinna chin laibung ado asoi angam yaudna lanthori guludu nena tana gari adu thorakli tanza aduda matung lomda ho haina kanano amana kanna lauri guludu karino ne khanduna tungda haifet jingrubadati laptakna maipi ki phizon setpi nupi ama laibung mapada lepag leiba adu guluna ukhi madu ubada guludu khangpre khangi masadu swai lauki masidagi mahakna gari adu kanna lekhatlaga thori mahakna asumna thorokpada magi gari gi side glass adu da yengubada magi matungda kanagumba ama tungmadongna haifet ukhi maduda guludu kiman khibana gari adu thobam khangdrei masidagi mahakna gari adu khamnaga tungda kana tongmono haina yengi adubu kanamatadi tonglamdi guludu kibe heman khibana gari adu kakhallaga thauba phawba kire maramasina mahakna magi yumda phone tawduna gari yakhitre lawba amukta lao haiki masidagi phone adu hek thambaga magi matungda kanagumba ama pena lelaga chatkhi penagi khonjal adu tabada gulu khangpre khangduna tungdi yengi maduda maibagi phijol setpa makokta koyet chawna yetpa nupa ama pena lenduna laibung adomda asum sakhi madu ubada guludu masiri yararoi khanduna gari aduda amu kakhatuna start tawraga yangna yumta na thori adubu mahak kiman khibana gari adugi mamai ado inthi nungaina chumba ngamdri masa adusu thak ni masa punamak ison sonthaduna makla adusu isi sithaki masidagi guludi gari pariba makutu masa matomta tapna thaduri aduga mami adusu uirum tawraklei tanja aduda gari adu lambigi mataida thaujinkhi aduga gari adu lambigi manakta leiba nala amada yungsinki maduda gulugi mathabakta kanagumba amana kanna kaurakkhibagum tawki maduda guludu hak launa sor thinki aduga mahak iwoduna sikhi mahakna hek sikhibaga magi yumgi miyoising lakhi guluna odam liba fibam aduda yumgi mising yamna kapnaki adubu karidi tawruni gulugi asiba haksang adu yumda porakhi pawadu lekai miyamna tanakhi madu tabada khul lekai adu kibana loinari asumna numidang adu haukhre mathangi nonganbada gulugi asiba haksang adu poloinabagi sem sanari asumna sem saringaida ngarang labukta lin ukhiba basanta du leitre haiduna pawlaki pawaduna lekai khul aduda leiriba mi punamak makokta makut hapa haibadu yauri asumna asiba haksang ani tu poloiraba matung numit adugi numidang wairamda khulgi laibung aduda ahal laman yauna miyoi punduna watanaki khul asida oirakliba si kamdongna oirakkibanu amati kari tawraga phagani haibadu watanaki matamaduda miyoi kharan hairi handak lai haraubagi mai thankiba nanda babuna
ꯇꯧꯍꯟꯕ ꯁꯣꯏꯗꯅ ꯑꯣꯏꯔꯝꯒꯅꯤ ꯃꯍꯥꯛ ꯌꯥꯝꯅ ꯁꯥꯎꯅ ꯆꯠꯈꯤꯕꯅꯤ ꯃꯔꯝ ꯑꯗꯨꯅ ꯃꯥꯒꯤ ꯃꯄꯥꯕꯨꯡꯅ ꯍꯥꯟꯅ ꯃꯥꯏꯕ ꯑꯣꯏꯕꯅꯤꯅ ꯃꯗꯨꯒꯤ ꯃꯍꯩ ꯑꯗꯨ ꯁꯤꯖꯤꯟꯅꯔꯒ ꯃꯍꯥꯛꯅ ꯊꯧꯗꯣꯛ ꯑꯁꯤ ꯇꯧꯍꯟꯕ ꯁꯣꯏꯗꯅ ꯑꯣꯏꯔꯝꯒꯅꯤ ꯑꯁꯨꯝꯅ ꯍꯥꯏꯗꯨꯅ ꯃꯌꯥꯝ ꯃꯔꯥꯡ ꯂꯥꯡꯅꯔꯛꯏ ꯑꯗꯨꯕꯨ ꯅꯟꯗ ꯕꯥꯕꯨꯒꯤ ꯅꯨꯄꯤ ꯑꯗꯨꯒꯤ ꯃꯄꯥ ꯑꯗꯨꯅ ꯃꯌꯥꯝꯗ ꯃꯗꯨ ꯁꯨꯡꯑꯣꯏ ꯑꯣꯏꯊꯣꯛꯂꯣꯏ ꯑꯩꯒꯤ ꯏꯌꯥꯅꯨꯄꯥꯅ ꯑꯗꯨꯛ ꯆꯥ ꯇꯥꯒꯗꯕ ꯊꯕꯛ ꯑꯗꯨ ꯇꯧꯒꯗꯕ ꯅꯠꯇꯦ ꯑꯁꯨꯛ ꯀꯨꯏꯕꯁꯤ ꯂꯥꯏꯕꯨꯡ ꯑꯁꯤ ꯍꯔꯥꯎꯕ ꯈꯨꯗꯤꯡꯗ ꯑꯩꯒꯤ ꯃꯥꯏ ꯌꯦꯡꯂꯒ ꯁꯦꯟ ꯄꯤꯛꯅ ꯂꯧꯔꯤꯕꯅꯤ ꯑꯗꯨꯒ ꯍꯧꯖꯤꯛꯅ ꯃꯉꯣꯟꯗ ꯃꯔꯥꯟ ꯊꯪꯖꯤꯟꯕꯁꯤ ꯑꯩꯗꯤ ꯌꯥꯕ ꯁꯨꯡꯉꯝ ꯉꯝꯂꯣꯏ ꯃꯇꯥꯡ ꯑꯗꯨꯗ ꯁꯦꯂꯨꯡꯕꯅ ꯃꯌꯥꯝ ꯑꯃꯨꯛꯇ ꯇꯞꯊꯕꯤꯌꯨ ꯇꯥꯟꯅꯁꯤ ꯍꯥꯏꯖꯕꯒꯤ ꯋꯥꯅꯤ ꯈꯟꯅꯁꯤ ꯍꯥꯏꯕ ꯅꯠꯆꯗꯦ ꯊꯣꯛꯂꯤꯕ ꯊꯧꯗꯣꯛ ꯑꯁꯤ ꯂꯥꯏꯕꯨꯡ ꯑꯁꯤ ꯍꯔꯥꯎꯕꯗ ꯁꯣꯏꯕ ꯂꯩꯕꯗꯒꯤ ꯇꯧꯔꯤꯕ꯭ꯔꯥ ꯅꯠꯇ꯭ꯔꯒꯅ ꯀꯅꯥꯒꯨꯝꯕꯅ ꯈꯨꯜ ꯑꯁꯤ ꯃꯥꯡꯅꯅꯕ ꯁꯤꯜꯂꯤꯕ꯭ꯔꯥ ꯍꯥꯏꯕꯗꯨ ꯃꯥꯏꯕ ꯃꯥꯏꯕꯤ ꯇꯥꯟꯅꯔꯒ ꯌꯦꯡꯊꯣꯛꯁꯤ ꯇꯥꯟꯖꯥ ꯑꯗꯨꯗ ꯃꯥꯏꯕ ꯊꯝꯕꯥꯜꯅ ꯇꯤꯟꯕꯤꯔꯤꯕ ꯃꯌꯥꯝꯗ ꯀꯔꯤꯒꯨꯝꯕ ꯑꯃꯠꯇ ꯍꯥꯏꯖꯒꯦ ꯑꯩꯅ ꯌꯥꯝꯅ ꯈꯪꯂꯨꯕ ꯍꯩꯔꯨꯕꯒꯤ ꯋꯥꯐꯝꯗꯤ ꯅꯠꯆꯗꯦ ꯈꯨꯜ ꯑꯁꯤꯗ ꯊꯣꯛꯂꯤꯕ ꯑꯁꯤ ꯈꯨꯜ ꯑꯁꯤꯒꯤ ꯂꯥꯏꯔꯣꯏꯗꯨ ꯃꯄꯨꯡ ꯐꯥꯅ ꯂꯣꯏꯁꯤꯟꯈꯤꯗ꯭ꯔꯦ ꯃꯔꯝ ꯑꯗꯨꯅ ꯇꯥꯡꯈꯨꯜꯅ ꯊꯤꯡꯕꯤꯔꯝꯒꯗꯕ ꯁꯤ ꯊꯣꯡ ꯑꯗꯨ ꯃꯄꯨꯡ ꯐꯥꯅ ꯊꯤꯡꯕꯤꯔꯝꯗ꯭ꯔꯦ ꯑꯗꯨꯒ ꯂꯥꯏ ꯑꯁꯤꯁꯨ ꯃꯄꯨꯡ ꯐꯥꯅ ꯂꯣꯏꯁꯤꯟꯕꯤꯔꯝꯗ꯭ꯔꯦ ꯃꯔꯝ ꯑꯁꯤꯅ ꯈꯨꯜ ꯑꯁꯤ ꯑꯋꯥ ꯑꯅꯥ ꯃꯤꯁꯤ ꯃꯤꯅꯥ ꯅꯪꯂꯤꯕꯅꯤ ꯑꯗꯨ ꯍꯧꯖꯤꯛ ꯑꯊꯨꯕꯗ ꯃꯥꯏꯕ ꯃꯥꯏꯕꯤ ꯇꯥꯟꯅꯔꯒ ꯂꯥꯏꯊꯣꯡ ꯍꯥꯡꯂꯒ ꯑꯃꯨꯛ ꯂꯥꯏ ꯍꯔꯥꯎꯔꯒ ꯂꯣꯏꯁꯤꯟꯗ꯭ꯔꯕꯗꯤ ꯊꯣꯛꯂꯤꯕ ꯊꯣꯛꯍꯟꯅꯤꯡꯗ꯭ꯔꯕ ꯊꯧꯗꯣꯛꯁꯤꯡ ꯑꯁꯤ ꯑꯁꯨꯝ ꯍꯦꯟꯒꯠꯂꯛꯀꯗꯧꯔꯤ ꯃꯥꯏꯕ ꯊꯝꯕꯥꯜꯒꯤ ꯋꯥ ꯑꯗꯨꯗ ꯅꯨꯄꯥ ꯑꯃꯅ ꯈꯨꯟꯖꯥꯎ ꯂꯩꯆꯥꯎꯅꯕ ꯍꯔꯥꯎꯕ꯭ꯔꯥ ꯍꯥꯏꯕꯕꯨ ꯈꯨꯟꯁꯩ ꯃꯨꯟꯅꯅꯕ ꯇꯥꯔꯦꯅꯦ ꯑꯩꯈꯣꯏꯅ ꯂꯥꯏ ꯍꯔꯥꯎꯔꯨꯕ ꯑꯁꯤꯗꯤ ꯑꯩꯈꯣꯏꯕꯨ ꯍꯥꯠꯄꯤꯅꯕ ꯇꯥꯔꯦꯅꯦ ꯃꯗꯨꯗ ꯁꯤꯂꯨꯡꯕꯅ ꯍꯥꯏ ꯏꯕꯨꯡꯉꯣ ꯋꯥꯗꯣ ꯀꯟꯃꯜꯂꯤ ꯎꯃꯪ ꯂꯥꯏ ꯍꯥꯏꯕꯁꯤ ꯌꯥꯝꯅ ꯂꯨꯕ ꯂꯥꯏꯅꯤ ꯂꯥꯏ ꯑꯁꯤ ꯍꯔꯥꯎꯗ꯭ꯔꯤꯉꯩ ꯂꯥꯏꯕꯨꯡ ꯁꯥꯗ꯭ꯔꯤꯉꯩꯗ ꯈꯨꯜ ꯑꯁꯤ ꯃꯍꯩ ꯃꯔꯣꯡ ꯆꯨꯝꯗꯦ ꯑꯅꯥ ꯑꯌꯦꯛꯅ ꯄꯤꯛ ꯊꯜꯂꯝꯂꯤꯕꯅꯤ ꯑꯗꯨꯕꯨ ꯃꯥꯏꯕꯤꯅ ꯂꯩꯕꯥꯎ ꯄꯤꯗꯨꯅ ꯂꯥꯏꯁꯪ ꯁꯥꯔꯒ ꯂꯥꯏ ꯍꯔꯥꯎꯅꯕ ꯍꯥꯏꯕꯗꯒꯤ ꯂꯥꯏ ꯍꯔꯥꯎꯈꯤꯕꯅꯤ ꯑꯗꯨꯝꯅ ꯂꯥꯏ ꯍꯔꯥꯎꯕꯗꯒꯤ ꯈꯨꯜ ꯑꯁꯤ ꯃꯍꯩ ꯃꯔꯣꯡ ꯆꯨꯝꯕ ꯑꯅꯥ ꯑꯌꯦꯛ ꯋꯥꯊꯣꯛ ꯂꯥꯟꯊꯣꯛ ꯂꯩꯇꯕ ꯈꯨꯜ ꯑꯃ ꯑꯣꯏꯗꯨꯅ ꯑꯁꯨꯛ ꯀꯨꯏꯕ ꯆꯍꯤ ꯆꯥ ꯀꯌꯥꯁꯤ ꯂꯩꯔꯛꯂꯤꯕꯅꯤ ꯑꯗꯨꯕꯨ ꯍꯟꯗꯛ ꯃꯥꯏꯕꯤꯅ ꯈꯟꯅ ꯆꯩꯅꯕ ꯇꯧꯒꯅꯨ ꯍꯥꯏꯕ ꯑꯗꯨꯗ ꯑꯩꯈꯣꯏꯅ ꯂꯝ ꯍꯦꯟꯗꯨꯅ ꯇꯧꯔꯨꯕꯗꯒꯤꯅꯤ ꯊꯣꯛꯂꯤꯕ ꯊꯧꯗꯣꯛꯁꯦ ꯃꯗꯨꯗ ꯀꯃꯤꯇꯤꯒꯤ ꯅꯨꯄꯥ ꯑꯗꯨꯅ ꯀꯃꯥꯏꯅ ꯈꯟꯅꯔꯣꯏꯗꯣꯏꯅꯣ ꯂꯥꯛꯂꯤꯕ ꯃꯤꯑꯣꯏꯁꯤꯡ ꯑꯗꯨꯅ ꯒ꯭ꯌꯥꯟ ꯇꯥꯗ꯭ꯔꯕꯅꯤꯅ ꯃꯁꯥꯅ ꯈꯟꯅꯕ ꯇꯥꯕꯅꯤꯅꯦ ꯃꯇꯝ ꯑꯗꯨꯗ ꯃꯥꯏꯕ ꯊꯝꯕꯥꯜꯅ ꯋꯥꯔꯤꯁꯦ ꯑꯃꯔꯣꯝꯗ ꯆꯠꯈꯤꯒꯗꯧꯔꯦ ꯍꯧꯈ꯭ꯔꯕ ꯊꯣꯛꯈ꯭ꯔꯕ ꯊꯧꯗꯣꯛꯁꯤꯡ ꯑꯗꯨꯒꯤ ꯑꯩꯈꯣꯏ ꯅꯤꯡꯗꯣꯟ ꯄꯣꯝꯅꯔꯒꯨꯝꯁꯤ ꯍꯧꯖꯤꯛ ꯊꯣꯛꯂꯤꯕ ꯍꯣꯗꯣꯅꯥ ꯑꯁꯤ ꯂꯣꯏꯁꯤꯟꯅꯕ ꯑꯃꯨꯛꯇꯪꯗꯤ ꯁꯤꯟꯅꯁꯤ ꯃꯗꯨꯗ ꯁꯤꯂꯨꯡꯕꯅ ꯆꯨꯝꯃꯤ ꯏꯕꯨꯡꯉꯣ ꯊꯝꯕꯥꯜꯅ ꯍꯥꯏꯕꯁꯦ ꯑꯗꯨꯗꯤ ꯉꯁꯤꯗꯤ ꯅꯨꯃꯤꯠ ꯇꯥꯔꯦ ꯑꯗꯨꯅ ꯍꯌꯦꯡ ꯅꯣꯡ ꯍꯦꯛ ꯉꯥꯟꯕꯒ ꯂꯥꯏ ꯀꯃꯤꯇꯤꯒꯤ ꯃꯤꯑꯣꯏ ꯈꯔ ꯆꯠꯂꯒ ꯉꯍꯥꯟ ꯁꯤꯗ ꯂꯥꯏ ꯁꯦꯕꯥ ꯇꯧꯔꯝꯕ ꯃꯥꯏꯕꯤ ꯃꯥꯏꯕꯗꯨ ꯀꯧꯔꯨꯔꯣ ꯑꯗꯨꯒ ꯃꯈꯣꯏ ꯂꯥꯛꯂꯒ ꯀꯔꯤ ꯀꯝꯗꯧꯁꯤꯒꯦ ꯍꯥꯏꯕꯗꯨ ꯇꯥꯟꯅꯔꯁꯤ ꯑꯁꯨꯝꯅ ꯁꯤꯂꯨꯡꯕꯅ ꯍꯥꯏꯔꯤꯕ ꯋꯥꯐꯝ ꯑꯗꯨꯗ ꯃꯌꯥꯝ ꯄꯨꯝꯅꯃꯛ ꯌꯥꯅꯈꯤ ꯃꯁꯤꯒꯤ ꯃꯇꯨꯡ ꯃꯌꯥꯝ ꯑꯗꯨ ꯃꯥꯒꯤ ꯌꯨꯝꯗ ꯍꯟꯅꯈꯤ ꯃꯇꯝ ꯑꯗꯨꯗ ꯉꯁꯥꯏ ꯈꯨꯜꯒꯤ ꯂꯥꯏ ꯑꯁꯤ ꯍꯔꯥꯎꯔꯝꯗꯕꯅ ꯍꯦꯟꯅ ꯐꯩ ꯍꯥꯏꯗꯨꯅ ꯉꯥꯡꯈꯤꯕ ꯅꯨꯄꯥ ꯑꯗꯨꯅ ꯂꯥꯏꯕꯨꯡ ꯑꯗꯨꯒꯤ ꯃꯇꯥꯏꯗ ꯍꯧꯔꯤꯕ ꯍꯩꯌꯦꯟ ꯄꯥꯝꯕꯤ ꯑꯗꯨꯒꯤ ꯃꯁꯥ ꯑꯃꯗ ꯀꯔꯤꯒꯨꯝꯕ ꯃꯨꯔꯤ ꯇꯧꯕ ꯃꯃꯤ ꯑꯃ ꯍꯩꯌꯦꯟ ꯄꯥꯝꯕꯤ ꯑꯗꯨꯒ ꯊꯪꯅꯅ ꯍꯧꯔꯤꯕ ꯍꯩꯅꯧ ꯄꯥꯝꯕꯤ ꯑꯗꯨꯗ ꯆꯣꯡꯈꯤꯕ ꯑꯗꯨ ꯍꯥꯏꯐꯦꯠ ꯎꯈꯤ ꯃꯗꯨ ꯎꯕꯗ ꯅꯨꯄꯥ ꯑꯗꯨꯅ ꯀꯔꯤꯅꯣ ꯍꯧꯖꯤꯛꯀꯤꯗꯨꯗꯤ ꯑꯁꯨꯝꯅ ꯈꯜꯂꯒ ꯃꯍꯥꯛ ꯃꯌꯥꯝꯅ ꯆꯠꯂꯤꯕ ꯑꯗꯨꯗ ꯑꯗꯨꯝ ꯆꯠꯂꯤ ꯇꯥꯟꯖꯥ ꯑꯗꯨꯗ ꯃꯍꯥꯛꯅ ꯂꯥꯏꯕꯨꯡ ꯑꯗꯨꯗ ꯍꯧꯔꯤꯕ ꯑꯇꯣꯞꯄ ꯎꯁꯤꯡ ꯑꯗꯨꯗ ꯆꯠꯅ ꯑꯁꯨꯝ ꯌꯦꯡꯉꯛꯄꯗ ꯃꯪꯒꯦ ꯄꯥꯝꯕꯤ ꯑꯗꯨꯒꯤ ꯃꯁꯥ ꯑꯃꯗ ꯑꯃꯨꯕ ꯐꯤꯔꯥꯜ ꯑꯃ ꯊꯦꯠꯄ ꯎꯈꯤ ꯃꯗꯨ ꯎꯕꯗ ꯅꯨꯄꯥ ꯑꯗꯨꯅ ꯀꯔꯤꯒꯤ ꯐꯤꯔꯥꯜꯅꯣꯅꯤ ꯃꯪꯒꯦꯁꯤꯗ ꯊꯦꯠꯂꯤꯁꯤꯕꯣ ꯑꯁꯨꯝꯅ ꯈꯟꯅ ꯃꯍꯥꯛ ꯃꯌꯥꯝꯒ ꯑꯁꯨꯝ ꯆꯠꯈꯤ ꯐꯤꯔꯥꯜ ꯑꯗꯨꯁꯨ ꯅꯨꯡꯁꯤꯠꯁꯨ ꯁꯤꯠꯄ ꯅꯠꯇꯕꯗ ꯐꯦꯔꯦ ꯍꯥꯏꯗꯨꯅ ꯂꯩꯍꯧꯔꯤ ꯃꯇꯝ ꯑꯗꯨ ꯍꯧꯈ꯭ꯔꯦ ꯅꯨꯃꯤꯠ ꯑꯗꯨꯒꯤ ꯅꯨꯃꯤꯗꯥꯡꯅꯤ ꯃꯤ ꯄꯨꯝꯅꯃꯛ ꯍꯌꯦꯡꯅ ꯀꯅꯥ ꯑꯃꯨꯛ ꯁꯤꯒꯗꯧꯔꯤꯕ ꯖꯥꯠꯅꯣ ꯍꯥꯏꯗꯨꯅ ꯄꯨꯛꯅꯤꯡ ꯂꯥꯡꯇꯛꯅꯔꯤ ꯑꯁꯨꯝꯅ ꯈꯨꯟꯖꯥ ꯄꯨꯝꯅꯃꯛ ꯂꯣꯏꯅ ꯇꯨꯝꯅꯈ꯭ꯔꯦ ꯃꯇꯝꯗꯨ ꯑꯍꯤꯡꯒꯤ ꯄꯨꯡ 1 ꯇꯥꯔꯛꯂꯦ ꯃꯇꯝ ꯑꯗꯨꯗ ꯉꯁꯥꯏ ꯂꯥꯏꯕꯨꯡꯗ ꯐꯤꯔꯥꯜ ꯎꯈꯤꯕ ꯂꯥꯏꯗꯨ ꯍꯔꯥꯎꯔꯝꯗꯕꯅ ꯍꯦꯟꯅ ꯐꯩ ꯍꯥꯏꯈꯤꯕ ꯅꯨꯄꯥ ꯑꯗꯨꯅ ꯇꯨꯝꯂꯤꯉꯩ ꯃꯥꯒꯤ ꯃꯅꯥꯀꯣꯡꯗ ꯃꯥꯏꯕꯤꯒꯤ ꯁꯔꯤꯛꯀꯤ ꯃꯈꯣꯜ ꯇꯥꯔꯛꯈꯤ ꯈꯣꯟꯖꯦꯜ ꯑꯗꯨ ꯇꯥꯕꯗ ꯅꯨꯄꯥ ꯑꯗꯨ ꯃꯃꯤꯠ ꯇꯞꯅ ꯄꯥꯡꯂꯛꯏ ꯑꯗꯨꯒ ꯐꯃꯨꯡꯗꯒꯤ ꯇꯞꯅ ꯀꯨꯝꯊꯔꯛꯑꯒ ꯃꯃꯥꯡ ꯊꯣꯡ ꯑꯗꯨ ꯇꯞꯅ ꯍꯥꯡꯂꯒ ꯂꯥꯏꯕꯨꯡ ꯂꯣꯝꯗ ꯑꯁꯨꯝ ꯂꯥꯛꯏ ꯑꯁꯨꯝꯅ ꯃꯍꯥꯛꯅ ꯂꯥꯛꯄꯅ ꯍꯧꯖꯤꯛ ꯅꯨꯄꯥ ꯑꯗꯨ ꯂꯥꯏꯕꯨꯡ ꯌꯧꯔꯤ ꯃꯇꯝ ꯑꯗꯨꯗ ꯅꯨꯄꯥ ꯑꯗꯨ ꯒ꯭ꯌꯥꯟ ꯈꯪꯂꯥꯛ ꯇꯥꯛꯏ ꯀꯗꯥꯏꯗꯅꯣ ꯑꯩꯅ ꯂꯩꯔꯤꯁꯤꯗꯤ ꯑꯁꯨꯝꯅ ꯈꯜꯂꯒ ꯎꯔꯨ ꯂꯩꯔꯛꯄꯗ ꯂꯥꯏꯕꯨꯡ ꯑꯗꯨꯒꯤ ꯂꯩꯃꯥꯡ ꯑꯗꯨ ꯎꯈꯤ ꯃꯗꯨ ꯎꯕꯗ ꯅꯨꯄꯥ ꯑꯗꯨ ꯀꯤꯈꯤꯕꯅ ꯀꯔꯣꯝꯗ ꯆꯦꯟꯁꯤꯒꯦ ꯍꯥꯏꯅ ꯈꯜꯂꯛꯂꯤ ꯑꯃꯝꯕ ꯃꯔꯛ ꯑꯗꯨꯗ ꯀꯣꯏꯆꯦꯟ ꯆꯦꯜꯂꯤ
ꯃꯍꯥꯛꯅ ꯑꯁꯨꯝꯅ ꯆꯦꯜꯂꯛꯄꯅ ꯎꯆꯤꯟ-ꯅꯥꯆꯤꯟ ꯃꯍꯥꯛ ꯂꯥꯏꯕꯨꯡ ꯑꯗꯨꯗꯒꯤ ꯂꯥꯟꯊꯣꯔꯛꯂꯤ꯫ ꯃꯁꯤꯗꯒꯤ ꯃꯍꯥꯛꯅ ꯃꯊ꯭ꯋꯥꯏ ꯍꯤꯡꯅꯕ ꯃꯌꯨꯝ ꯇꯥꯕ ꯂꯝꯕꯤꯔꯣꯝꯗ ꯀꯟꯅ ꯑꯁꯨꯝ ꯆꯦꯜꯂꯛꯏ꯫ ꯃꯍꯥꯛꯅ ꯑꯁꯨꯝ ꯆꯦꯜꯂꯛꯄꯗ ꯃꯥꯒꯤ ꯃꯇꯨꯡꯗ ꯀꯅꯥꯒꯨꯝꯕ ꯑꯃ ꯑꯁꯨꯝ ꯏꯟꯅꯔꯛꯄꯒꯨꯝ ꯇꯧꯈꯤ꯫ ꯃꯝꯒ ꯃꯝꯂꯦ, ꯀꯤꯒ ꯀꯤꯔꯦ, ꯅꯨꯄꯥ ꯑꯗꯨ ꯆꯦꯟꯕ ꯉꯝꯗ꯭ꯔꯦ꯫ ꯃꯁꯤꯗꯒꯤ ꯅꯨꯄꯥ ꯑꯗꯨ ꯎꯞꯁꯤꯟꯗꯨꯅ ꯇꯨꯁꯜꯂꯤ꯫ ꯃꯗꯨꯗ ꯃꯍꯥꯛꯅ "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ" ꯍꯥꯏꯅ ꯀꯟꯅ ꯂꯥꯎꯈꯤ꯫ ꯃꯍꯥꯛꯅ ꯂꯥꯎꯔꯤꯕꯗꯨ ꯂꯥꯏꯕꯨꯡꯒꯤ ꯃꯅꯥꯛꯇ ꯂꯩꯔꯤꯕ ꯌꯨꯝꯁꯤꯡ ꯑꯗꯨꯅ ꯇꯥꯈꯤ꯫ ꯑꯗꯨꯕꯨ ꯍꯟꯗꯛ ꯊꯣꯛꯂꯤꯕ ꯊꯧꯗꯣꯛ ꯑꯗꯨꯅ ꯇꯥꯔꯤꯕ ꯈꯣꯟꯖꯦꯜ ꯑꯗꯨ ꯂꯥꯏꯒꯤ ꯑꯣꯏꯔꯝꯒꯅꯤ ꯈꯟꯗꯨꯅ ꯀꯅꯥꯁꯨ ꯊꯣꯛꯅꯔꯛꯈꯤꯗꯦ꯫ ꯃꯁꯤꯗꯒꯤ ꯅꯨꯄꯥ ꯑꯗꯨꯅ ꯑꯁꯨꯝ ꯆꯦꯜꯂꯛꯄꯗ ꯂꯥꯏꯕꯨꯡ ꯑꯗꯨꯒꯤ ꯒꯦꯠ ꯑꯗꯨ ꯃꯍꯥꯛꯅ ꯎꯈꯤ꯫ ꯃꯗꯨ ꯎꯕꯗ ꯃꯍꯥꯛꯅ ꯈꯪꯂꯦ ꯃꯍꯥꯛꯅ ꯉꯁꯥꯏꯗꯒꯤ ꯆꯦꯜꯂꯤꯕ ꯑꯁꯤ ꯌꯨꯝꯗ ꯅꯠꯇꯦ, ꯂꯥꯏꯕꯨꯡꯒꯤ ꯑꯀꯣꯏꯕꯗ ꯆꯦꯟꯗꯨꯅ ꯂꯩꯔꯦ ꯍꯥꯏꯕ ꯃꯍꯥꯛ ꯋꯥꯈꯜ ꯂꯥꯛꯈꯤ꯫ ꯑꯗꯨꯕꯨ ꯃꯍꯥꯛ ꯒꯦꯠ ꯑꯗꯨꯗꯒꯤ ꯃꯥꯏꯀꯩ ꯌꯦꯡꯂꯒ ꯃꯌꯨꯝ ꯇꯥꯒꯗꯕ ꯂꯝꯕꯤ ꯑꯗꯣꯝꯗ ꯆꯦꯟꯒꯦ ꯍꯥꯏꯗꯨꯅ ꯈꯪꯆꯦꯟ ꯆꯦꯜꯂꯤ꯫ ꯃꯇꯝ ꯑꯗꯨꯗ ꯅꯨꯄꯥ ꯑꯗꯨꯅ ꯀꯔꯤꯒꯨꯝꯕ ꯑꯃꯗ ꯃꯊꯕꯥꯛ ꯑꯗꯨ ꯌꯩꯁꯟꯈꯤ꯫ ꯃꯗꯨꯗ ꯅꯨꯄꯥ ꯑꯗꯨ ꯒꯨꯂꯨꯒꯨꯝꯅ ꯍꯤꯛ ꯍꯥꯏꯅ ꯁꯣꯔ ꯐꯨꯡꯒꯠꯈꯤ꯫ ꯑꯗꯨꯒ ꯃꯍꯥꯛꯁꯨ ꯂꯥꯏꯕꯨꯡ ꯑꯗꯨꯒꯤ ꯒꯦꯠ ꯑꯗꯨꯗ ꯏ ꯑꯣꯗꯨꯅ ꯁꯤꯈꯤ꯫ ꯃꯁꯤꯒꯤ ꯃꯇꯨꯡ ꯃꯊꯪꯒꯤ ꯅꯣꯡꯉꯥꯟꯕꯗ ꯅꯨꯄꯥ ꯑꯗꯨ ꯀꯣꯏꯊꯤ ꯊꯤꯅꯔꯛꯏ꯫ ꯃꯇꯝꯗꯨꯗ ꯅꯨꯄꯥ ꯑꯗꯨ ꯂꯥꯏꯕꯨꯡ ꯑꯗꯨꯗ ꯏ ꯑꯣꯗꯨꯅ ꯁꯤꯔꯝꯈꯤ꯫ ꯃꯤꯁꯤ ꯑꯗꯨ ꯎꯕꯗ ꯈꯨꯜꯒꯤ ꯃꯤꯌꯥꯝ ꯄꯨꯝꯅꯃꯛ ꯌꯥꯝꯅ ꯀꯤꯅꯈꯤ꯫ ꯑꯗꯨꯒ ꯂꯥꯏꯕꯨꯡ ꯑꯗꯨꯗ ꯉꯥꯡꯕ ꯆꯩꯕ ꯇꯧꯕ ꯌꯥꯗꯦ ꯍꯥꯏꯕꯁꯨ ꯈꯪꯅꯈꯤ꯫ ꯑꯁꯨꯝꯅ ꯅꯨꯄꯥ ꯑꯗꯨ ꯄꯣꯂꯣꯏꯅꯕ ꯁꯦꯝ ꯁꯥꯅꯈꯤ꯫ ꯑꯗꯨꯒ ꯑꯇꯣꯞꯄ ꯂꯥꯏ ꯀꯃꯤꯇꯤꯒꯤ ꯃꯤꯑꯣꯏ ꯈꯔꯅ ꯂꯥꯏꯕꯨꯡ ꯑꯗꯨꯗ ꯂꯥꯏꯒꯤ ꯊꯧꯒꯜ ꯇꯧꯔꯝꯕ ꯑꯃꯥꯏꯕꯁꯤꯡ ꯑꯗꯨ ꯀꯧꯅꯅꯕꯒꯤꯗꯃꯛ ꯆꯠꯅꯈꯤ꯫ ꯑꯁꯨꯝꯅ ꯅꯨꯄꯥ ꯑꯗꯨ ꯂꯩꯀꯥꯏ ꯃꯤꯌꯥꯝꯅ ꯄꯣꯂꯣꯏꯕ ꯂꯣꯏꯔꯕ ꯃꯇꯨꯡ ꯅꯨꯄꯤꯁꯤꯡꯗꯤ ꯃꯥꯒꯤ ꯌꯨꯝꯗ ꯍꯟꯅꯈ꯭ꯔꯦ꯫ ꯑꯗꯨꯒ ꯅꯨꯄꯥꯁꯤꯡ ꯑꯃꯗꯤ ꯈꯨꯜꯒꯤ ꯑꯍꯜ ꯈꯨꯜꯒꯤ ꯂꯥꯏꯕꯨꯡ ꯑꯗꯨꯒꯤ ꯒꯦꯠ ꯃꯅꯥꯛꯇ ꯐꯝꯂꯒ ꯂꯥꯏ ꯀꯃꯤꯇꯤꯒꯤ ꯃꯤꯑꯣꯏ ꯈꯔ ꯃꯥꯏꯕ ꯃꯥꯏꯕꯤ ꯀꯧꯕ ꯆꯠꯈꯤꯕꯁꯤꯡ ꯑꯗꯨ ꯉꯥꯏꯔꯤ꯫ ꯃꯁꯤꯒꯤ ꯃꯇꯨꯡ ꯑꯌꯨꯛꯀꯤ ꯄꯨꯡ 10 ꯇꯥꯔꯛꯄꯗ ꯃꯥꯏꯕ ꯃꯥꯏꯕꯤ ꯀꯧꯕ ꯆꯠꯈꯤꯕ ꯀꯃꯤꯇꯤꯒꯤ ꯃꯤꯑꯣꯏꯁꯤꯡ ꯑꯗꯨ ꯂꯥꯛꯂꯦ꯫ ꯃꯈꯣꯏꯅ ꯌꯥꯝꯅ ꯃꯊꯥ ꯁꯥꯅ ꯂꯥꯛꯄ ꯑꯗꯨꯗ ꯂꯥꯏ ꯁꯦꯂꯨꯡꯕꯅ "ꯍꯥꯏ, ꯀꯔꯤ ꯍꯥꯏꯅꯔꯒꯦꯅꯦ? ꯂꯥꯛꯄ ꯉꯝꯃꯔꯣꯏ ꯍꯥꯏꯔꯛꯄ꯭ꯔꯣ?" ꯃꯇꯝ ꯑꯗꯨꯗ ꯃꯥꯏꯕ ꯃꯥꯏꯕꯤ ꯀꯧꯕ ꯆꯠꯂꯨꯕ ꯅꯨꯄꯥꯁꯤꯡ ꯑꯗꯨꯗꯒꯤ ꯆꯟꯗ꯭ꯔꯅ ꯈꯨꯔꯥ, ꯃꯥꯏꯕ ꯃꯥꯏꯕꯤꯁꯤꯡꯗꯨ ꯑꯇꯣꯞꯄ ꯂꯝꯗ ꯂꯥꯏꯒꯤ ꯁꯦꯕꯥ ꯇꯧꯍꯧꯔꯤ꯫ ꯉꯁꯤ 7 ꯂꯩꯔꯒ ꯂꯥꯛꯄ ꯌꯥꯒꯅꯤ ꯍꯥꯏꯔꯛꯏ꯫ ꯅꯨꯃꯤꯠ 7 ꯑꯩꯈꯣꯏꯒꯤ ꯈꯨꯜꯁꯤꯗꯤ ꯃꯨꯠꯂꯅꯤ꯫ ꯃꯇꯝ ꯑꯗꯨꯗ ꯃꯥꯏꯕ ꯊꯝꯕꯥꯜꯅ "ꯃꯌꯥꯝ, ꯃꯥꯏꯕ ꯃꯥꯏꯕꯤꯗꯨ ꯁꯪꯗ꯭ꯔꯦ ꯍꯥꯏꯔꯕꯅꯤꯅ ꯑꯇꯣꯞꯄ ꯑꯣꯏꯅ ꯅꯦꯛꯂꯁꯤ ꯍꯥꯏꯕꯕꯨ ꯀꯔꯤ ꯈꯜꯂꯤꯒꯦ?" ꯃꯥꯏꯕ ꯊꯝꯕꯥꯜꯅ ꯍꯧꯗꯣꯔꯛꯂꯤꯕ ꯋꯥꯐꯝ ꯑꯗꯨꯗ ꯃꯌꯥꯝ ꯑꯗꯨꯁꯨ ꯑꯗꯨꯝꯅ ꯇꯧꯔꯁꯦ ꯍꯥꯏꯅꯗꯨꯅ ꯌꯥꯅꯈꯤ꯫ ꯊꯤꯟꯊꯕ ꯇꯧꯗꯅ ꯂꯥꯏ ꯀꯃꯤꯇꯤꯒꯤ ꯃꯤꯑꯣꯏ 3 ꯆꯠꯇꯨꯅ ꯅꯨꯃꯤꯠ ꯑꯗꯨꯒꯤ ꯅꯨꯡꯊꯤꯜꯗ ꯑꯇꯣꯞꯄ ꯂꯝꯗꯒꯤ ꯃꯥꯏꯕ ꯃꯥꯏꯕꯤ ꯍꯥꯏꯕ ꯆꯠꯈꯤ꯫ ꯑꯗꯨꯕꯨ ꯃꯥꯏꯕ 2ꯗꯤ ꯌꯥꯔꯛꯈꯤ꯫ ꯑꯗꯨꯒ ꯅꯨꯄꯤ ꯃꯥꯏꯕꯤꯁꯤꯡꯗꯤ ꯅꯣꯡ ꯅꯤꯅꯤ ꯁꯪꯂꯣꯏ ꯍꯥꯏꯗꯨꯅ ꯑꯃꯠꯇ ꯌꯥꯔꯛꯈꯤꯗꯦ꯫ ꯋꯥꯐꯝ ꯑꯁꯤ ꯄꯨꯗꯨꯅ ꯂꯥꯏ ꯀꯃꯤꯇꯤꯒꯤ ꯃꯤꯑꯣꯏ 3 ꯑꯗꯨ ꯈꯨꯜ ꯑꯗꯨꯗ ꯑꯃꯨꯛ ꯍꯜꯂꯛꯈꯤ꯫ ꯃꯈꯣꯏꯅ ꯍꯜꯂꯛꯄꯗ ꯅꯨꯃꯤꯠ ꯄꯨꯡ 10 ꯇꯥꯔꯦ꯫ ꯃꯈꯣꯏꯒꯤ ꯈꯨꯜ ꯑꯗꯨ ꯌꯧꯗ꯭ꯔꯤꯉꯩ ꯊꯪꯅꯕ ꯈꯨꯜꯗ ꯂꯩꯕ ꯃꯤ ꯐꯥꯎꯕ ꯃꯄꯥꯟ ꯏꯄꯥꯟ ꯊꯣꯛꯄ ꯀꯤꯅꯗꯨꯅ ꯃꯤ ꯏꯇꯥꯛ ꯇꯥꯛꯏ꯫ ꯃꯈꯣꯏ 3ꯅ ꯑꯁꯨꯝ ꯂꯥꯛꯄꯗ ꯃꯤ 1-2ꯗꯒꯤ ꯍꯦꯟꯅ ꯊꯦꯡꯅꯗꯦ꯫ ꯑꯗꯨꯁꯨ ꯆꯠꯇꯕ ꯌꯥꯗꯕ ꯑꯔꯨꯕ ꯊꯕꯛ ꯑꯃ ꯆꯠꯄꯒꯨꯝ ꯒꯝ ꯆꯠꯅꯕꯒꯨꯝ ꯇꯧꯔꯤ꯫ ꯍꯧꯖꯤꯛ ꯃꯈꯣꯏ 3ꯗꯨ ꯃꯈꯣꯏꯒꯤ ꯈꯨꯜ ꯌꯧꯔꯛꯂꯦ꯫ ꯈꯨꯜꯒꯤ ꯀꯩꯊꯦꯜ ꯃꯆꯥ ꯑꯗꯨ ꯃꯤ ꯑꯃꯠꯇ ꯐꯝꯂꯝꯗꯦ꯫ ꯑꯗꯨꯒ ꯃꯅꯥꯛ ꯅꯛꯄꯗ ꯂꯩꯔꯤꯕ ꯗꯨꯀꯥꯟꯁꯤꯡ ꯑꯗꯨꯁꯨ ꯂꯣꯏꯅ ꯊꯣꯡ ꯂꯣꯟꯅꯔꯝꯂꯦ꯫ ꯃꯗꯨꯗ ꯅꯨꯄꯥ 3 ꯑꯗꯨꯒꯤ ꯃꯔꯛꯇꯒꯤ ꯑꯃꯅ "ꯀꯔꯤꯅꯣꯅꯦ ꯇꯧꯔꯤꯕꯁꯤꯕꯣ? ꯈꯨꯜꯁꯤꯗꯤ ꯈꯨꯟꯇꯛ ꯂꯥꯟꯁꯤꯔꯦꯗꯅ! ꯍꯧꯖꯤꯛ ꯅꯨꯡꯗꯥꯡꯒꯤ ꯄꯨꯡ 8 ꯈꯔ ꯍꯦꯜꯂꯛꯄꯗ ꯃꯉꯥꯏꯔꯤ꯫ 8:30 ꯐꯥꯎꯕ ꯇꯥꯗ꯭ꯔꯤ꯫ ꯑꯁꯨꯛ ꯊꯨꯅ ꯀꯩꯊꯦꯜ ꯈꯝꯂꯕꯀꯣ? ꯑꯁ!" ꯃꯗꯨꯗ ꯅꯨꯄꯥ ꯑꯃꯅ "ꯃꯇꯝꯅꯅꯤꯅꯦ, ꯀꯥꯟꯅꯗꯦ. ꯁꯤꯂꯨꯡꯕꯗ ꯑꯃꯨꯛꯇ ꯐꯣꯟ ꯇꯧ. ꯑꯩꯈꯣꯏꯕꯨ ꯋꯣꯛꯂꯨꯔꯥꯎꯅ ꯍꯥꯏꯌꯨ. ꯃꯇꯝꯁꯦ ꯃꯇꯝ ꯑꯃꯅꯤ." "ꯍꯣꯏ, ꯑꯩ ꯇꯧꯒꯦ." ꯑꯁꯨꯝꯅ ꯃꯈꯣꯏ 3ꯅ ꯈꯨꯜꯒꯤ ꯂꯥꯏꯕꯨꯡ ꯑꯗꯨꯒꯤ ꯁꯦꯂꯨꯡꯕꯗ ꯐꯣꯟ ꯇꯧꯗꯨꯅ ꯃꯤꯑꯣꯏ ꯈꯔꯅ ꯃꯈꯣꯏꯕꯨ ꯄꯨꯕꯤꯔꯝꯅꯕ ꯍꯥꯏꯈꯤ꯫ ꯋꯥꯐꯝ ꯑꯗꯨ ꯁꯦꯂꯨꯡꯕꯅꯁꯨ ꯌꯥꯔꯛꯈꯤ꯫ ꯃꯁꯤꯗꯒꯤ ꯃꯈꯣꯏ ꯅꯨꯄꯥ ꯃꯌꯥꯝ ꯑꯃꯒ ꯂꯣꯏꯅꯅ ꯈꯨꯜꯒꯤ ꯂꯥꯏꯕꯨꯡꯒꯤ ꯒꯦꯠ ꯑꯗꯨꯗ ꯃꯩ ป้ꯥꯏꯗꯨꯅ ꯃꯈꯣꯏ 3ꯕꯨ ꯍꯜꯂꯛꯄ ꯉꯥꯏꯈꯤ꯫ ꯑꯁꯨꯝꯅ ꯉꯥꯏꯔꯤꯉꯩ ꯇꯥꯟꯖꯥ ꯑꯗꯨꯗ ꯂꯥꯏꯕꯨꯡ ꯑꯗꯨꯒꯤ ꯑꯀꯣꯏꯕꯗ ꯍꯧꯔꯤꯕ ꯎꯁꯤꯡ ꯑꯗꯨꯒꯤ ꯃꯔꯛꯇꯒꯤ ꯃꯀꯨ ꯑꯃꯅ ꯈꯣꯡꯂꯛꯈꯤ꯫ ꯋꯥꯔꯤ ꯁꯥꯅ ꯉꯔꯪ ꯂꯥꯡꯗꯨꯅ ꯂꯩꯔꯤꯕ ꯃꯌꯥꯝ ꯑꯗꯨ ꯇꯨꯃꯤꯟꯅ ꯆꯞ ꯂꯦꯞꯄꯤ꯫ ꯑꯗꯨꯒ ꯃꯈꯣꯏꯅ ꯄꯥꯏꯔꯤꯕ ꯇꯣꯔꯆꯂꯥꯏꯠ ꯑꯗꯨꯅ ꯏꯀꯣꯏ ꯀꯣꯏꯅ ꯎꯁꯤꯡ ꯑꯗꯨꯗ ꯀꯥꯞꯂꯤ꯫ ꯑꯗꯨꯕꯨ ꯃꯀꯨꯗꯤ ꯑꯃꯠꯇ ꯎꯈꯤꯗꯦ꯫ ꯑꯗꯨꯒ ꯃꯀꯨ ꯈꯣꯡꯕ ꯑꯗꯨꯁꯨ ꯈꯣꯡꯂꯛꯈꯤꯗ꯭ꯔꯦ꯫ ꯑꯁꯨꯝꯅ ꯇꯧꯅꯔꯤꯉꯩ ꯂꯥꯞꯇꯛꯅ ꯒꯥꯔꯤ ꯃꯆꯥ 2 ꯊꯧꯔꯛꯂꯤꯕ ꯑꯗꯨ ꯎꯈꯤ꯫ ꯃꯗꯨꯗ ꯃꯌꯥꯝꯅ
ꯍꯥꯏ ꯂꯥꯛꯑꯦꯍꯦ ꯀꯔꯤꯒꯤꯅꯣꯅꯦ ꯑꯁꯨꯛ ꯀꯨꯏꯔꯛꯏꯁꯤꯕꯣ ꯃꯇꯝꯁꯤ ꯐꯠꯇꯦ ꯈꯪꯉꯗꯤ ꯈꯔ ꯉꯟꯅ ꯌꯨꯝꯗ ꯍꯜꯂꯛꯀꯦ ꯍꯥꯏꯔꯤꯅꯦ ꯑꯁꯨꯝꯅ ꯉꯥꯡꯗꯨꯅ ꯂꯩꯔꯤꯉꯩ ꯅꯨꯄꯥ ꯃꯔꯤ ꯑꯗꯨ ꯒꯥꯔꯤ ꯑꯅꯤꯗ ꯑꯅꯤ ꯇꯣꯡꯅꯔꯒ ꯃꯌꯥꯝ ꯂꯩꯔꯤꯕ ꯑꯗꯨꯗ ꯊꯧꯖꯤꯜꯂꯛꯏ ꯑꯗꯨꯒ ꯁꯦꯂꯨꯡꯕꯗ ꯃꯥꯏꯕ ꯑꯅꯤꯗꯤ ꯐꯪꯂꯦ ꯃꯥꯏꯕꯤꯗꯤ ꯑꯃꯠꯇ ꯁꯪꯍꯧꯗꯦ ꯍꯥꯏꯅ ꯄꯥꯎ ꯇꯝꯂꯤ ꯑꯁꯨꯝꯅ ꯄꯥꯎ ꯇꯝꯂꯤꯉꯩ ꯑꯃꯨꯛꯀꯁꯨ ꯂꯥꯏꯕꯨꯡ ꯑꯗꯨꯒꯤ ꯑꯀꯣꯏꯕꯗ ꯍꯧꯔꯤꯕ ꯎꯁꯤꯡ ꯑꯗꯨꯗꯒꯤ ꯃꯀꯨ ꯑꯃꯅ ꯈꯣꯡꯂꯛꯏ ꯃꯗꯨꯗ ꯅꯨꯄꯥ ꯑꯃꯅ ꯃꯈꯣꯏꯅ ꯇꯥꯔꯤꯕ ꯃꯀꯨꯒꯤ ꯈꯣꯟꯖꯦꯜ ꯑꯗꯨꯒꯤ ꯃꯥꯏꯀꯩꯔꯣꯝꯗ ꯇꯣꯔꯆꯂꯥꯏꯠ ꯑꯗꯨ ꯁꯠ ꯂꯥꯎꯅ ꯀꯥꯞꯁꯤꯜꯂꯨꯔꯤ ꯃꯗꯨꯗ ꯂꯥꯏꯕꯨꯡ ꯑꯗꯨꯒꯤ ꯑꯋꯥꯡ ꯊꯪꯕꯗ ꯍꯧꯔꯤꯕ ꯆꯣꯔꯐꯣꯟ ꯄꯥꯝꯕꯤ ꯑꯗꯨꯒꯤ ꯃꯁꯥ ꯑꯃꯗ ꯃꯀꯨ ꯑꯃ ꯃꯁꯥꯅ ꯑꯋꯥꯡ ꯑꯣꯟꯕ ꯑꯗꯨꯒ ꯃꯀꯣꯛꯅ ꯃꯈꯥ ꯑꯣꯟꯕ ꯃꯃꯤꯠ ꯉꯥꯡꯁꯪ ꯉꯥꯡꯕ ꯃꯀꯨ ꯑꯃ ꯃꯌꯥ ꯂꯥꯎꯅ ꯀꯥꯗꯨꯅ ꯈꯣꯡꯂꯤꯕ ꯑꯗꯨ ꯎꯈꯤ ꯃꯗꯨ ꯎꯕꯗ ꯅꯨꯄꯥꯗꯣ ꯃꯁꯥ ꯑꯗꯨ ꯃꯩꯅ ꯆꯤꯡꯕꯒꯨꯝ ꯈꯔ ꯅꯤꯛꯑꯒ ꯋꯥꯟꯊꯔꯛꯏ ꯅꯨꯄꯥ ꯑꯗꯨꯅ ꯋꯥꯟꯊꯔꯛꯄꯗꯒꯤ ꯃꯌꯥꯝ ꯑꯗꯨ ꯌꯥ ꯂꯥꯡꯅꯔꯛꯏ ꯃꯁꯤꯗꯒꯤ ꯁꯦꯂꯨꯡꯕꯅ ꯌꯨꯝꯗ ꯄꯔꯞ ꯍꯟꯅꯕ ꯍꯥꯏꯕꯗꯒꯤ ꯃꯌꯥꯝꯅ ꯋꯥꯟꯊꯗꯨꯅ ꯂꯩꯔꯤꯕ ꯅꯨꯄꯥ ꯑꯗꯨ ꯊꯥꯡꯗꯨꯅ ꯌꯨꯝꯂꯣꯝꯗ ꯄꯨꯔꯛꯈꯤ ꯑꯁꯨꯝꯅ ꯃꯤꯌꯥꯝ ꯑꯗꯨꯅ ꯂꯥꯏꯕꯨꯡ ꯑꯗꯨ ꯊꯥꯗꯣꯛꯂꯝꯂꯒ ꯃꯌꯨꯝꯂꯣꯝꯗ ꯂꯥꯛꯄꯗ ꯂꯥꯏꯕꯨꯡ ꯑꯗꯨꯒꯤ ꯒꯦꯠ ꯑꯗꯨ कन्ना थिंजिनबगी अहोबा मखोल अमा ताखी मखोल अदु ताबदा मियाम पुनमग सेलुंगबगी मयुम जंगुनबा प्रप चनरई असुमना मियाम अदुना उराव थरावरकपा अदुदा लेकाइगी मिसिंगसु करी अमुक तौरबा जानो खनदुना मपानदा थुंगनरई मसिदगी मियाम अदु सेलुंगबगी मयुम यौरी मदुदा सेलुंगबना माइबा थंबालबु कौरुनबा हाइबदगी मखोय नुपा अनि युमलक फावदुना प्रप चटखी तांजा अदुदा ngасai मकु उबदगी ज्ञान मांखिबा नुपा अदु मुरुम सोलगा मखुट अदु जगोय साबा हरई अदुगा कन्ना नुरई तरोकलिबा मवों अदुदा नुपा अदुगी युंगी मियोय सिंगदी मिपाइनरी सोदना सिरगदबनी हाइदुना कपना लाउनरई अदुबु मनाक अदुवाइदा लेरिबा नुपा सिंग अदुना मनाक अदुवाइदा लेरिबा नुपी सिंग अदु हांदोकना हनख्रई मतम अदुदा जगोय सादुना लेरिबा मकु उखिबा नुपा अदुना इमा लेरमिना आइबु कौरी इमा लेरमिना आइबु कौरी चलगे असमना हाइदुना मथन तहकुलई महाकना तौरिबा सिंग अदो ममित्ती सुंपांग पांगदी अदुबु मनाक अदुवाइदा लेरिबा नुपा सिंग अदुना नुपा अदु चटखिदनबा कन्ना फारी तांजा अदुदा माइबा थंबालसु यौसिल्लकले महाकना हेक यौसिल्लकपगा ngasai makai jagoi saramba ima leiremina kauri haiduna laibungda chatke tawramba du tawkhidrei tumina amu hiplaga laikhrei maduda maiba thambalna nupa adugi manakta sangsinjingai maiba thambalna nupa aduda mamai nonthaduna makok leibak thengna khoirami aduga laibak katlaga tapna sangsillaga nupa adugi manakta khu leitana phamlaga hairi laining thoi bai bungo kaisu khajadraba khunjai khoibu awaba bibi base tokpiro ipai bungogi asau paraido kokhannaba nacha nanai khoina karibu tawjo haibano maiba thambal na hangliba wahang aduda mamit usilaga leiriba maku ukhiba nupa aduna hayeng phawbugi manungda laibung asida maiba maibi tawduna mapung phana lai lusilu madu natrabati khullasei mikup kangdana misimina thoklagani maramaduna hayengi numita lai luisinduna खोयुम मैखोइबु पोथाहलु मसी हारपदा माइबा थंबालना लाइनिंग थौइ बाइबुङो हायिं फावबगी मनुंगदा लाइ लोइसिनबदि ngamjaroi नुमित सिंगुम तरे नि फावबगी मनुंगदा लाइ लोइसिनजरगे अदु फावबदी खुन्जा सिंगदा अवा अना पिबिगनु मसी तंगदि याबियु इबाइबुङो माइबा थंबालगी वाफम अदु मकु उखिबा नुपा लाइनिंग थौ सादोंलिबा नुपा अदुना याखिदे नुमित सिंगुम मंगानि फावबगी मनुंगदा लोइसिलु मदु नत्रबदी नोंग कांगदना मिसिमिना थोकलनी वा असि हाइरमलगा तुमिना लैखी मदुदा माइबा थंबालना लाई सिलुंगबदा वनसिलगा मसिदी अरुबा वफमनी नुमित मंगानिगी मनुंगदा लाई लोइसलु हाइरई नत्रबदी अतोप खोयुम फतबा तिनमु लाइमु लाक्तुना अवा अनाना पिक थंगदौरी हाइरी कैदौसिगे ngasi माइबा माइबी कौबा चटखिबा सिंगदुना करी हाइनख्रबा ओजा मतम अदुदा ngasai maiba maibi kauba chatkiba nupa mari adu sangsillaklaga maiba anidi yarak hore aduga maibi singdi amata yaraktrei wafam aduda maiba thambalna karigi makhoina yadriba nakhoina karamna hairubage makhoida mama aikhoina haifam thokpadu haibani aduda makhoina maibi gi chepau lakpasi ataina lakpaga nakhoida lakpaga manati kari tawre nimit kayane harawadabano hangi मदुदा इखोना लाइबुंग सिदा थोकलिबा मति
ꯂꯧꯊꯣꯛꯈ꯭ꯔꯕꯁꯤꯡꯗꯨ ꯃꯈꯣꯏꯗ ꯂꯤꯗꯨꯅ ꯈꯪꯍꯟꯕꯅꯤ ꯋꯥꯐꯝ ꯑꯗꯨ ꯍꯦꯛ ꯇꯥꯕꯒ ꯃꯗꯨꯗꯤ ꯑꯩꯈꯣꯏꯅ ꯉꯝꯂꯣꯏ ꯈꯨꯜꯒꯤ ꯂꯥꯏꯊꯣꯡ ꯊꯤꯡꯕꯗꯤ ꯍꯥꯟꯅ ꯂꯥꯏ ꯑꯗꯨꯒꯤ ꯁꯦꯕꯥ ꯇꯧꯔꯝꯕ ꯃꯥꯏꯕꯤꯁꯤꯡ ꯑꯗꯨꯅ ꯊꯤꯡꯍꯜꯂꯨ ꯍꯥꯏꯔꯛꯈꯤ ꯃꯁꯤꯗꯒꯤ ꯑꯩꯈꯣꯏꯁꯨ ꯎꯄꯥꯏ ꯂꯩꯇꯗꯅ ꯂꯥꯛꯆꯔꯤꯕꯁꯤꯅꯤ ꯃꯇꯝ ꯑꯗꯨꯗ ꯂꯥꯏ ꯀꯃꯤꯇꯤꯒꯤ ꯑꯍꯟ ꯑꯃꯅ ꯑꯗꯨꯗꯤ ꯑꯩꯈꯣꯏ ꯍꯧꯖꯤꯛ ꯁꯅꯥ ꯀꯣꯅꯨꯡꯗ ꯍꯥꯏꯖꯔꯒ ꯌꯦꯡꯁꯤꯔꯥ ꯃꯈꯣꯏꯗ ꯍꯥꯏꯔꯗꯤ ꯀꯔꯤꯅꯣ ꯑꯃꯗꯤ ꯁꯣꯏꯗꯅ ꯈꯪꯂꯒꯅꯤ ꯃꯗꯨꯗ ꯃꯥꯏꯕ ꯊꯝꯕꯥꯜꯅ ꯉꯥꯏꯈꯣ ꯁꯅꯥ ꯀꯣꯅꯨꯡ ꯌꯧꯔꯕꯗꯤ ꯋꯥꯁꯦ ꯌꯥꯝꯅ ꯆꯥꯎꯊꯣꯛꯈ꯭ꯔꯅꯤ ꯅꯨꯃꯤꯠꯇꯨꯗ ꯈꯟꯅ ꯆꯩꯅ ꯇꯧꯕꯗꯒꯤ ꯂꯥꯏ ꯂꯣꯏꯁꯤꯟꯕ ꯉꯝꯈꯤꯗꯕꯅꯤ ꯍꯥꯏꯔꯕꯗꯤ ꯈꯟꯅ ꯆꯩꯅꯕ ꯊꯣꯛꯍꯜꯂꯤꯕꯁꯤꯡꯗꯨ ꯐꯥꯒꯠꯂꯨ ꯑꯃꯨꯛ ꯍꯥꯏꯔꯛꯂꯅꯤ ꯃꯗꯨ ꯅꯠꯇꯕ ꯑꯇꯣꯞꯄ ꯎꯄꯥꯏ ꯑꯃ ꯈꯟꯅꯁꯤꯗꯅ ꯃꯌꯥꯝ ꯃꯗꯨꯗ ꯃꯌꯥꯝꯅ ꯑꯣꯖꯥ ꯃꯥꯏꯕ ꯍꯧꯖꯤꯛ ꯈꯟꯅꯕꯒꯤ ꯃꯇꯝ ꯂꯩꯇ꯭ꯔꯦ ꯅꯨꯃꯤꯠ 5ꯅꯤꯗ ꯂꯥꯏꯁꯦ ꯂꯣꯏꯁꯤꯜꯂꯨ ꯍꯥꯏꯔꯝꯂꯕꯅꯤꯅ ꯑꯗꯨꯅ ꯑꯊꯨꯕꯗ ꯂꯣꯏꯁꯤꯟꯅꯕ ꯌꯥꯗꯕꯅꯤ ꯑꯣꯖꯥ ꯃꯗꯨꯗ ꯊꯝꯕꯥꯜꯅ ꯐꯔꯦ ꯃꯌꯥꯝꯅ ꯁꯤꯅ ꯐꯩ ꯍꯥꯏꯕꯗꯣ ꯑꯗꯨꯝ ꯇꯧꯔꯁꯤ ꯑꯩꯁꯨ ꯑꯩꯒꯤ ꯑꯉꯝꯕ ꯃꯇꯦꯡ ꯄꯥꯡꯖꯒꯦ ꯑꯁꯨꯝꯅ ꯍꯥꯏꯅꯔꯤꯉꯩ ꯉꯁꯥꯏ ꯃꯀꯨ ꯎꯈꯤꯕ ꯅꯨꯄꯥ ꯑꯗꯣ ꯇꯞꯅ ꯍꯧꯒꯠꯂꯛꯂꯒ ꯂꯥꯏꯕꯨꯡꯗ ꯍꯧꯖꯤꯛ ꯏ ꯇꯥꯔꯤ ꯃꯗꯨ ꯍꯧꯖꯤꯛꯃꯛ ꯂꯧꯊꯣꯛꯂꯨ ꯂꯥꯎ ꯅꯠꯇ꯭ꯔꯕꯗꯤ ꯅꯨꯄꯥ ꯑꯁꯤ ꯄꯨꯔꯅꯤ ꯃꯁꯤ ꯍꯥꯏꯔꯒ ꯅꯨꯄꯥ ꯑꯗꯨ ꯑꯃꯨꯛ ꯒ꯭ꯌꯥꯟ ꯃꯥꯡꯂꯒ ꯇꯨꯝꯈ꯭ꯔꯦ ꯂꯩꯔꯤꯕ ꯃꯌꯥꯝꯗꯨ ꯉꯍꯥꯟꯈꯩ ꯇꯧꯕ ꯊꯧꯗꯣꯛꯇꯒꯤ ꯉꯁꯤꯅ ꯑꯇꯣꯞꯄ ꯃꯑꯣꯡ ꯑꯃꯗ ꯇꯧꯔꯛꯄ ꯑꯁꯤꯗ ꯑꯃꯨꯛꯀ ꯍꯦꯟꯅ ꯀꯤꯅꯔꯤ ꯃꯁꯤꯗꯒꯤ ꯃꯥꯏꯕ ꯊꯝꯕꯥꯜ ꯖꯥꯎꯅ ꯈꯨꯜꯒꯤ ꯅꯨꯄꯥ ꯃꯌꯥꯝ ꯑꯃꯒ ꯂꯣꯏꯅꯅ ꯂꯥꯏꯕꯨꯡ ꯑꯗꯨꯗ ꯏ ꯇꯥꯕ꯭ꯔꯥ ꯍꯥꯏꯅ ꯌꯦꯡꯕ ꯂꯥꯛꯈꯤ ꯑꯁꯨꯝꯅ ꯃꯈꯣꯏꯅ ꯂꯥꯛꯄꯗ ꯂꯥꯏꯕꯨꯡ ꯑꯗꯨꯒꯤ ꯃꯥꯝꯇꯣꯞꯇ ꯂꯥꯏ ꯍꯔꯥꯎꯕꯒꯤ ꯐꯤꯖꯣꯜ ꯁꯦꯠꯄꯤ ꯅꯨꯄꯤ ꯑꯃ ꯏ ꯋꯣꯗꯨꯅ ꯁꯤꯔꯒ ꯂꯩꯔꯝꯈꯤ ꯉꯍꯥꯟ ꯃꯈꯩꯗꯤ ꯅꯨꯄꯥ ꯉꯥꯛꯇꯃꯛ ꯁꯤꯕꯅꯤ ꯍꯧꯖꯤꯛ ꯅꯨꯄꯤ ꯌꯥꯎꯅ ꯁꯤꯒꯠꯂꯛꯄ ꯑꯁꯤꯗ ꯃꯌꯥꯝ ꯄꯨꯝꯅꯃꯛ ꯀꯤꯕ ꯑꯁꯨꯝ ꯍꯦꯟꯒꯠꯂꯛꯂꯤ ꯁꯤꯔꯤꯕ ꯅꯨꯄꯤ ꯑꯗꯨ ꯂꯥꯏꯕꯨꯡ ꯑꯗꯨꯒꯤ ꯃꯅꯥꯛꯇ ꯂꯩꯔꯤꯕ ꯌꯨꯝꯁꯤꯡ ꯑꯗꯨꯗꯒꯤ ꯑꯣꯏꯔꯝꯈꯤ ꯃꯌꯥꯝꯅ ꯅꯨꯄꯤ ꯑꯗꯨꯒꯤ ꯊꯋꯥꯏ ꯌꯥꯎꯗ꯭ꯔꯕ ꯍꯛꯆꯥꯡ ꯑꯗꯨ ꯄꯨꯗꯨꯅ ꯅꯨꯄꯤ ꯑꯗꯨꯒꯤ ꯌꯨꯝꯗ ꯂꯥꯛꯈꯤ ꯌꯨꯝꯒꯤ ꯃꯤꯁꯤꯡꯗꯤ ꯅꯨꯡꯉꯥꯏꯅ ꯇꯨꯝꯗꯨꯅ ꯂꯩꯔꯝꯃꯤ ꯃꯗꯨꯗ ꯃꯌꯥꯝꯅ ꯀꯟꯅ ꯀꯧꯕꯗꯒꯤ ꯂꯥꯏꯕꯨꯡꯗ ꯁꯤꯗꯨꯅ ꯂꯩꯔꯝꯕ ꯅꯨꯄꯤ ꯑꯗꯨꯒꯤ ꯃꯃꯥ ꯃꯄꯥ ꯊꯣꯔꯛꯈꯤ ꯃꯇꯝ ꯑꯗꯨꯗ ꯃꯈꯣꯏꯒꯤ ꯃꯆꯥꯅꯨꯄꯤ ꯑꯗꯨꯒꯤ ꯊꯋꯥꯏ ꯌꯥꯎꯗ꯭ꯔꯕ ꯍꯛꯆꯥꯡ ꯑꯗꯨ ꯎꯕꯗ ꯃꯃꯥ ꯑꯗꯨꯗꯤ ꯒ꯭ꯌꯥꯟ ꯃꯥꯡꯈ꯭ꯔꯦ ꯃꯁꯤꯗꯒꯤ ꯌꯨꯝ ꯑꯗꯨꯒꯤ ꯃꯤ ꯃꯊꯪ ꯆꯦꯟꯊꯣꯛꯅꯔꯛꯇꯨꯅ ꯀꯞꯅ ꯂꯥꯎꯅꯕ ꯍꯧꯔꯛꯂꯤ ꯃꯇꯝ ꯑꯗꯨꯗꯒꯤ ꯃꯄꯥꯅ ꯃꯌꯥꯝꯗ ꯍꯥꯏꯔꯛꯏ ꯉꯁꯥꯏꯗꯒꯤꯅꯤ ꯃꯥꯅ ꯃꯥꯏꯕꯤꯒꯤ ꯁꯔꯤꯛ ꯃꯈꯣꯜ ꯇꯥꯏ ꯂꯥꯏ ꯍꯔꯥꯎꯔ ꯃꯥꯜꯂꯦ ꯖꯒꯣꯏ ꯁꯥꯔꯨꯒꯦ ꯍꯥꯏꯗꯅ ꯆꯨꯔꯣꯟ ꯄꯥꯔꯣꯟ ꯉꯥꯡꯂꯤꯕꯅꯤ ꯑꯗꯨꯒ ꯍꯧꯖꯤꯛ ꯇꯧꯔꯝꯂꯤꯕꯁꯤꯅ ꯀꯔꯤꯅꯣ ꯑꯁꯨꯝꯅ ꯂꯥꯎꯗꯨꯅ ꯀꯞꯂꯤ ꯑꯗꯨꯕꯨ ꯀꯔꯤꯗꯤ ꯇꯧꯔꯨꯅꯤ ꯑꯁꯨꯝꯅ ꯀꯞꯅ ꯂꯥꯎꯗꯨꯅ ꯑꯗꯨꯃꯛ ꯃꯊꯧ ꯃꯉꯝ ꯄꯥꯡꯊꯣꯛꯅꯈꯤꯕ ꯉꯥꯛꯇꯅꯤ ꯃꯁꯤꯗꯒꯤ ꯃꯥꯏꯕ ꯊꯝꯕꯥꯜ ꯍꯣꯏꯒꯤ ꯀꯥꯡꯕꯨ ꯑꯗꯨ ꯁꯦꯂꯨꯡꯕꯒꯤ ꯌꯨꯝꯂꯣꯝꯗ ꯑꯃꯨꯛ ꯂꯥꯛꯂꯤ ꯂꯩꯈꯤꯗ꯭ꯔꯕ ꯅꯨꯄꯤ ꯃꯆꯥ ꯑꯗꯨꯕꯨꯅ ꯃꯥꯒꯤ ꯂꯩꯀꯥꯏ ꯑꯃꯗꯤ ꯃꯃꯥ ꯃꯄꯥꯗ ꯁꯤꯟꯅꯔꯝꯈꯤ ꯑꯁꯨꯝꯅ ꯃꯥꯏꯕ ꯊꯝꯕꯥꯜ ꯍꯣꯏꯅ ꯁꯦꯂꯨꯡꯕꯒꯤ ꯃꯌꯨꯝ ꯌꯧꯔꯛꯄꯗ ꯉꯁꯥꯏ ꯃꯀꯨ ꯎꯕꯒꯤ ꯋꯥꯟꯊꯈꯤꯕ ꯅꯨꯄꯥꯗꯣ ꯑꯣꯟꯊꯣꯛꯄ ꯐꯤꯕꯝ ꯑꯃꯗ ꯂꯩꯔꯝꯂꯤ ꯅꯨꯄꯥ ꯑꯗꯨ ꯃꯌꯥꯗꯒꯤ ꯏ ꯑꯣꯗꯨꯅ ꯊꯔꯣ ꯑꯣꯟꯗꯨꯅ ꯂꯩꯔꯝꯃꯤ ꯃꯤꯌꯥꯝ ꯑꯃꯅ ꯃꯅꯥꯛꯇ ꯆꯪꯁꯤꯟꯗꯨꯅ ꯁꯦꯕꯥ ꯇꯧꯒꯗꯕꯁꯨ ꯀꯔꯤ ꯇꯧꯒꯗꯕꯅꯣ ꯈꯪꯗꯕꯅꯤꯅ ꯀꯞꯅꯗꯨꯅ ꯅꯨꯄꯥ ꯑꯗꯨꯗ ꯌꯦꯡꯗꯨꯅ ꯂꯩꯔꯝꯃꯤ ꯃꯗꯨꯗ ꯃꯥꯏꯕ ꯊꯝꯕꯥꯜꯅ ꯅꯨꯄꯥ ꯑꯗꯨꯒꯤ ꯃꯇꯧ ꯌꯦꯡꯕ ꯉꯝꯗ꯭ꯔꯗꯨꯅ ꯅꯨꯄꯥ ꯑꯗꯨꯒꯤ ꯃꯅꯥꯛꯇ ꯆꯪꯁꯤꯜꯂꯒ ꯏꯁꯩ ꯑꯃ ꯁꯛꯈꯤ ꯃꯍꯥꯛꯅ ꯁꯛꯂꯤꯕ ꯏꯁꯩ ꯑꯁꯤ ꯑꯇꯩ ꯅꯠꯇꯦ ꯃꯇꯝ ꯀꯨꯏꯅ ꯅꯥꯔꯛꯂꯕ ꯁꯤꯅꯕꯒꯤ ꯃꯇꯝ ꯉꯥꯏꯔꯕ ꯃꯤꯑꯣꯏꯗ ꯕꯩꯇꯔꯤ ꯂꯥꯟꯕ ꯉꯝꯖꯅꯕ ꯁꯛꯄ ꯂꯥꯏꯔꯣꯟꯒꯤ ꯏꯁꯩ ꯑꯗꯨꯕꯨꯅꯤ ꯑꯁꯨꯝꯅ ꯃꯥꯏꯕ ꯊꯝꯕꯥꯜꯅ ꯏꯁꯩ ꯁꯛꯇꯨꯅ ꯊꯦꯝꯕꯗꯒꯤ ꯅꯨꯄꯥꯗꯣ ꯇꯞꯅ ꯑꯗꯨꯃꯛ ꯇꯨꯃꯤꯟꯅ ꯂꯩꯈ꯭ꯔꯦ ꯃꯤꯍꯨꯟ ꯂꯦꯞꯈ꯭ꯔꯦ ꯃꯁꯤꯗꯒꯤ ꯃꯥꯏꯕ ꯊꯝꯕꯥꯜꯅ ꯃꯥꯒꯤ ꯃꯈ꯭ꯋꯥꯡꯗ ꯌꯦꯛꯂꯤꯕ ꯈ꯭ꯋꯥꯡꯆꯦꯠ ꯑꯗꯨ ꯂꯧꯊꯣꯛꯂꯒ ꯅꯨꯄꯥ ꯑꯗꯨꯗ ꯀꯨꯞꯁꯤꯟꯈꯤ ꯃꯗꯨꯗ ꯃꯤꯌꯥꯝꯅꯁꯨ ꯅꯨꯄꯥ ꯑꯁꯤ ꯁꯤꯔꯦ ꯍꯥꯏꯕ ꯈꯪꯂꯤ ꯑꯁꯨꯝꯅ ꯍꯦꯛ ꯈꯪꯕꯒ ꯅꯨꯄꯥ ꯑꯗꯨꯒꯤ ꯏꯃꯨꯡ ꯃꯅꯨꯡꯁꯨ ꯀꯞꯅ ꯂꯥꯎꯅꯔꯛꯏ ꯑꯁꯣꯝꯗꯅ ꯅꯨꯄꯤ ꯑꯃ ꯁꯤꯕꯒꯤ ꯀꯞꯅꯕ ꯁꯣꯝꯗꯅ ꯅꯨꯄꯥ ꯑꯃ ꯁꯤꯕꯒꯤ ꯀꯞꯅꯕ ꯑꯁꯤꯒꯨꯝꯂꯕ ꯃꯤꯀꯞ ꯃꯤꯔꯥꯎꯈꯨꯜ ꯑꯁꯤꯅ ꯂꯩꯀꯥꯏ ꯑꯗꯣ ꯀꯞꯅ ꯂꯥꯎꯅꯕꯒꯤ ꯈꯣꯟꯖꯦꯜꯅ ꯄꯤꯛ ꯊꯟꯈ꯭ꯔꯦ ꯃꯇꯝ ꯑꯗꯨꯗ ꯁꯦꯂꯨꯡꯕꯅ ꯃꯥꯏꯕ ꯊꯝꯕꯥꯜꯗ ꯑꯣꯖꯥ ꯃꯥꯏꯕ ꯍꯧꯖꯤꯛ ꯅꯨꯄꯥꯗ ꯅꯠꯇꯅ ꯅꯨꯄꯤꯁꯨ ꯁꯤꯕ ꯍꯧꯔꯛꯂꯦ ꯃꯁꯤꯕꯨ ꯀꯝꯗꯧꯔꯤꯕꯅꯣ ꯑꯣꯖꯥ ꯁꯦꯂꯨꯡꯕ ꯅꯨꯄꯥꯒꯤ ꯌꯥꯏꯕꯤ ꯂꯧꯔꯤꯕ ꯑꯁꯤꯅ ꯂꯥꯏꯅꯤꯡꯊꯧ ꯏꯄꯥꯅꯅꯤ ꯑꯗꯨꯒ ꯅꯨꯄꯤꯒꯤ ꯌꯥꯏꯕꯤ ꯂꯧꯔꯤꯕ ꯑꯁꯤꯅ ꯏꯃꯥ ꯂꯥꯏꯔꯦꯝꯕꯤꯅꯅꯤ ꯍꯧꯖꯤꯛ ꯅꯣꯡꯃꯒꯤ ꯁꯥꯊꯤꯕꯁꯦ ꯑꯁꯨꯝ ꯍꯦꯟꯒꯠꯂꯛꯀꯗꯧꯔꯤ ꯃꯗꯨꯗ ꯂꯥꯏ ꯁꯦꯀ꯭ꯔꯦꯇꯔꯤꯅ ꯀꯥꯟꯅꯗꯦ ꯍꯌꯦꯡꯃꯛ ꯁꯅꯥ ꯀꯣꯅꯨꯡꯗ ꯆꯠꯂꯒ ꯃꯇꯦꯡ ꯅꯤꯔꯨꯁꯤ ꯑꯁꯨꯝꯅ ꯍꯥꯏꯅꯗꯨꯅ ꯃꯇꯝ ꯑꯗꯣ ꯍꯧꯈ꯭ꯔꯦ ꯃꯊꯪꯒꯤ ꯅꯣꯡ ꯍꯦꯛ ꯉꯥꯟꯕꯒ ꯂꯥꯏ ꯁꯦꯂꯨꯡꯕꯅꯦ ꯁꯦꯀ꯭ꯔꯦꯇꯔꯤꯅꯦ ꯐꯥꯏꯅꯥꯟꯁꯤꯌꯦꯜꯅꯦ ꯃꯈꯣꯏ ꯑꯍꯨꯝ ꯌꯥꯎꯅ ꯃꯤꯑꯣꯏ ꯈꯔꯒ ꯂꯣꯏꯅꯅ ꯁꯅꯥ ꯀꯣꯅꯨꯡꯗ ꯂꯥꯛꯈꯤ
ꯑꯗꯨꯒ ꯉꯔꯥꯡ ꯂꯩꯇꯕ ꯅꯨꯄꯥ ꯑꯗꯨꯕꯨꯅ ꯂꯩꯀꯥꯏ ꯃꯤꯌꯥꯝꯅ ꯍꯧꯅꯕꯤ ꯃꯊꯧ ꯃꯉꯝ ꯄꯥꯡꯊꯣꯛꯈꯤ꯫ ꯑꯁꯨꯝꯅ ꯁꯅꯥ ꯀꯣꯅꯨꯡ ꯆꯠꯈꯤꯕꯁꯤꯡ ꯑꯗꯨ ꯍꯧꯖꯤꯛ ꯀꯣꯅꯨꯡ ꯌꯧꯔꯤ꯫ ꯑꯗꯨꯒ ꯃꯥꯏꯕ ꯃꯥꯏꯕꯤꯒꯤ ꯃꯀꯣꯛ ꯑꯣꯏꯅ ꯂꯩꯔꯤꯕ ꯑꯃꯥꯏꯕ ꯃꯅꯣꯔꯟꯖꯟꯒ ꯎꯅꯗꯨꯅ ꯋꯥꯔꯤ ꯀꯨꯞꯅ ꯁꯥꯅꯈꯤ꯫ ꯃꯗꯨꯗ ꯃꯥꯏꯕ ꯃꯅꯣꯔꯟꯖꯟꯅ ꯊꯧꯗꯣꯛ ꯑꯗꯨ ꯍꯦꯛ ꯊꯣꯛꯄꯒ ꯂꯥꯛꯄ ꯌꯥꯗ꯭ꯔꯣ ꯅꯈꯣꯏꯕꯨ? ꯑꯁꯨꯝꯅ ꯂꯥꯏ ꯍꯔꯥꯎꯕꯗ ꯃꯄꯨꯡ ꯐꯥꯅ ꯂꯣꯏꯁꯤꯟꯗꯕꯗꯒꯤ ꯃꯤꯁꯤ ꯃꯤꯅꯥ ꯊꯣꯛꯂꯤꯕꯁꯦ ꯅꯈꯣꯏꯒꯤ ꯑꯁꯤꯗ ꯑꯍꯥꯟꯕ ꯅꯠꯇꯦ꯫ ꯑꯗꯨꯕꯨ ꯐꯔꯦ, ꯍꯣꯔꯦꯟ ꯅꯨꯃꯤꯗꯥꯡ ꯋꯥꯏꯔꯝꯗꯣ ꯑꯩꯈꯣꯏ ꯑꯃꯥꯏꯕ ꯑꯃꯥꯏꯕꯤ ꯈꯔ ꯂꯥꯛꯂꯒꯦ꯫ ꯃꯔꯝ ꯑꯗꯨꯅ ꯂꯥꯏꯕꯨꯡ ꯑꯗꯨ ꯁꯤꯠꯇꯣꯛ ꯅꯥꯟꯊꯣꯛꯂꯒ ꯊꯝꯕꯤꯔꯝꯃꯨ꯫ ꯑꯗꯨꯒ ꯒꯣꯠ ꯆꯐꯨ 3 ꯁꯅꯥ ꯈꯣꯡꯅꯥꯡ ꯃꯁꯥ ꯑꯃ ꯊꯧꯔꯥꯡ ꯇꯧꯕꯤꯔꯝꯂꯣ꯫ ꯑꯁꯨꯝꯅ ꯃꯥꯏꯕ ꯃꯅꯣꯔꯟꯖꯟꯅ ꯃꯥꯏꯕ ꯃꯥꯏꯕꯤ ꯈꯔꯒ ꯂꯣꯏꯅꯅ ꯂꯥꯛꯂꯒꯦ ꯍꯥꯏꯔꯛꯄꯗꯒꯤ ꯈꯨꯜꯒꯤ ꯃꯤꯌꯥꯝ ꯑꯗꯣ ꯋꯥꯈꯜ ꯈꯔ ꯂꯩꯇꯥꯖꯕꯒꯨꯝ ꯇꯧꯈꯤ꯫ ꯃꯁꯤꯗꯒꯤ ꯃꯈꯣꯏ ꯈꯨꯜ ꯑꯗꯨꯒꯤ ꯑꯦꯗ꯭ꯔꯦꯁ ꯑꯗꯨ ꯄꯤꯔꯝꯂꯒ ꯃꯌꯨꯝꯗ ꯍꯥꯏꯊꯔꯛꯈꯤ꯫ ꯑꯗꯨꯒ ꯁꯅꯥ ꯀꯣꯅꯨꯡꯒꯤ ꯑꯃꯥꯏꯕ ꯃꯀꯣꯛ ꯑꯣꯏꯅ ꯂꯩꯔꯤꯕ ꯑꯃꯥꯏꯕ ꯃꯅꯣꯔꯟꯖꯟꯅ ꯍꯥꯏꯔꯛꯄ ꯈꯨꯗꯤꯡꯃꯛ ꯈꯨꯟꯖꯥꯁꯤꯡꯗ ꯇꯝꯈꯤ꯫ ꯑꯁꯨꯝꯅ ꯄꯥꯎ ꯇꯝꯂꯕ ꯃꯇꯨꯡ ꯂꯩꯀꯥꯏ ꯃꯤꯌꯥꯝ ꯍꯧꯗꯨꯅ ꯂꯥꯏꯕꯨꯡ ꯑꯗꯣ ꯁꯤꯠ ꯁꯦꯡꯂꯤ꯫ ꯑꯁꯨꯝꯅ ꯃꯇꯝ ꯑꯗꯨ ꯍꯧꯈ꯭ꯔꯦ꯫ ꯅꯨꯃꯤꯠ ꯑꯗꯨꯒꯤ ꯅꯨꯡꯊꯤꯜ ꯄꯨꯡ 2 ꯇꯥꯕꯗ ꯈꯨꯜ ꯑꯗꯨꯗ ꯃꯥꯏꯕ 3 ꯃꯥꯏꯕꯤ 2 ꯂꯥꯛꯈꯤ꯫ ꯃꯇꯝ ꯑꯗꯨꯗ ꯈꯨꯜ ꯑꯗꯨꯅ ꯍꯥꯟꯅ ꯀꯧꯔꯨꯕ ꯃꯥꯏꯕ 2 ꯑꯗꯨꯁꯨ ꯉꯁꯤ ꯂꯥꯛꯎ ꯍꯥꯏꯈꯤꯕꯗꯒꯤ ꯃꯈꯣꯏꯁꯨ ꯌꯧꯁꯤꯜꯂꯛꯈꯤ꯫ ꯑꯁꯨꯝꯅ ꯍꯧꯖꯤꯛ ꯂꯥꯏꯕꯨꯡ ꯑꯗꯨꯗ ꯃꯥꯏꯕꯤ 2 ꯃꯥꯏꯕ 5 ꯂꯩꯔꯕ ꯑꯗꯨꯗꯗꯤ ꯈꯨꯟꯖꯥ ꯃꯌꯥꯝꯒꯤ ꯑꯀꯤꯕ ꯈꯔꯗꯤ ꯍꯟꯊꯈꯤ꯫ ꯃꯁꯤꯗꯒꯤ ꯂꯥꯛꯂꯤꯕ ꯃꯥꯏꯕ ꯃꯥꯏꯕꯤꯁꯤꯡ ꯑꯗꯨꯅ ꯉꯁꯤꯗꯤ ꯈꯨꯜꯒꯤ ꯂꯥꯏꯊꯣꯡ ꯍꯥꯡꯂꯒꯨꯝꯁꯤ, ꯍꯌꯦꯡ ꯍꯥꯡꯂꯁꯤ ꯍꯥꯏꯔꯛꯈꯤ꯫ ꯑꯗꯨꯕꯨ ꯈꯨꯜ ꯑꯗꯨꯗ ꯑꯀꯤ ꯑꯈꯪ ꯊꯣꯛꯇꯅꯕ ꯑꯃꯗꯤ ꯃꯤꯁꯤ ꯃꯤꯅꯥ ꯌꯥꯎꯗꯅꯕ ꯂꯥꯏ ꯀꯌꯥ ꯂꯥꯏꯕꯨꯡ ꯑꯗꯨꯗ ꯈꯣꯏꯔꯝꯈꯤ꯫ ꯑꯁꯨꯝ ꯇꯧꯅ ꯃꯇꯝ ꯑꯗꯨ ꯍꯧꯈ꯭ꯔꯦ꯫ ꯅꯨꯃꯤꯠ ꯑꯗꯨꯗꯤ ꯂꯩꯀꯥꯏ ꯑꯗꯨ ꯀꯔꯤꯃꯠꯇ ꯇꯧꯔꯛꯈꯤꯗꯦ꯫ ꯏꯪꯅ ꯆꯤꯛꯅ ꯂꯩꯈꯤ꯫ ꯈꯨꯟꯖꯥ ꯄꯨꯝꯅꯃꯛ ꯐꯔꯗꯕꯣꯏ ꯈꯟꯅꯈꯤ꯫ ꯑꯁꯨꯝꯅ ꯃꯇꯝ ꯑꯗꯨ ꯍꯧꯈ꯭ꯔꯦ꯫ ꯃꯊꯪꯒꯤ ꯅꯣꯡꯉꯥꯜꯂꯝꯗꯥꯏꯗ ꯈꯨꯟꯖꯥ ꯃꯤꯌꯥꯝꯅ ꯇꯨꯝꯂꯤꯉꯩ ꯄꯦꯅꯥꯒꯤ ꯁꯩꯍꯛ ꯑꯃ ꯇꯥꯈꯤ꯫ ꯈꯨꯟꯖꯥ ꯄꯨꯝꯅꯃꯛ ꯇꯨꯝꯂꯝꯕꯗꯒꯤ ꯐꯨꯛ ꯐꯨꯛ ꯍꯧꯒꯠꯂꯤ꯫ ꯑꯗꯨꯒ ꯀꯔꯥꯏꯗꯅꯣ ꯇꯥꯔꯤꯕꯁꯤꯕꯨ ꯍꯥꯏꯗꯨꯅ ꯃꯄꯥꯟꯗ ꯄꯔꯞ ꯆꯦꯟꯊꯣꯛꯅꯔꯛꯏ꯫ ꯃꯇꯝ ꯑꯗꯨꯗ ꯃꯈꯣꯏꯅ ꯇꯥꯔꯤꯕ ꯈꯣꯟꯖꯦꯜ ꯑꯗꯨ ꯂꯥꯏꯕꯨꯡ ꯂꯣꯝꯗꯒꯤꯅꯤ ꯍꯥꯏꯕ ꯈꯪꯂꯛꯂꯦ꯫ ꯃꯁꯤꯗꯒꯤ ꯈꯨꯟꯖꯥ ꯃꯌꯥꯝꯗꯨ ꯂꯥꯏꯕꯨꯡ ꯂꯣꯝꯗ ꯂꯥꯛꯏ꯫ ꯃꯈꯣꯏꯅ ꯂꯥꯛꯄꯗꯗꯤ ꯃꯈꯣꯏꯅ ꯀꯧꯔꯨꯕ ꯃꯥꯏꯕꯁꯤꯡ ꯑꯗꯨꯅ ꯄꯦꯅꯥꯒꯤ ꯁꯩꯍꯛ ꯁꯛꯇꯨꯅ ꯂꯥꯏ ꯌꯥꯀꯥꯏꯕ ꯑꯣꯏꯔꯝꯃꯤ꯫ ꯃꯗꯨ ꯈꯪꯂꯛꯄꯗ ꯈꯨꯟꯖꯥ ꯃꯌꯥꯝ ꯑꯗꯨ ꯏꯔꯨꯖ ꯃꯥꯏꯊꯖꯒꯅꯤ ꯍꯥꯏꯕ ꯐꯥꯎꯕ ꯀꯥꯎꯕ ꯃꯈꯩ ꯂꯥꯏꯕꯨꯡ ꯑꯗꯨꯒꯤ ꯒꯦꯠꯀꯤ ꯑꯀꯣꯏꯕꯗ ꯏꯀꯣꯏ ꯀꯣꯏꯅ ꯂꯦꯞꯄꯒ ꯌꯦꯡꯅꯔꯤ꯫ ꯃꯁꯤꯗꯒꯤ ꯅꯣꯡꯁꯨ ꯇꯞꯅ ꯇꯞꯅ ꯉꯥꯟꯊꯣꯔꯛꯂꯤ꯫ ꯄꯦꯅꯥꯒꯤ ꯌꯥꯀꯥꯏꯔꯣꯟꯁꯨ ꯂꯣꯏꯁꯤꯟꯈ꯭ꯔꯦ꯫ ꯈꯨꯟꯖꯥ ꯄꯨꯝꯅꯃꯛ ꯃꯌꯨꯝꯗ ꯄꯔꯞ ꯆꯠꯇꯨꯅ ꯏꯔꯨꯖ ꯃꯥꯏꯊꯖꯔꯒ ꯃꯥꯏꯕ ꯃꯥꯏꯕꯤꯅ ꯀꯔꯤ ꯇꯧꯒꯗꯧꯔꯤꯕꯖꯥꯠꯅꯣ, ꯀꯔꯤ ꯍꯥꯏꯔꯛꯀꯗꯧꯔꯤꯕꯖꯥꯠꯅꯣ ꯍꯥꯏꯕꯗꯨ ꯇꯥꯅꯕꯒꯤ ꯂꯥꯏꯕꯨꯡꯗ ꯆꯠꯅꯕꯒꯤ ꯁꯦꯝ ꯁꯥꯅꯔꯤ꯫ ꯁꯣꯝꯗꯁꯨ ꯂꯥꯏꯕꯨꯡ ꯑꯗꯨꯗ ꯁꯦꯂꯨꯡꯕ, ꯁꯦꯀ꯭ꯔꯦꯇꯔꯤ ꯑꯃꯗꯤ ꯐꯥꯏꯅꯥꯟꯁꯤꯌꯦꯜ ꯌꯥꯎꯅ ꯈꯨꯜꯒꯤ ꯑꯍꯜ ꯀꯌꯥꯒ ꯂꯣꯏꯅꯅ ꯂꯥꯏ ꯂꯣꯏꯁꯤꯟꯅꯕꯒꯤ ꯊꯧꯔꯥꯡ ꯀꯟꯅ ꯇꯧꯔꯤ꯫ ꯃꯁꯤꯗꯒꯤ ꯃꯥꯏꯕ ꯃꯥꯏꯕꯤꯅ ꯂꯥꯏꯔꯣꯟ ꯀꯌꯥ ꯁꯣꯟꯗꯨꯅ ꯖꯒꯣꯏ ꯁꯥꯊꯦꯛ ꯇꯝꯂꯤ꯫ ꯃꯁꯤꯗꯒꯤ ꯈꯨꯟꯖꯥ ꯃꯌꯥꯝꯁꯨ ꯌꯧꯁꯤꯜꯂꯛꯇꯨꯅ ꯇꯧꯔꯤꯕ ꯑꯗꯨꯗ ꯌꯦꯡꯂꯔꯤ꯫ ꯑꯁꯨꯝꯅ ꯌꯦꯡꯕ ꯂꯥꯛꯄ ꯃꯤꯌꯥꯝꯅ ꯂꯥꯏꯕꯨꯡ ꯑꯗꯨ ꯃꯤꯅ ꯀ꯭ꯔꯤꯛ ꯀ꯭ꯔꯤꯛ ꯏꯟꯅꯔꯤ꯫ ꯃꯁꯤꯗꯒꯤ ꯃꯥꯏꯕ ꯃꯥꯏꯕꯤꯅ ꯑꯌꯨꯛꯀꯤ ꯊꯧꯔꯝ ꯂꯣꯏꯁꯤꯟꯈꯤ꯫ ꯑꯗꯨꯒ ꯅꯨꯃꯤꯗꯥꯡꯒꯤ ꯃꯇꯝꯗ ꯂꯥꯏꯔꯣꯏ ꯄꯥꯡꯊꯣꯛꯂꯅꯤ ꯍꯥꯏꯔꯛꯈꯤ꯫ ꯑꯁꯨꯝꯅ ꯃꯇꯝ ꯑꯗꯨ ꯍꯧꯈ꯭ꯔꯦ꯫ ꯈꯨꯟꯖꯥ ꯃꯌꯥꯝꯁꯨ ꯃꯥꯒꯤ ꯃꯌꯨꯝꯗ ꯍꯟꯅꯈꯤ꯫ ꯇꯥꯟꯖꯥ ꯑꯗꯨꯗ ꯂꯥꯏ ꯁꯤꯂꯨꯡꯕꯗ ꯃꯥꯏꯕ ꯃꯥꯏꯕꯤꯁꯤꯡꯅ ꯍꯟꯗꯛ ꯊꯣꯛꯂꯤꯕ ꯑꯁꯤ ꯀꯔꯝꯅ ꯊꯣꯛꯈꯤꯕꯅꯣ, ꯀꯔꯤꯒꯤꯗꯃꯛ ꯂꯥꯏ ꯃꯄꯨꯡ ꯐꯥꯅ ꯂꯣꯏꯁꯤꯟꯈꯤꯗꯕꯅꯣ ꯍꯥꯏꯅ ꯍꯪꯂꯛꯈꯤ꯫ ꯃꯗꯨꯗ ꯁꯤꯂꯨꯡꯕꯅ ꯊꯣꯛꯈ꯭ꯔꯤꯕ ꯊꯧꯗꯣꯛ ꯈꯨꯗꯤꯡꯃꯛ ꯇꯝꯈꯤ꯫ ꯃꯇꯝ ꯑꯗꯨꯗ ꯃꯥꯏꯕꯤ ꯑꯃꯅ ꯑꯗꯨꯗꯤ ꯊꯧꯗꯣꯛꯁꯤ ꯃꯈꯣꯏ ꯃꯤꯑꯣꯏ ꯈꯔꯅ ꯑꯇꯝꯅꯅ ꯁꯤꯟꯕꯅꯤ꯫ ꯑꯗꯨꯅ ꯃꯈꯣꯏ ꯃꯤꯑꯣꯏꯁꯤꯡ ꯑꯗꯨꯗ ꯅꯈꯣꯏ ꯈꯨꯟꯖꯥꯁꯤꯡꯅ ꯀꯔꯤ ꯆꯩꯔꯥꯛ ꯄꯤꯅꯤꯡꯕꯒꯦ ꯍꯥꯏꯅ ꯍꯪꯂꯛꯏ꯫ ꯃꯗꯨꯗ ꯁꯤꯂꯨꯡꯕꯅ ꯍꯧꯖꯤꯛꯇꯤ ꯊꯣꯛꯈ꯭ꯔꯕꯗꯤ ꯊꯣꯛꯈ꯭ꯔꯦ꯫ ꯆꯩꯔꯥꯛ ꯄꯤꯔꯒ ꯁꯤꯈꯤꯕ ꯊꯋꯥꯏꯁꯤꯡ ꯑꯗꯨ ꯑꯃꯨꯛ ꯍꯜꯂꯛꯂꯔꯣꯏ꯫ ꯑꯗꯨꯅ ꯑꯩꯈꯣꯏꯒꯤ ꯈꯨꯜ ꯑꯁꯤꯗ ꯊꯣꯛꯂꯤꯕ ꯑꯁꯤ ꯈꯛꯇꯃꯛ ꯐꯍꯟꯕꯤꯔꯒ ꯂꯣꯏꯔꯦꯗ꯫ ꯁꯤꯂꯨꯡꯕꯒꯤ ꯋꯥꯐꯝ ꯑꯗꯨꯗ ꯁꯦꯀ꯭ꯔꯦꯇꯔꯤ ꯃꯀꯣꯛ ꯑꯗꯨꯅ ꯇꯥꯗ, ꯀꯔꯤꯒꯤ ꯃꯈꯣꯏꯕꯨ ꯆꯩꯔꯥꯛ ꯄꯤꯔꯣꯏꯗꯧꯔꯤꯕꯅꯣ? ꯄꯤꯒꯗꯕꯅꯤ꯫ ꯏꯃꯥ ꯃꯥꯏꯕꯤ, ꯃꯈꯣꯏꯁꯤꯡꯗꯣ ꯃꯁꯛ ꯍꯥꯏꯕꯤꯌꯨ꯫ ꯂꯥꯏꯒꯤ ꯃꯇꯦꯡ ꯂꯧꯗ꯭ꯔꯕꯁꯨ ꯑꯩ ꯆꯠꯂꯒ ꯃꯈꯣꯏꯕꯨ ꯍꯦꯛꯇ ꯍꯥꯠꯇꯣꯛꯎꯒꯦ꯫ ꯃꯤ ꯑꯃꯒꯤ ꯄꯨꯟꯁꯤꯕꯨ ꯀꯩꯁꯨ ꯂꯩꯇꯅ ꯈꯟꯕ ꯈꯨꯜꯁꯤꯕꯨ ꯑꯋꯥ ꯑꯅꯥ ꯇꯥꯍꯜꯂꯒ ꯀꯔꯤꯒꯤ ꯃꯈꯣꯏꯕꯨ ꯆꯩꯔꯥꯛ ꯄꯤꯔꯣꯏꯗꯧꯔꯤꯕꯅꯣ? ꯄꯤꯒꯗꯕꯅꯤ ꯍꯥꯏꯔꯤꯕꯁꯤꯅ ꯑꯩꯒꯤꯗꯤ꯫ ꯃꯇꯝ ꯑꯗꯨꯗ ꯐꯥꯏꯅꯥꯟꯁꯤꯌꯦꯜ ꯃꯣꯍꯦꯟꯅ ꯆꯨꯝꯃꯤ, ꯀꯔꯤꯒꯤ ꯆꯩꯔꯥꯛ ꯄꯤꯔꯣꯏꯗꯧꯔꯤꯕꯅꯣ? ꯄꯤꯒꯗꯕꯅꯤ꯫ ꯏꯃꯥ ꯃꯥꯏꯕꯤ, ꯃꯤꯁꯛꯄꯨ ꯇꯥꯛꯄꯤꯔꯣ, ꯍꯧꯖꯤꯛ ꯍꯦꯛꯇ ꯐꯥꯗꯨꯅ ꯄꯨꯔꯛꯀꯦ꯫ ꯃꯇꯝ ꯑꯗꯨꯗ ꯃꯥꯏꯕꯤ ꯑꯃꯅ ꯉꯥꯏꯈꯣ ꯈꯨꯟꯖꯥ ꯃꯌꯥꯝ ꯁꯧꯒꯠꯃꯟꯈ꯭ꯔꯦ꯫ ꯍꯧꯖꯤꯛꯃꯛꯀꯤꯗꯤ ꯃꯤꯁꯛꯁꯤꯡꯗꯣ ꯈꯪꯗ꯭ꯔꯤ꯫
ꯍꯣꯔꯦꯟ ꯅꯨꯡꯗꯥꯡ ꯃꯥꯏꯕꯤꯅ ꯂꯩꯕꯥꯎ ꯄꯤꯔꯛꯄꯗ ꯃꯤꯁꯛ ꯑꯗꯣ ꯁꯣꯏꯗꯅ ꯈꯪꯂꯒꯅꯤ ꯑꯗꯨꯒ ꯀꯔꯤ ꯆꯩꯔꯥꯛ ꯄꯤꯌꯨꯒꯦ ꯍꯥꯏꯕꯗꯨ ꯍꯪꯂꯛꯀꯅꯤ ꯃꯗꯨꯗ ꯅꯈꯣꯏꯅ ꯄꯤꯍꯟꯅꯤꯡꯕ ꯆꯩꯔꯥꯛꯇꯣ ꯍꯥꯏꯍꯧꯒꯗꯕꯅꯤꯀꯣ ꯑꯁꯨꯝꯅ ꯃꯥꯏꯕꯤ ꯑꯗꯨꯅ ꯍꯥꯏꯔꯤꯕ ꯋꯥꯐꯝ ꯑꯗꯨ ꯈꯨꯟꯖꯥ ꯄꯨꯝꯅꯃꯛꯅ ꯇꯥꯟꯅꯈꯤ ꯃꯁꯤꯗꯒꯤ ꯅꯨꯡꯗꯥꯡ ꯑꯣꯏꯔꯛꯄ ꯉꯥꯏꯗꯨꯅ ꯀꯅꯥꯕु ꯍꯥꯏꯔꯛꯀꯗꯧꯔꯤꯕ ꯖꯥꯠꯅꯣ ꯈꯟꯗꯨꯅ ꯃꯊꯨꯝ ꯃꯔꯥꯝ ꯍꯧꯅꯔꯤ ꯑꯃꯔꯣꯝꯗ ꯂꯩꯈꯤꯗ꯭ꯔꯕ ꯃꯤꯑꯣꯏꯁꯤꯡ ꯑꯗꯨꯅ ꯑꯣꯏꯔꯤꯕ ꯖꯥꯠꯂꯥ ꯍꯥꯏꯅꯁꯨ ꯆꯤꯡꯅꯈꯤ ꯃꯇꯝꯗꯤ ꯑꯁꯨꯝ ꯍꯧꯖꯤꯟꯈꯤꯕꯅ ꯅꯨꯃꯤꯗꯥꯡꯒꯤ ꯃꯇꯝ ꯑꯣꯏꯔꯛꯂꯤ ꯈꯨꯟꯖꯥ ꯃꯌꯥꯝꯗꯨ ꯂꯥꯏꯕꯨꯡꯗ ꯂꯣꯏꯅ ꯂꯥꯛꯅꯈꯤ ꯑꯃꯠꯇ ꯆꯤꯊꯗ꯭ꯔꯦ ꯍꯥꯏꯕ ꯌꯥꯔꯦ ꯃꯇꯝ ꯑꯗꯨꯗ ꯃꯥꯏꯕꯤꯅ ꯂꯩꯕꯥꯎ ꯄꯤꯔꯛꯈꯤ ꯊꯣꯛꯂꯤꯕ ꯊꯧꯗꯣꯛ ꯑꯁꯤ ꯃꯈꯣꯏ ꯌꯦꯠꯀꯤ ꯂꯝꯗꯥꯡ ꯑꯣꯏꯕ ꯇꯝꯕ ꯅꯨꯄꯥ ꯃꯔꯤꯅ ꯂꯧꯇꯨꯔꯗꯨꯅ ꯁꯤꯟꯕꯅꯤ ꯑꯗꯨꯅ ꯈꯨꯟꯖꯥ ꯃꯌꯥꯝꯅ ꯀꯔꯤ ꯆꯩꯕꯤ ꯆꯩꯊꯦꯡ ꯄꯤꯌꯨꯒꯦ ꯍꯥꯏꯅ ꯍꯪꯂꯛꯂꯤ ꯑꯁꯨꯝꯅ ꯃꯥꯏꯕꯤꯅ ꯍꯪꯂꯛꯄ ꯑꯗꯨꯗ ꯈꯨꯟꯖꯥ ꯃꯌꯥꯝꯅ ꯌꯥꯏꯕꯤ ꯂꯧꯔꯣ ꯍꯥꯏꯗꯨꯅ ꯂꯥꯎꯅꯔꯛꯏ ꯑꯗꯨꯗ ꯃꯥꯏꯕꯤ ꯑꯗꯨꯅ ꯐꯔꯦ ꯑꯗꯨꯗꯤ ꯉꯁꯤꯗꯒꯤ ꯅꯨꯃꯤꯠ 5ꯅꯤ ꯐꯥꯎꯕꯒꯤ ꯃꯅꯨꯡꯗ ꯃꯈꯣꯏꯕꯨ ꯑꯩꯅ ꯌꯥꯏꯕꯤ ꯂꯧꯔꯒꯦ ꯃꯇꯝ ꯑꯗꯨ ꯐꯥꯎꯕꯗꯤ ꯂꯥꯏ ꯂꯣꯏꯁꯤꯟꯕ ꯌꯥꯈꯤꯔꯣꯏ ꯃꯁꯤ ꯍꯥꯏꯔꯒ ꯃꯥꯏꯕꯤ ꯑꯗꯣ ꯂꯩꯕꯥꯎ ꯄꯤꯕ ꯂꯦꯞꯈ꯭ꯔꯦ ꯃꯥꯏꯕꯅ ꯂꯩꯋꯥ ꯇꯧꯗꯨꯅ ꯒ꯭ꯌꯥꯟ ꯂꯥꯛꯍꯟꯈꯤ ꯅꯨꯃꯤꯠ ꯑꯗꯨꯗ ꯂꯥꯏ ꯂꯣꯏꯁꯤꯟꯅꯕ ꯇꯧꯔꯝꯕꯗꯨ ꯂꯥꯏ ꯂꯣꯏꯁꯤꯜꯂꯅꯨ ꯍꯥꯏꯔꯝꯕꯅꯤꯅ ꯃꯈꯥ ꯇꯥꯅ ꯂꯥꯏ ꯍꯔꯥꯎꯕ ꯇꯥꯈꯤ ꯑꯁꯨꯝꯅ ꯃꯇꯝ ꯑꯗꯨ ꯍꯧꯈ꯭ꯔꯦ ꯅꯨꯃꯤꯠ ꯑꯗꯨꯒꯤ ꯑꯍꯤꯡꯒꯤ ꯄꯨꯡ 2 ꯇꯥꯔꯛꯂꯤ ꯉꯍꯥꯟꯒꯤ ꯂꯥꯏꯕꯨꯡ ꯑꯗꯨꯗ ꯋꯥꯊꯣꯛ ꯂꯥꯟꯊꯣꯛ ꯊꯣꯛꯍꯜꯂꯝꯕ ꯃꯈꯣꯏ ꯃꯔꯤꯒꯤ ꯃꯅꯨꯡꯗ ꯌꯥꯎꯕ ꯀꯥꯂꯨꯗꯨ ꯅꯨꯡꯉꯥꯏꯅ ꯐꯃꯨꯡꯗ ꯇꯨꯝꯗꯨꯅ ꯂꯩꯔꯤ ꯇꯟꯖꯥ ꯑꯗꯨꯗ ꯃꯥꯒꯤ ꯀꯥꯒꯤ ꯊꯣꯡꯅꯥꯎ ꯑꯗꯣꯝꯗꯒꯤ ꯄꯦꯅꯥꯒꯤ ꯁꯩꯍꯦꯛ ꯑꯃ ꯇꯥꯔꯛꯏ ꯃꯗꯨ ꯇꯥꯕꯗ ꯀꯥꯂꯨꯗꯨ ꯃꯃꯤꯠ ꯈꯪꯄꯥꯡ ꯄꯥꯡꯂꯛꯏ ꯑꯗꯨꯒ ꯂꯥꯏ ꯍꯔꯥꯎꯕ ꯍꯧꯈ꯭ꯔꯦꯅꯦ ꯑꯁ ꯑꯩꯗꯤ ꯇꯨꯝꯃꯒ ꯂꯩꯔꯣꯏꯗꯅ ꯗꯤꯄꯛ ꯍꯣꯏ ꯇꯣꯝꯕ ꯍꯣꯏꯗꯤ ꯉꯁꯥꯏꯅ ꯉꯥꯏꯔꯒ ꯂꯩꯔꯝꯃꯅꯤ ꯑꯁ ꯑꯩꯗꯤꯕ ꯇꯨꯝꯒꯟꯈ꯭ꯔ ꯄꯣꯠꯅꯤꯍꯦ ꯑꯁꯨꯝꯅ ꯉꯥꯡꯗꯨꯅ ꯃꯍꯥꯛ ꯃꯄꯥꯟꯗ ꯄꯔꯞ ꯊꯣꯛꯂꯛꯏ ꯑꯗꯨꯒ ꯃꯍꯥꯛ ꯒꯝ ꯑꯁꯨꯝ ꯆꯠꯂꯤ ꯑꯁꯨꯝꯅ ꯃꯍꯥꯛꯅ ꯑꯁꯨꯝ ꯂꯥꯛꯄꯅ ꯃꯌꯨꯝꯗꯒꯤ ꯐꯅ ꯌꯥꯝꯅ ꯂꯥꯞꯊꯣꯔꯛꯂꯤ ꯃꯇꯝ ꯑꯗꯨꯗꯗꯤ ꯄꯦꯅꯥꯒꯤ ꯁꯩꯍꯦꯛ ꯑꯗꯣ ꯇꯥꯈꯤꯗ꯭ꯔꯤ ꯃꯇꯝ ꯑꯗꯨꯗ ꯃꯍꯥꯛ ꯋꯥꯈꯜ ꯈꯪꯂꯥꯛꯂꯛꯏ ꯀꯥꯏꯗꯅꯣ ꯑꯩꯅ ꯆꯠꯂꯤꯁꯤꯅ ꯀꯅꯥ ꯂꯥꯏ ꯍꯔꯥꯎꯕꯅꯣ ꯀꯩꯅꯣ ꯑꯩꯅ ꯈꯜꯂꯨꯔꯤꯗꯨꯕꯣ ꯑꯁ ꯂꯥꯏꯅ ꯆꯦꯟꯕ ꯍꯥꯏꯕꯗꯨ ꯑꯣꯏꯔ ꯃꯥꯜꯂꯦꯅꯦ ꯑꯩ ꯌꯨꯝꯗ ꯆꯦꯜꯍꯧꯔꯒꯦ ꯑꯁꯨꯝꯅ ꯈꯜꯂꯒ ꯀꯥꯂꯨꯗꯨ ꯃꯌꯨꯝꯂꯣꯝꯗ ꯆꯦꯟꯒꯦ ꯍꯦꯛ ꯇꯧꯕꯗ ꯃꯥꯒꯤ ꯃꯃꯥꯡꯗ ꯃꯥꯏꯕꯤꯒꯤ ꯐꯤꯖꯣꯜ ꯁꯦꯠꯄꯤ ꯅꯨꯄꯤ ꯑꯃ ꯁꯔꯤꯛ ꯈꯤꯡꯂꯒ ꯃꯥꯒꯤ ꯃꯅꯥꯛꯇ ꯑꯁꯨꯝ ꯆꯪꯁꯤꯜꯂꯛꯏ ꯃꯗꯨꯗ ꯀꯥꯂꯨꯗꯨ ꯀꯤꯗꯨꯅ ꯃꯥꯏꯀꯩ ꯈꯛꯇꯅ ꯀꯣꯏꯆꯦꯟ ꯆꯦꯟꯕ ꯍꯧꯔꯛꯂꯤ ꯃꯍꯥꯛꯅ ꯑꯁꯨꯝ ꯆꯦꯜꯂꯛꯄꯗ ꯅꯨꯄꯥ ꯑꯍꯟ ꯑꯃ ꯊꯦꯡꯅꯈꯤ ꯑꯍꯟ ꯑꯗꯨꯅ ꯍꯥꯏ ꯀꯩꯗꯧꯔꯒꯦꯅꯦ ꯏꯕꯨꯡꯉꯣ ꯍꯥꯏꯅ ꯍꯪꯂꯛꯏ ꯑꯗꯨꯗ ꯀꯥꯂꯨꯅ ꯏꯄꯨ ꯑꯁꯤꯗ ꯅꯨꯄꯤ ꯃꯥꯏꯕꯤ ꯑꯃꯅ ꯑꯩꯕꯨ ꯇꯥꯟꯅꯔꯛꯑꯦ ꯋꯥꯐꯝ ꯑꯗꯨ ꯇꯥꯕꯗ ꯑꯍꯟ ꯑꯗꯨꯅ ꯍꯩ ꯂꯥꯎ ꯑꯗꯨꯗꯤ ꯁꯣꯝꯗ ꯆꯦꯟꯁꯤ ꯑꯁꯨꯝꯅ ꯍꯥꯏꯔꯒ ꯑꯍꯟ ꯑꯗꯨꯅ ꯀꯥꯂꯨꯕꯨ ꯃꯥꯏꯀꯩ ꯑꯃꯗ ꯑꯃꯨꯛ ꯄꯨꯗꯨꯅ ꯆꯦꯟꯈꯤ ꯑꯁꯨꯝꯅ ꯆꯦꯜꯂꯛꯄꯗ ꯄꯨꯈ꯭ꯔꯤ ꯋꯩ ꯈꯣꯡꯕꯥꯜ ꯇꯧꯕ ꯏꯁꯤꯡ ꯇꯥꯛꯏ ꯂꯩꯕ ꯀꯣꯝ ꯑꯃꯒꯤ ꯃꯅꯥꯛ ꯌꯧꯔꯛꯈꯤ ꯃꯇꯝ ꯑꯗꯨꯗ ꯊꯥꯞꯅ ꯃꯥꯏꯕꯤꯒꯤ ꯁꯔꯤꯛ ꯈꯤꯡꯕꯒꯤ ꯈꯣꯟꯖꯦꯜ ꯑꯗꯨ ꯇꯥꯈꯤ ꯃꯇꯝ ꯑꯗꯨꯗ ꯑꯍꯟ ꯑꯗꯨꯅ ꯏꯕꯨꯡꯉꯣ ꯁꯦꯠꯁꯦ ꯁꯤꯒꯤ ꯀꯣꯝꯁꯤꯗ ꯍꯦꯛꯇ ꯂꯣꯠꯂꯁꯤ ꯃꯁꯤ ꯍꯥꯏꯗꯨꯅ ꯀꯥꯂꯨꯕꯨ ꯀꯣꯝ ꯑꯗꯨꯗ ꯏꯟꯊꯔꯛꯏ ꯃꯗꯨꯗ ꯀꯥꯂꯨꯅ ꯀꯟꯅ ꯂꯥꯎꯗꯨꯅ ꯀꯣꯝ ꯑꯗꯨꯗꯒꯤ ꯀꯥꯈꯠꯅꯕ ꯍꯣꯠꯅꯈꯤ ꯑꯗꯨꯕꯨ ꯃꯍꯥꯛ ꯉꯝꯈꯤꯗꯦ ꯇꯞꯅ ꯀꯣꯝ ꯑꯗꯨꯗ ꯑꯁꯨꯝ ꯄꯨꯊꯔꯛꯇꯨꯅ ꯃꯍꯥꯛ ꯂꯩꯅꯥꯡ ꯃꯔꯛ ꯑꯗꯨꯗ ꯁꯣꯔ ꯐꯨꯟꯖꯤꯟꯗꯨꯅ ꯁꯤꯈꯤ ꯃꯁꯤꯒꯤ ꯃꯇꯨꯡ ꯃꯊꯪꯒꯤ ꯅꯣꯡ ꯉꯥꯜꯂꯤ ꯂꯩꯀꯥꯏ ꯃꯤꯌꯥꯝꯅ ꯀꯥꯂꯨꯗꯨ ꯁꯤꯔꯝꯕ ꯑꯗꯨ ꯎꯈꯤ ꯃꯗꯨꯗ ꯃꯤꯌꯥꯝ ꯑꯗꯨꯅ ꯌꯨ ꯉꯥꯎꯔꯒ ꯂꯥꯛꯄꯗ ꯑꯣꯟꯊꯗꯨꯅ ꯁꯤꯕ ꯑꯣꯏꯔꯝꯒꯅꯤ ꯍꯥꯏꯗꯨꯅ ꯍꯥꯏꯅꯈꯤ ꯁꯣꯝꯗꯅ ꯈꯨꯜꯒꯤ ꯂꯥꯏꯕꯨꯡ ꯑꯗꯨꯗ ꯃꯥꯏꯕꯤꯅ ꯃꯤꯑꯣꯏ ꯑꯃꯗꯤ ꯌꯥꯏꯕꯤ ꯂꯧꯕ ꯍꯧꯔꯦ 3 ꯈꯛꯇꯃꯛ ꯉꯥꯏꯔꯦ ꯍꯥꯏꯅ ꯍꯥꯏꯔꯛꯏ ꯃꯗꯨ ꯇꯥꯕꯗ ꯈꯨꯟꯖꯥ ꯃꯌꯥꯝ ꯑꯗꯨ ꯌꯥꯝꯅ ꯍꯔꯥꯎꯅꯈꯤ ꯍꯥꯏꯔꯤꯕ ꯅꯨꯃꯤꯠ ꯑꯁꯤꯒꯤ ꯅꯨꯃꯤꯗꯥꯡꯗ ꯇꯣꯝꯕ ꯑꯃꯗꯤ ꯗꯤꯄꯛ ꯃꯈꯣꯏ ꯑꯅꯤꯁꯨ ꯃꯈꯣꯏꯅ ꯍꯦꯛ ꯄꯨꯟꯕ ꯃꯐꯝ ꯑꯗꯨꯗ ꯌꯨ ꯊꯛꯂꯤ ꯚꯥꯏ ꯀꯥꯂꯨꯅ ꯁꯤꯈꯤꯕꯁꯤ ꯅꯨꯡꯉꯥꯏꯇꯦ ꯑꯁ ꯁꯤꯖꯅꯨꯇꯥ कंट्रोल तौब ngamdradi sijaba tabne asumna wari sana yu thaklingai karomdagino khangdana maibigi sarik khingbagi khonjal tarai maruda dipak amati tombadu yingnai maruda dipakna bai kenomni sidi yumni salorsi asumna hainaduna makoi phuk haugat naraga dipakki bike aduda makoi ani punna tongduna mayumlomda lai dipakna gari adu thawbani atamaduda dipakna magi gari gi side glass aduda yinglubada तोंबगी ममाय अदु उखिदी ममायगी महुत्ता लुखमगी सरुक ओइना उखी मदु उबदा दीपक तु खंगप्रे खंगदुना गाड़ी अदु कन्ना लेखलगा थौखी मदुदा लंबीगी मताइदा युंगबा इलेक्ट्रिक पोस्ट अदुदा थोमजिनखी दीपक ती खुदक अदुदा अदुमक सेखी अदुगा तोंबदी सीबमक्ति सेखीदे
तांजा अदुदा हनुबा अमा गम गम लागा तोंबगी मथबाक्ता खोंपाकना नेखाइरमी अदुगा सत्ख्रे सोमदा तोंबदु खुंजा सिंगना ई वोदुना सिबगुम महाक्सु ई वोदुना सिकी मतमदु हौख्रे मथंगी नोंगानबदा तोंबा अमदी दीपकना गाड़ी एक्सीडेंट सिरंबा अदुदा मयामना यू ngauruga गाड़ी कन्ना थौबदगी तौरिबनी हाइदुना नांगनखी सोमदा पाव अदु माइबीना खुंजा सिंगदा तमली हौजिक अमखत ngaire हाइबसी ताबदा खुंजा सिंग अदु खरा थुना जाइबी लौरो हाइना लौनरई करिगी लाउरोय करिगी चाकरोय अशोक नुक्सी चानना इंगना सिंगना लेरंबा खुन अदुदा अशोक किनिंगाई होइरबा थमोय सोकलबा थौदोक असि थोखलमलिबा मखोयबुदी कनाना साउनिंगलोय अदुबो अमरोमदा हौजिक अमा वालिबा धीरेंदी हौजिक महाक कसार लेरिबनी अदुबु मागी ममानबा मथंग मथंग सिरक्लबनिना महाक मखोयगी थौरम यावदबा याद्रै महाकी तसेंग यावनिंद्रबनी अदुबु लुना तिनरगा तुमिना लैख्रबदी लेकाइने फजन गांगनररोय खंदुना महाक लाकनिंदा लाखी असुमना महाकना कसारदगी लाक्लगा नुंथिलगी मतमदा मागी ममानबा सिंगी असीबा हंगबा लाखी असुमना मथंग मथंग हंगलमलगा नुमिदांगदा मागी गाड़ी अदु थौदुना मयुमदा हलई मतमदा महाकना खल्ली मखोना सिरिबा मवंगसी सुमना सिबदी सुवै ओइरोय अखोइना लाइबुंग अदुदा तौरुरिबा अदुना माइबा माइबिना तौरप सोदन ओइरंगनी अदुनादि आई मफम सिदा कुइना लेबा यारोय हयेंग मा कसार चक्के मखोइगा पुलुबदगी आइगी पुंसीसी पुमांग हेंग मांगिदा इमान हे हे हाइबा मीगी अफफतबदी संगदसु लई हाइबदो चुंख्रदा असमना दिरेंदो मथंता मुरुम मुरुम सोंदुना गाड़ी अदु थौरिंगै लंबिगी मताइदा हनुबी माइबी अमा तबली सटलगा लेरमी अदुगा दिरेना लाकपा अदुदा हनुबी अदुना गाड़ी दु खामनबा मखुत खत्तुना कौरई मदुदा दिरेना गाड़ी अदु खामलगा अबो करी लेरे हाइना हंगी मदुदा हनुबी अदुना असवाई फावबदा थिलमु इबुंगो असुमना हलकपा अदुदा दिरेना होय होय फरे काकलोइबो आसी हाइदुना हनुबी अदु मागी गाड़ी मनिंगदा काखत हल्लगा गाड़ी अदो थरकले अदुबु थौरिबा गाड़ी अदु इचेन चेनखिदे मरुदा धीरेना गाड़ी अदु कन्न असुम लेखली महाकना गाड़ी अदु यामना सेंदे खंजरबसु असेंबददी गाड़ी की स्पीड अदु असुकी मतिक जांगले अदुबु धीरेंदी यामना यांगदबा ओइना खंदुना असुम लेखतपदा खंगहौदना लंबीगी बेखर अमदा गाड़ी अदो लाकना लंखी अदुगा धीरेंबुना गुलास मथक अदुदा थरो ओनखी हौजिक धीरेंदु इहिंग नाहिंग सारी महाकना एक्सीडेंट थोकपा अदुदा मियाम चेंसिनरई मतम अदुदा धीरेंना ममित फगली मयामदा येंगलकपददी हनुबी अदु लेपलगा मंगोंदा येंगदुना लेरमी मदु उबदगी धीरेंदो अदुमक ममित उइसिनखी थौदोक असगी मतुंग मथंगी नोंगानबदा माइबीना खुंजा सिंगदा मखोय लोइनमक जाइबी मांगले हाइदुना खंगलखी पावादो ताबदा खुंजा मयामदो कलक पेना नुंगाइनै मसिदगी हौजिक्ति लाई लोइसिनबगी मतम जरकलै मरम अदुना नुमित अदुगी नुमिदांगदा माइबसिंगना खुलगी उमंग लाई लाइबुक अदो मपुंग फाना लोइसिनबिरमलगा लाइथोंग थिंजिनबिरमी अदुगा मथंगी नोंगानबदा मखोय हनखी असुमना अवा अना नंगदुना मकोकता मखुत हापुरबा खुंजा सिंग अदो तपना महौसागी पुंसिदा हंजिनखी मथंग मनाव नायना चथजरकलिबा खुलगी उमंग लाई लाइबुंग हारिबा वारियासी लोइसिनजरी वारियासिदा सोइखिबा लानखिबा अरानबा खिबिक याव मतमदा ताबिरिबसिंगना पुक्चल चावना ngakpiyu मथंगदा नुंगाई नुंगाइबा वारी कया लेप्तना पुजरकी मयामबु अमुकाना रोइबदा खोइरमजरी।